ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯊꯥꯗꯣꯏꯁꯅꯥ ꯀꯧꯕꯤ ꯂꯩꯁꯥꯕꯤ ꯑꯃ ꯂꯩꯔꯝꯃꯤ꯫ ꯊꯥꯗꯣꯏꯁꯅꯥ ꯃꯁꯛ ꯃꯇꯧ ꯌꯥꯝꯅ ꯅꯤꯡꯊꯤꯖꯔꯝꯃꯤ, ꯑꯗꯨꯕꯨ ꯊꯥꯗꯣꯏꯁꯅꯥ ꯑꯁꯤ ꯃꯤꯌꯥꯝꯒ ꯃꯤꯃꯥꯟꯅꯗꯕꯤ ꯑꯉꯥꯎꯕꯤ ꯅꯨꯄꯤ ꯑꯃ ꯑꯣꯏꯔꯝꯃꯤ꯫ ꯑꯁꯨꯝꯅ ꯅꯣꯡꯃꯒꯤ ꯅꯨꯃꯤꯠꯅꯤ, ꯈꯥꯕ ꯀꯧꯕ ꯅꯨꯄꯤꯗꯤ ꯌꯥꯝꯅ ꯆꯣꯞꯄ ꯅꯨꯄꯥ ꯑꯃ ꯃꯥꯒꯤ ꯃꯆꯨꯝ ꯆꯥꯕ ꯃꯤꯔꯦꯝ ꯈꯔꯒ ꯂꯝꯄꯥꯛꯇ ꯅꯨꯡꯁꯥ ꯌꯥꯏꯗꯨꯅ ꯐꯝꯂꯤ꯫ ꯈꯥꯕꯅ, "ꯍꯩ, ꯅꯣꯏ ꯃꯔꯛꯇꯒꯤ ꯀꯅꯥꯅꯣꯝꯇ ꯑꯩꯒꯤ ꯍꯛꯆꯥꯡꯁꯦ ꯑꯃꯨꯛꯇ ꯅꯝꯃꯨ ꯂꯥꯎ꯫" "ꯌꯥꯅꯤ, ꯑꯩ ꯅꯝꯖꯔꯛꯀꯦ ꯑꯉꯝꯕ꯫" ꯇꯣꯂꯃꯨꯅ, "ꯍꯩ, ꯆꯠꯊꯣ ꯆꯠꯊꯣ, ꯑꯩ ꯅꯝꯒꯦ꯫ ꯑꯩꯁꯦ ꯃꯔꯤ ꯃꯔꯥꯡꯒ ꯁꯨꯕ ꯌꯥꯝ ꯍꯩꯈ꯭ꯔꯕ ꯖꯥꯠꯅꯤ꯫ ꯑꯉꯝꯕ, ꯑꯩ ꯑꯣꯏꯅ ꯑꯉꯝꯕꯒꯤ ꯊꯧꯒꯜ ꯇꯧꯖꯔꯛꯀꯦ꯫" ꯑꯁꯤ ꯍꯥꯏꯅ ꯇꯣꯂꯃꯨꯅ ꯈꯥꯕꯒꯤ ꯃꯁꯥꯗꯨ ꯇꯥꯞ ꯇꯥꯞ ꯅꯝꯕꯤꯔꯤ꯫ ꯇꯥꯟꯖꯥꯗꯨꯗ ꯃꯈꯣꯏꯒꯤ ꯃꯔꯛꯇꯒꯤ ꯅꯨꯄꯥ ꯑꯃꯅ, "ꯑꯉꯝꯕ, ꯑꯉꯝꯕ, ꯊꯥꯗꯣꯏꯁꯅꯥ ꯂꯥꯛꯑꯦ꯫" "ꯍꯥ? ꯀꯥꯏꯅꯣ?" ꯑꯁꯤ ꯍꯥꯏꯅ ꯈꯥꯕꯗꯨ ꯌꯥꯝ ꯍꯩꯅꯗꯕ ꯃꯤꯠꯌꯦꯡ ꯑꯃ ꯊꯥꯗꯣꯏꯁꯅꯥꯗ ꯌꯦꯡꯗꯨꯅ ꯅꯣꯛꯐꯦꯠ ꯇꯧꯔꯤ꯫ ꯃꯥꯒꯤ ꯃꯇꯧ ꯑꯗꯨ ꯎꯕꯗ ꯇꯣꯂꯃꯨꯗꯨ ꯁꯥꯎꯅꯤꯡꯗꯨꯅ ꯈꯥꯕꯒꯤ ꯂꯦꯡꯖꯨꯝꯗ ꯃꯦꯠꯂꯝꯕꯗꯨ ꯈꯥꯕꯒꯤ ꯃꯉꯛꯁꯝꯗ ꯑꯣꯏꯅ ꯃꯦꯠꯂꯝꯃꯤ꯫ "ꯍꯩ, ꯇꯣꯂꯃꯨ! ꯇꯣꯂꯃꯨ!" ꯑꯁꯤ ꯍꯥꯏꯅ ꯇꯣꯂꯃꯨꯒꯤ ꯃꯈꯨꯠ ꯑꯗꯨ ꯁꯠꯇꯣꯛꯂꯒ ꯁꯣꯔ ꯐꯨꯏꯅ ꯐꯨꯏꯅ ꯍꯣꯟꯗꯨꯅ, "ꯑꯁ! ꯁꯤꯒꯦ ꯇꯧꯏ꯫ ꯍꯩ, ꯇꯣꯂꯃꯨ! ꯀꯔꯤꯒꯤꯅꯣ ꯅꯪꯅ ꯑꯩꯒꯤ ꯉꯛꯁꯝꯗ ꯃꯦꯠꯂꯛꯏꯗꯤ? ꯍꯥ? ꯅꯪꯒꯤꯁꯤ ꯑꯩ ꯍꯥꯠꯀꯦ ꯇꯧꯔꯤꯔꯣ? ꯍꯥ? ꯑꯩꯕꯨ ꯑꯉꯝꯕꯒꯤ ꯉꯛꯁꯝꯗ ꯃꯦꯠꯂꯛꯑꯦꯕ? ꯁꯣꯏꯕ ꯑꯣꯏꯔꯝꯒꯅꯤ ꯑꯉꯝꯕ, ꯋꯥꯔꯧꯕꯤꯅꯨ, ꯅꯅꯥꯏ ꯁꯣꯏꯈ꯭ꯔꯦ꯫" "ꯅꯪ ꯑꯃꯩꯕꯣ, ꯃꯊꯣꯡ ꯌꯥꯝ ꯆꯥꯗꯕ ꯍꯥꯏꯕꯨꯅꯦ, ꯑꯔꯦꯝꯕꯗ ꯑꯩꯒꯤ ꯈꯨꯠꯇ ꯁꯤꯔꯤ꯫" ꯑꯁꯤ ꯍꯥꯏꯗꯨꯅ ꯈꯥꯕ ꯐꯨꯛ ꯍꯧꯒꯠꯇꯨꯅ ꯊꯥꯗꯣꯏꯁꯅꯥꯒꯤ ꯃꯅꯥꯛ ꯇꯝꯅ ꯆꯪꯉꯛꯇꯨꯅ, "ꯊꯥꯗꯣꯏꯁꯅꯥ, ꯀꯗꯥꯏꯗ ꯆꯠꯂꯤꯅꯣ?" ꯊꯥꯗꯣꯏꯁꯅꯥ ꯈꯨꯝꯗꯦ, ꯏꯁꯥꯎ ꯁꯥꯎꯅꯤꯡꯅ ꯃꯃꯥꯏꯗꯨ ꯅꯣꯟꯊꯗꯨꯅ ꯂꯩ꯫ ꯈꯥꯕꯅ, "ꯀꯩꯗꯧꯔꯒꯦ? ꯑꯩꯅ ꯉꯥꯡꯕꯗ ꯈꯨꯝꯗ꯭ꯔꯤꯁꯤꯕꯣ? ꯁꯦ, ꯑꯩꯉꯣꯟꯗ ꯑꯃꯨꯛꯇ ꯌꯦꯡꯉꯨꯁꯦ꯫" ꯑꯁꯤ ꯍꯥꯏꯗꯨꯅ ꯈꯥꯕꯅ ꯊꯥꯗꯣꯏꯁꯅꯥꯒꯤ ꯃꯃꯥꯏꯗ ꯄꯥꯏꯔꯝꯃꯤ꯫ ꯈꯪꯍꯧꯗꯦ, ꯊꯥꯗꯣꯏꯁꯅꯥꯅ ꯈꯥꯕꯒꯤ ꯃꯃꯥꯏ ꯑꯗꯨꯗ ꯃꯇꯤꯟ ꯁꯤꯠꯆꯤꯜꯂꯒ ꯈꯥꯕꯕꯨ ꯏꯟꯊꯣꯛꯂꯝꯂꯒ ꯆꯦꯟꯈꯤꯕ꯫ ꯃꯤꯀꯨꯞ ꯈꯔꯒꯤ ꯃꯅꯨꯡꯗ ꯈꯪꯍꯧꯗꯅ ꯑꯗꯨꯝꯅ ꯇꯧꯔꯛꯄ ꯑꯣꯏꯕꯅ ꯈꯥꯕꯅ ꯊꯥꯗꯣꯏꯁꯅꯥꯕꯨ ꯐꯥꯕ ꯅꯪꯍꯧꯗ ꯂꯩꯍꯧꯏ꯫ ꯈꯥꯕ ꯌꯥꯝ ꯇꯨꯀꯠꯆꯕ ꯃꯤꯠꯌꯦꯡ ꯑꯃ ꯊꯥꯗꯣꯏꯁꯅꯥꯗ ꯌꯦꯡꯗꯨꯅ ꯊꯥꯗꯣꯏꯁꯅꯥꯅ ꯁꯤꯠꯆꯤꯜꯂꯝꯕ ꯃꯇꯤꯟ ꯑꯗꯨ ꯃꯈꯨꯠꯇꯨ ꯅꯥꯟꯊꯣꯛꯇꯨꯅ, "ꯅꯪꯒꯨꯝꯕꯤ ꯀꯔꯤꯁꯨ ꯂꯩꯇꯕꯤ ꯑꯉꯥꯎꯕꯤ ꯑꯃꯅ ꯑꯩꯒꯤ ꯃꯥꯏꯗ ꯇꯤꯟ ꯁꯤꯠꯆꯤꯜꯂꯕ? ꯍꯌꯦꯡꯇ ꯉꯥꯏꯔꯦ ꯅꯪꯕꯨ ꯑꯩꯅ ꯂꯩꯈꯣꯛꯇꯒꯤ ꯊꯥꯗꯠꯀꯗꯕ꯫ ꯃꯇꯝꯗꯨꯗ ꯈꯥꯕ ꯀꯅꯥꯅꯣ ꯈꯪꯒꯅꯤ꯫" ꯑꯁꯤ ꯍꯥꯏꯅ ꯈꯥꯕꯗꯨ ꯌꯥꯝ ꯍꯩꯅꯗꯕ ꯃꯤꯅꯣꯛ ꯑꯃ ꯅꯣꯛꯇꯨꯅ ꯂꯩ꯫ ꯃꯥꯒꯤ ꯃꯇꯧꯗꯨ ꯎꯕꯗ ꯇꯣꯂꯃꯨꯅ, "ꯃꯁꯤꯒꯤ ꯈꯥꯕ ꯍꯥꯏꯁꯦ ꯉꯁꯤꯗ ꯁꯤꯈ꯭ꯔꯗꯤ ꯐꯔꯗꯧꯅꯤ꯫ ꯃꯥꯅ ꯂꯩꯁꯥꯕꯤ ꯃꯆꯥꯁꯤꯗ ꯌꯦꯡꯂꯤꯕ ꯃꯤꯠꯌꯦꯡꯁꯦ ꯀꯔꯤꯅꯣ ꯍꯥꯏꯕꯅꯤ? ꯑꯩꯅ ꯏ ꯀꯥꯔꯛꯇꯅꯕ ꯆꯦꯟꯁꯤꯜꯂꯒ ꯂꯨꯈꯝꯁꯤ ꯀꯥꯎꯊꯔꯗꯤ ꯎꯞꯄꯒ ꯇꯥꯅꯤ꯫ ꯑꯗꯩꯗꯤ ꯅꯨꯄꯤ ꯎꯕ ꯈꯨꯗꯤꯡꯒꯤ ꯍꯤꯒꯠꯂꯤ ꯃꯌꯥ ꯌꯥꯃꯥꯡꯁꯦ ꯇꯦꯛꯑꯗꯤ ꯐꯖꯅꯤ꯫ ꯑꯩꯅ ꯃꯥꯒꯤ ꯑꯔꯦꯝ ꯑꯄꯥ ꯃꯆꯨꯝ ꯈꯔ ꯆꯥꯕꯒꯤꯁꯨ ꯅꯨꯡꯉꯥꯏꯇꯗꯅ ꯊꯥꯕꯤꯕꯒꯤ ꯋꯥꯅꯤ, ꯅꯠꯇ꯭ꯔꯗꯤ ꯃꯥ ꯑꯩꯒꯤ ꯈꯨꯠꯇ ꯁꯤꯔꯗꯧꯅꯤ꯫" ꯅꯨꯄꯥ ꯑꯃꯅ, "ꯀꯩꯅꯣ ꯏꯇꯥꯎ ꯇꯣꯂꯨꯝ, ꯅꯪꯅ ꯃꯨꯔꯨꯝ ꯃꯨꯔꯨꯝ ꯁꯣꯜꯂꯤꯗꯨꯅ? ꯑꯩꯈꯣꯏ ꯑꯉꯝꯕꯁꯦ ꯌꯥꯝ ꯅꯨꯡꯁꯤ ꯍꯥꯏꯕꯅꯤꯗ, ꯅꯣꯏꯗꯤ ꯅꯨꯡꯁꯤꯗ꯭ꯔꯣ? ꯑꯩꯗꯤ ꯑꯩꯈꯣꯏ ꯑꯉꯝꯕꯁꯦ ꯌꯥꯝ ꯅꯨꯡꯁꯤ꯫" "ꯑꯩꯈꯣꯏꯁꯨ ꯑꯉꯝꯕꯁꯦ ꯌꯥꯝ ꯅꯨꯡꯁꯤ, ꯅꯨꯡꯁꯤꯃꯟꯗꯅ ꯍꯥꯠꯇꯣꯛꯅꯤꯡꯕ ꯑꯃꯕꯨ ꯐꯥꯎꯔꯕꯅꯤ꯫" ꯑꯁꯤ ꯍꯥꯏꯅ ꯋꯥꯔꯤ ꯇꯧꯔꯤ꯫ ꯁꯣꯝꯗ ꯊꯥꯗꯣꯏꯁꯅꯥ ꯑꯁꯨꯝ ꯂꯦꯞꯄ ꯂꯩꯇ ꯂꯥꯛꯄꯅ ꯀꯩꯊꯦꯜꯗ ꯌꯧꯔꯛꯂꯝꯃꯤ꯫ ꯃꯥꯅ ꯑꯁꯨꯝ ꯂꯩ ꯂꯩꯗꯨꯅ ꯀꯣꯏꯌꯦꯡ ꯌꯦꯡꯂꯛꯄꯗ ꯎꯔꯤ ꯁꯦꯟꯐꯨ ꯀꯌꯥ ꯑꯃ ꯈꯤꯟꯗꯨꯅ ꯌꯣꯜꯂꯤꯕꯗꯨ꯫ "ꯑꯩꯅ ꯄꯥꯝꯕ ꯁꯦꯟꯐꯨꯁꯤꯗꯤ ꯑꯁꯤꯗ ꯌꯥꯎꯔꯦ꯫" ꯑꯁꯤ ꯍꯥꯏꯅ ꯁꯦꯟꯐꯨ ꯌꯣꯜꯂꯤꯕ ꯄꯣꯠꯐꯝ ꯑꯗꯨꯗ ꯆꯪꯁꯤꯜꯂꯛꯇꯨꯅ ꯁꯦꯟꯐꯨ ꯑꯃ ꯇꯥꯞ ꯄꯥꯏꯈꯠꯂꯤ꯫ ꯄꯣꯠꯌꯣꯟꯕꯤ ꯃꯧꯗꯨꯅ, "ꯍꯩ, ꯊꯝꯃꯨꯅꯦ, ꯀꯥꯏꯕ ꯇꯥꯔꯦ꯫ ꯀꯗꯥꯏꯗꯒꯤ ꯑꯉꯥꯎꯕꯤꯅꯣ ꯁꯤꯕꯨ? ꯆꯠꯂꯨ, ꯆꯠꯂꯨ꯫" "ꯀꯩꯅꯣ? ꯑꯩ ꯑꯉꯥꯎꯕꯤ ꯅꯠꯇꯦ꯫" "ꯏ, ꯑꯉꯥꯎꯕꯤ ꯃꯥꯅ ꯑꯉꯥꯎꯕꯤ ꯅꯠꯇꯦ ꯀꯥꯏꯗꯅ? ꯍꯩ, ꯑꯉꯥꯎꯕꯤ, ꯑꯉꯥꯎꯕꯤ ꯅꯪꯅ ꯑꯉꯥꯎꯕꯤ ꯅꯠꯇ꯭ꯔꯕꯗꯤ ꯉꯥꯎꯔꯤꯕꯁꯦ ꯑꯩ ꯇꯥꯔꯦꯅꯦ ꯍꯥ?" "ꯍꯣꯏ, ꯅꯪꯅꯦ ꯉꯥꯎꯔꯤꯗꯤ, ꯑꯉꯥꯎꯕꯤ꯫ ꯃꯁꯛꯁꯤꯒ ꯑꯩꯉꯣꯟꯗ ꯑꯉꯥꯎꯕꯤ ꯀꯥꯏꯅ꯫" ꯑꯅꯤꯗꯨꯒꯤ ꯃꯇꯧꯗꯨꯗ ꯂꯩꯔꯝꯂꯤꯕ ꯄꯣꯠꯌꯣꯟꯕꯤꯁꯤꯡ ꯑꯗꯨ ꯋꯥ ꯂꯥꯎꯅ ꯅꯣꯛꯏ꯫ "ꯃꯁꯤ ꯑꯉꯥꯎꯕꯤꯁꯦ ꯃꯆꯤꯟꯒ ꯌꯥꯝ ꯈꯨꯝꯃꯤꯅꯦ ꯃꯁꯦ꯫ ꯍꯥꯏ, ꯁꯦꯟꯐꯨꯗꯣ ꯌꯥꯝ ꯊꯨꯅ ꯊꯝꯃꯨ꯫ ꯍꯩꯃꯥ, ꯃꯅꯥꯁꯤ ꯀꯌꯥꯗ ꯀꯜꯂꯤꯕꯅꯣ ꯌꯦꯡꯉꯨꯅꯦ꯫ ꯍꯥꯏ, ꯑꯉꯥꯎꯕꯤ, ꯁꯦꯟꯐꯨꯗꯣ ꯊꯝꯃꯣꯗꯤ ꯀꯣꯛ ꯊꯝꯃꯣꯗꯅ꯫" ꯑꯁꯤ ꯍꯥꯏꯅ ꯄꯣꯠꯌꯣꯟꯕꯤ ꯃꯧ ꯑꯗꯨꯅ ꯊꯥꯗꯣꯏꯁꯅꯥꯗꯒꯤ ꯁꯦꯟꯐꯨꯗꯨ ꯃꯨꯟꯗꯨꯅ "ꯆꯠꯂꯨ, ꯆꯠꯂꯨ, ꯑꯁ꯭ꯋꯥꯏꯗ ꯂꯦꯞꯄꯨꯁꯣ꯫ ꯁ꯭ꯋꯥꯏꯗ ꯂꯦꯞꯁꯤꯜꯂꯒ ꯂꯩꯔꯅꯨ꯫ ꯅꯪ ꯂꯩꯔꯕꯗꯤ ꯄꯣꯠꯀ ꯑꯝꯇ ꯁꯤꯠꯂꯔꯣꯏ꯫ ꯁꯣ, ꯁꯣ꯫" ꯑꯁꯤ ꯍꯥꯏꯔꯒ ꯄꯣꯠ ꯌꯣꯟꯕꯤ ꯃꯧ ꯑꯗꯨꯅ ꯊꯥꯗꯣꯏꯁꯅꯥꯕꯨ ꯏꯜꯂꯝꯃꯤ꯫ ꯃꯥꯒꯤ ꯃꯑꯣꯡꯗꯨꯗ ꯃꯥꯒ ꯊꯪꯅꯅ ꯄꯣꯠ ꯌꯣꯜꯂꯤꯕꯤ ꯍꯅꯨꯕꯤꯗꯨꯅ ꯑꯁꯨꯝꯅ ꯍꯥꯏꯔꯛꯂꯝꯃꯤ, "ꯍꯥꯏ, ꯕꯦꯝꯃ, ꯀꯔꯤꯅꯣꯅꯦ ꯅꯪꯅ ꯇꯧꯔꯤꯕꯗꯨꯕꯣ? ꯃꯤꯉꯣꯟꯗꯕꯨ ꯑꯗꯨꯃꯥꯏꯅ ꯇꯧꯕ ꯍꯧꯅꯕ꯭ꯔꯣ?" "ꯑꯁ, ꯏꯃꯥꯕꯣꯛ, ꯑꯉꯥꯎꯕꯤꯗꯕꯨ ꯀꯌꯥꯝ ꯐꯖꯅ ꯇꯧꯅꯤꯒꯦ?" "ꯏꯍꯦ, ꯅꯪꯁꯤꯗꯤ ꯏꯕꯦꯝꯃ꯫ ꯏꯁꯨ, ꯏꯁꯨꯕꯨ ꯀꯔꯤ ꯂꯩꯒꯦ ꯍꯥꯏꯔꯤꯕꯅꯣ? ꯁꯦꯟꯐꯨ ꯂꯩꯒꯦ ꯍꯥꯏꯔꯤꯕ꯭ꯔꯣ?" "ꯍꯣꯏ ꯑꯕꯣꯛ, ꯑꯩ ꯁꯤꯒꯤ ꯁꯦꯟꯐꯨꯁꯦ ꯌꯥꯝ ꯄꯥꯝꯃꯤ꯫ ꯁꯤ ꯂꯩꯒꯦ ꯇꯧꯕꯅꯤ꯫" "ꯁꯦ, ꯁꯦ, ꯑꯕꯣꯛꯀꯤꯁꯨꯅꯦ ꯌꯥꯝ ꯌꯥꯎꯔꯦ꯫ ꯁꯤꯗꯒꯤ ꯏꯁꯨꯅ ꯑꯄꯥꯝꯕ ꯑꯃ ꯈꯜꯂꯨ ꯂꯥꯎꯑꯣ꯫" ꯑꯁꯤ ꯍꯥꯏꯗꯨꯅ ꯊꯥꯗꯣꯏꯁꯅꯥꯕꯨ ꯍꯅꯨꯕꯤꯗꯨꯅ ꯀꯧꯁꯤꯜꯂꯤ꯫ ꯊꯥꯗꯣꯏꯁꯅꯥ ꯍꯔꯥꯎꯅ ꯃꯥꯒꯤ ꯑꯄꯥꯝꯕ ꯁꯦꯟꯐꯨ ꯑꯃ ꯈꯜꯂꯤ, ꯑꯗꯨꯒ ꯐꯤꯖꯤꯗꯒꯤ ꯁꯦꯜ ꯑꯆꯣꯏꯕ ꯈꯔ ꯂꯧꯊꯣꯔꯛꯂꯒ ꯍꯅꯨꯕꯤꯗꯨꯗ ꯄꯤꯔꯛꯂꯝꯃꯤ꯫ "ꯑꯕꯣꯛ, ꯁꯦ, ꯁꯦꯜ ꯁꯤꯗ ꯂꯩꯔꯦ꯫" "ꯍꯩꯃꯥ, ꯅꯪꯒꯤꯁꯤꯗꯤ ꯂꯨꯄꯥ 2 ꯋꯥꯠꯂꯤꯅꯦ꯫" "ꯍꯥ, ꯂꯨꯄꯥ 2 ꯋꯥꯠꯂꯦꯕ?" ꯑꯁꯤ ꯍꯥꯏꯅ ꯃꯥꯅ ꯄꯥꯏꯔꯤꯕ ꯁꯦꯟꯐꯨꯗꯨ ꯇꯞꯅ ꯊꯝꯂꯝꯗꯨꯅ ꯃꯃꯥꯏ ꯂꯩꯊꯣꯛꯂꯒ ꯆꯠꯀꯦ ꯇꯧꯏ꯫ ꯍꯅꯨꯕꯤꯗꯨ ꯊꯥꯗꯣꯏꯁꯅꯥꯒꯤ ꯃꯇꯧꯗꯨꯗ ꯅꯨꯡꯉꯥꯏꯇ꯭ꯔꯗꯨꯅ, "ꯏꯁꯨ, ꯅꯪꯕꯨ ꯁꯦꯟꯐꯨꯁꯦ ꯂꯧꯔꯔꯣꯏꯒꯦ ꯍꯥꯏꯔꯤꯔꯣ?" ꯑꯍꯜ ꯅꯨꯄꯤꯗꯨꯅ ꯍꯪꯂꯤꯕꯗꯨꯒꯤ ꯄꯥꯎꯈꯨꯝ ꯄꯤꯗꯅ ꯊꯥꯗꯣꯏꯁꯅꯥ ꯑꯗꯨꯃꯛ ꯆꯨꯝꯗ꯭ꯔꯤꯡ ꯆꯠꯄ ꯍꯧꯏ꯫ "ꯏꯁꯨ, ꯉꯥꯏꯈꯣꯅꯦ ꯅꯪꯕꯣ, ꯑꯕꯣꯛꯀꯤ ꯅꯥꯛꯇ ꯂꯥꯛꯈꯨꯑꯣ꯫ ꯅꯪꯒꯤ ꯁꯦꯜ ꯑꯌꯥꯎꯕꯗꯣ ꯑꯗꯨꯇꯃꯛ ꯄꯤꯔꯝꯃꯨ꯫ ꯑꯗꯨꯒꯅꯦ, ꯏꯁꯨꯅ ꯄꯥꯝꯖꯕ ꯁꯦꯟꯐꯨꯁꯦ ꯄꯨꯈ꯭ꯔꯣ꯫" "ꯍꯥ? ꯑꯁꯦꯡꯕꯒꯤꯔꯣ? ꯍꯤ, ꯑꯕꯣꯛ, ꯅꯪꯁꯦ ꯌꯥꯝ ꯐꯩ꯫ ꯑꯗꯨꯒ ꯇꯨ, ꯑꯁꯤꯒꯤ ꯅꯨꯄꯤꯁꯦ?" ꯑꯁꯤ ꯍꯥꯏꯅ ꯉꯁꯥꯏ ꯃꯉꯣꯟꯗ ꯉꯥꯡꯂꯛꯄ ꯅꯨꯄꯤ ꯄꯣꯠ ꯌꯣꯟꯕꯤ ꯃꯧꯗꯨꯗ ꯃꯈꯨꯠ ꯊꯤꯜꯂꯒ, "ꯑꯁꯤꯗꯤ ꯃꯕꯨꯛ ꯐꯠꯇꯕꯤ ꯑꯉꯥꯎꯕꯤꯅꯦ꯫ ꯑꯁꯦ ꯉꯥꯎꯕꯅꯤ꯫ ꯑꯗꯨꯅꯅꯤ ꯃꯥꯅ ꯑꯩꯉꯣꯟꯗ ꯑꯉꯥꯎꯕꯤ ꯍꯥꯏꯔꯤꯗꯣ꯫" "ꯍꯣꯏ, ꯍꯣꯏ, ꯏꯁꯨꯅ ꯍꯥꯏꯕ ꯆꯨꯝꯃꯤ꯫ ꯃꯥꯗꯤꯅꯦ ꯑꯉꯥꯎꯕꯤꯅꯦ꯫ ꯁꯦ, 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 ꯏꯁꯨꯒꯤ ꯁꯦꯟꯐꯨꯁꯦ ꯁꯤꯗ ꯂꯩꯔꯦ꯫" ꯊꯥꯗꯣꯏ ꯍꯔꯥꯎꯅ ꯍꯅꯨꯕꯤꯗꯨꯗ ꯃꯥꯒꯤ ꯑꯌꯥꯎꯕ ꯁꯦꯜ ꯈꯔ ꯄꯤꯔꯒ ꯁꯦꯟꯐꯨꯗꯨ ꯀꯣꯟꯗꯨꯅ ꯍꯔꯥꯎꯅ ꯆꯦꯟ ꯆꯦꯟꯗꯨꯅ ꯆꯠꯈ꯭ꯔꯦ꯫ ꯍꯅꯨꯕꯤꯗꯨ ꯅꯣꯛꯂꯗꯨꯅ, "ꯏꯁꯨ, ꯅꯪꯕꯨ ꯆꯦꯟꯅꯨꯅꯦ, ꯇꯨꯁꯤꯟꯕ ꯑꯃꯨꯛ ꯇꯥꯔꯦꯅꯦ꯫ ꯅꯨꯡꯕꯨ ꯅꯨꯡꯉꯥꯏꯇꯦ ꯃꯥꯒꯤ ꯃꯇꯧ ꯑꯁꯤ ꯎꯕꯗ꯫" ꯑꯁꯨꯝꯅ ꯊꯥꯗꯣꯏꯁꯅꯥ ꯃꯌꯨꯝꯗ ꯍꯜꯂꯛꯂꯝꯃꯤ꯫ ꯃꯃꯥ ꯊꯣꯏꯅꯨ ꯃꯆꯥ ꯎꯕꯗ, "ꯏꯃꯥꯒꯤ ꯊꯥꯗꯣꯏ, ꯅꯪꯕꯨ ꯀꯗꯥꯏ ꯆꯠꯂꯨꯔꯤꯕꯅꯣ? ꯏꯃꯥꯗꯤ ꯅꯪꯕꯨ ꯊꯤꯕꯗ ꯀꯌꯥꯗꯤ ꯋꯥꯔꯦ꯫" "ꯑꯩꯔꯣ? ꯀꯩꯊꯦꯜꯗ ꯁꯦꯟꯐꯨ ꯂꯩꯔꯨꯕꯅꯤ꯫ ꯇꯨ, ꯐꯖꯗ꯭ꯔꯥ ꯁꯦꯟꯐꯨꯁꯦ?" "ꯑꯗꯣ ꯅꯪꯕꯨ ꯏꯃꯥꯗ ꯐꯖꯅ ꯍꯥꯏꯔꯝꯂꯒ ꯆꯠꯄ ꯌꯥꯗ꯭ꯔꯣ? ꯐꯔꯦ, ꯐꯔꯦ, ꯂꯥꯛꯑꯣ, ꯆꯥꯛ ꯆꯥꯊꯣꯛꯎ ꯂꯥꯛꯑꯣ꯫" "ꯍꯣꯏ, ꯏꯃꯥ꯫ ꯑꯗꯣ ꯑꯩ ꯁꯦꯟꯐꯨꯁꯦ ꯑꯩꯒꯤ ꯀꯥꯗ ꯂꯧꯁꯤꯜꯂꯨꯒꯦ, ꯅꯠꯇ꯭ꯔꯗꯤ ꯃꯤꯅ ꯑꯃꯨꯛ ꯂꯧꯈꯤꯅꯤ꯫" "ꯍꯣꯏ, ꯍꯣꯏ꯫" ꯑꯁꯤ ꯍꯥꯏꯅ ꯊꯥꯗꯣꯏꯁꯅꯥ ꯃꯥꯒꯤ ꯀꯥꯗ ꯁꯦꯟꯐꯨꯗꯨꯕꯨ ꯆꯦꯛꯁꯤꯟꯅ ꯊꯝꯖꯤꯜꯂꯝꯃꯤ꯫ ꯑꯗꯨꯒ ꯃꯃꯥꯒꯤ ꯃꯅꯥꯛꯇ ꯆꯪꯂꯛꯇꯨꯅ ꯆꯥꯛ ꯆꯥꯔꯤ꯫ "ꯏꯃꯥꯒꯤ ꯊꯥꯗꯣꯏ, ꯅꯪꯕꯨ ꯆꯥꯛꯇꯨ ꯐꯖꯅ ꯆꯥꯎꯅꯦ꯫ ꯆꯒꯨꯝꯒꯤ ꯆꯒꯨꯝ ꯉꯥꯛꯇ ꯉꯥꯏꯔꯦ꯫ ꯇꯞꯅ ꯏꯪꯅ ꯆꯥꯎ, ꯀꯩꯗꯧꯒꯦ ꯅꯪꯕꯣ?" "ꯆꯥꯛ ꯂꯥꯝꯕꯒꯤꯅꯦ, ꯏꯃꯥ꯫ ꯑꯗꯣ ꯏꯃꯥ, ꯆꯥꯛ ꯍꯥꯞꯄꯛꯑꯣ, ꯑꯩ ꯆꯥꯛ ꯑꯣꯛꯇ꯭ꯔꯤ꯫" "ꯍꯣꯏ, ꯍꯣꯏ, ꯍꯥꯞꯄꯛꯀꯦ꯫" ꯑꯁꯤ ꯍꯥꯏꯅ ꯊꯣꯏꯅꯨ ꯆꯐꯨꯗ ꯌꯥꯎꯔꯤꯕ ꯃꯥꯒꯤ ꯆꯥꯛ ꯁꯔꯨꯛ ꯈꯔ ꯑꯗꯨ ꯃꯆꯥꯗ ꯍꯥꯞꯇꯣꯛꯇꯨꯅ ꯄꯤꯖꯊꯣꯛꯂꯝꯃꯤ꯫ "ꯆꯥꯔꯣ, ꯆꯥꯔꯣ꯫" ꯇꯥꯟꯖꯥꯗꯨꯗ ꯊꯥꯗꯣꯏꯁꯅꯥꯒꯤ ꯃꯄꯥ ꯆꯤꯡꯂꯦꯟꯗꯨ ꯌꯨ ꯉꯥꯎꯔꯒ ꯂꯥꯎ ꯂꯥꯎꯗꯨꯅ ꯆꯪꯂꯛꯂꯝꯃꯤ꯫ ꯊꯥꯗꯣꯏꯁꯅꯥ ꯀꯤꯅ ꯃꯃꯥꯗ ꯌꯦꯡꯗꯨꯅ, "ꯏꯃꯥ, ꯑꯩ ꯀꯤꯌꯦ꯫" "ꯀꯔꯤꯝꯇ ꯇꯧꯔꯣꯏꯁꯦ, ꯅꯪꯒꯤ ꯆꯥꯛꯇꯣ ꯁꯠ ꯁꯠ ꯆꯥꯊꯣꯛ꯫" ꯃꯃꯥꯅ ꯍꯥꯏꯔꯤꯕꯗꯨ ꯇꯥꯗꯦ꯫ ꯊꯥꯗꯣꯏꯁꯅꯥ ꯀꯤꯅ ꯇꯥꯁꯤꯟꯗꯨꯅ ꯐꯝꯂꯒ ꯂꯩ꯫ ꯆꯤꯡꯂꯦꯟ ꯃꯔꯣꯏ ꯏꯐꯥꯏ ꯐꯥꯏꯅ, "ꯑꯦ, ꯅꯣꯏꯗꯤ ꯁꯤꯗ ꯅꯊꯤꯕꯣꯡꯒ ꯆꯥꯗꯅ ꯅꯨꯡꯉꯥꯏ ꯂꯩꯔꯤꯕ ꯑꯣꯏꯔꯦ꯫ ꯌꯨꯝꯒꯤ ꯑꯍꯜ ꯑꯩꯅ ꯆꯥꯗ꯭ꯔꯤꯉꯩꯗ ꯅꯣꯏꯅ ꯍꯥꯟꯅ ꯍꯦꯛꯇ ꯆꯥꯕ ꯌꯥꯕ꯭ꯔꯥ?" "ꯃꯣꯏ ꯃꯄꯥ, ꯅꯆꯥꯅꯨꯄꯤꯁꯦ ꯆꯥꯛ ꯂꯥꯝꯃꯦ ꯍꯥꯏꯗꯨꯅ ꯃꯥ ꯍꯥꯟꯅ ꯄꯤꯖꯕꯅꯤ꯫" "ꯀꯔꯤꯕ? ꯅꯆꯥꯅꯨꯄꯤꯕ? ꯀꯅꯥꯒꯤ ꯅꯆꯥꯅꯨꯄꯤ? ꯍꯥ? ꯑꯉꯥꯎꯕꯤ ꯃꯤꯔꯣꯜ ꯊꯨꯡꯗꯕꯤꯁꯤꯔꯣ ꯅꯪꯅ ꯅꯆꯥꯅꯨꯄꯤ ꯀꯥꯏꯅ ꯍꯥꯏꯔꯤꯗꯣ? ꯍꯦ, ꯑꯉꯥꯎꯕꯤꯁꯦ ꯑꯩꯒꯤ ꯏꯆꯥ ꯅꯠꯇꯦ꯫ ꯃꯥ ꯑꯩꯒꯤ ꯏꯆꯥ ꯅꯠꯇꯦꯀꯣ꯫" "ꯀꯔꯤꯅꯣ ꯃꯣꯏ ꯃꯄꯥ, ꯅꯆꯥꯗꯕꯨ ꯑꯗꯨꯝꯅ ꯍꯥꯏꯕ ꯍꯧꯅꯕ꯭ꯔꯣ? ꯃꯥꯁꯦ ꯃꯣꯏ ꯃꯄꯥꯒꯤ ꯅꯆꯥ ꯅꯠꯇ꯭ꯔꯕꯗꯤ ꯀꯅꯥꯒꯤ ꯃꯆꯥꯅꯣ?" "ꯑꯩꯅ ꯑꯩꯒꯤ ꯏꯆꯥ ꯅꯠꯇꯦ ꯍꯥꯏꯅ ꯍꯥꯏꯅ ꯅꯪꯅ ꯍꯟꯖꯤꯟ ꯍꯟꯖꯤꯟ ꯁꯨꯝ ꯍꯥꯏꯔꯤꯁꯤ ꯀꯩꯒꯤꯅꯣ? ꯅꯪꯒꯤꯁꯦ ꯑꯩꯒꯤ ꯆꯤꯟꯊꯛꯇ ꯌꯥꯝ ꯈꯨꯝꯕ ꯄꯥꯝꯕꯒꯤ ꯋꯥꯔꯣ? ꯃꯁꯤꯒꯤ ꯑꯉꯥꯎꯕꯤꯁꯤꯅ ꯍꯦꯛ ꯌꯨꯝꯁꯤꯗ ꯄꯣꯛꯂꯛꯄ ꯅꯨꯃꯤꯠꯇꯒꯤ ꯌꯨꯝ ꯑꯁꯤꯒꯤ ꯍꯔꯥꯎ ꯅꯨꯡꯉꯥꯏꯕ ꯄꯨꯝꯕ ꯃꯥꯡꯈ꯭ꯔꯕꯅꯤ꯫ ꯃꯥ ꯄꯣꯛꯄ ꯅꯨꯃꯤꯠꯇ ꯅꯠꯇ꯭ꯔꯣ ꯑꯩꯅ ꯎꯅ ꯅꯟꯗꯨꯅ ꯈꯣꯡ ꯇꯦꯛꯈꯤꯕꯗꯣ? ꯑꯗꯨꯒ ꯃꯥꯒꯤ ꯃꯔꯝꯗꯒꯤ ꯅꯠꯇ꯭ꯔꯣ ꯏꯆꯥ ꯊꯣꯏꯕꯒꯤ ꯄꯨꯟꯁꯤ ꯃꯥꯡꯈꯤꯕꯗꯣ? ꯃꯁꯦ ꯃꯤꯍꯥꯠꯄꯤꯅꯤ, ꯃꯤꯍꯥꯠꯄꯤ꯫ ꯃꯥꯅ ꯑꯩꯒꯤ ꯏꯆꯥꯕꯨ ꯍꯥꯠꯈ꯭ꯔꯕꯅꯤ꯫ ꯐꯠꯇꯕ ꯃꯤꯅꯤ ꯃꯁꯦ꯫" "ꯃꯣꯏ ꯃꯄꯥ, ꯌꯥꯔꯦ, ꯇꯣꯛꯄꯤꯔꯣ꯫ ꯃꯗꯨ ꯄꯨꯝꯕ ꯍꯧꯈ꯭ꯔꯕ ꯊꯧꯗꯣꯛ ꯉꯥꯛꯇꯅꯤ꯫ ꯃꯗꯨꯕꯨ ꯁꯨꯝ ꯄꯟ ꯄꯟꯗꯨꯅ ꯉꯥꯡꯂꯒ ꯑꯉꯥꯡꯁꯦ ꯃꯊ꯭ꯋꯥꯏ ꯅꯨꯡꯉꯥꯏꯔꯣꯏ꯫" "ꯏ, ꯑꯉꯥꯎꯕꯤꯁꯨ ꯅꯨꯡꯉꯥꯏꯇꯕ ꯈꯪꯕ꯭ꯔꯥ ꯍꯥꯏꯔꯤꯁꯦ?" "ꯌꯥꯔꯦ ꯃꯣꯏ ꯄꯥꯕ, ꯇꯣꯛꯄꯤꯔꯣ꯫ ꯑꯩ ꯆꯥꯛ ꯊꯥꯡꯗꯣꯔꯛꯂꯒꯦ, ꯆꯥꯕꯤꯔꯣ꯫" ꯑꯁꯤ ꯍꯥꯏꯅ ꯆꯥꯛ ꯑꯗꯨ ꯊꯥꯡꯗꯣꯛꯇꯨꯅ ꯄꯤꯔꯝꯃꯤ꯫ ꯊꯥꯗꯣꯏꯁꯅꯥꯁꯨ ꯃꯈꯨꯠꯇꯨꯅ ꯆꯥꯛ ꯑꯗꯨ ꯄꯥꯏꯔꯤ꯫ ꯆꯤꯡꯂꯦꯟ ꯊꯥꯗꯣꯏꯁꯅꯥꯗ ꯌꯦꯡꯗꯨꯅ, "ꯆꯥꯎ, ꯆꯥꯎ, ꯅꯊꯤꯕꯣꯡꯗꯨ ꯄꯦꯟꯅ ꯆꯥꯎ꯫" ꯊꯣꯏꯅꯨꯅ, "ꯃꯣꯏ ꯄꯥꯕ꯫" "ꯀꯩꯅꯣ? ꯍꯥ? ꯀꯩꯗꯧꯔꯒꯦ?" "ꯑꯉꯥꯡꯁꯦ ꯆꯥꯛ ꯑꯝꯇ ꯄꯤꯖꯁꯤ ꯀꯩꯗꯧꯕꯒꯦ?" "ꯑꯩꯅ ꯅꯪꯒꯤ ꯅꯆꯥ ꯑꯉꯥꯎꯕꯤꯁꯤꯗ ꯀꯩ ꯍꯥꯏꯔꯒꯦ? ꯅꯪꯅ ꯑꯩꯉꯣꯟꯗ ꯑꯃꯨꯛ ꯉꯥꯡꯉꯛꯏꯗꯣ? ꯃꯊꯤꯕꯣꯡꯁꯤ ꯆꯥꯎ ꯍꯥꯏꯕꯅꯤ, ꯆꯥꯎ ꯍꯥꯏꯕ ꯌꯥꯗ꯭ꯔꯣ? ꯑꯩꯁꯨ ꯋꯥ ꯀꯔꯤꯝꯇ ꯉꯥꯡꯕ ꯌꯥꯗ꯭ꯔꯕꯣ? ꯍꯥ? ꯌꯥꯗ꯭ꯔꯕ꯭ꯔꯕ?" ꯑꯁꯤ ꯍꯥꯏꯅ ꯆꯤꯡꯂꯦꯟ ꯁꯥꯎꯅ ꯃꯥꯒꯤ ꯆꯥꯛ ꯄꯨꯈꯝ ꯑꯗꯨ ꯂꯥꯛꯇꯨꯅ ꯂꯪꯈꯤ, ꯑꯗꯨꯒ ꯁꯥꯎꯅ, "ꯁꯛꯇꯥꯁꯤꯡꯁꯤ ꯎꯅꯤ ꯈꯟꯕꯗ ꯑꯩ ꯌꯨꯝꯒꯤ ꯃꯈꯥꯗ ꯉꯥꯛꯇ ꯂꯩꯅꯤꯡꯗ꯭ꯔꯕꯅꯤ꯫" ꯑꯁꯤ ꯍꯥꯏꯅ ꯍꯧꯒꯠꯇꯨꯅ ꯆꯠꯈꯤ꯫ ꯑꯁꯨꯝꯅ ꯑꯍꯤꯡꯒꯤ ꯃꯇꯝꯅꯤ꯫ ꯊꯥꯗꯣꯏꯁꯅꯥ ꯃꯥꯒꯤ ꯃꯃꯪꯗ ꯍꯧꯈ꯭ꯔꯕ ꯊꯧꯗꯣꯛ ꯃꯕꯨꯡ ꯊꯣꯏꯕꯅ ꯏꯁꯤꯡꯗ ꯏꯔꯥꯛꯅꯕꯒꯤ ꯁꯛꯇꯝ ꯑꯗꯨ ꯎꯔꯛꯂꯝꯃꯤ꯫ ꯊꯥꯗꯣꯏ ꯑꯐꯤꯡ ꯑꯐꯥꯏ ꯑꯣꯏꯅ ꯂꯥꯎꯗꯨꯅ ꯀꯞꯂꯝꯃꯤ꯫ "ꯇꯥꯆꯧ! ꯇꯥꯆꯧ! ꯀꯅꯥ ꯀꯅꯥ ꯂꯩꯒꯦ? ꯑꯩꯒꯤ ꯇꯥꯆꯧꯁꯦ ꯑꯝꯇ ꯀꯟꯕꯤꯌꯣ! ꯀꯅꯥ ꯀꯅꯥ ꯂꯩꯒꯦ? ꯇꯥꯆꯧꯁꯦ ꯑꯝꯇ ꯀꯟꯕꯤꯌꯣ!" ꯊꯣꯏꯅꯨꯅ, "ꯏꯃꯥꯒꯤ ꯊꯥꯗꯣꯏ, ꯀꯩꯗꯧꯔꯦ? ꯍꯥ? ꯏꯆꯥ ꯀꯩꯗꯧꯔꯒꯦ? ꯁꯦ, ꯋꯥꯈꯜ ꯑꯝꯇ ꯇꯥꯎꯑꯣ, ꯏꯃꯥꯒꯤ ꯊꯥꯗꯣꯏ꯫" "ꯏꯃꯥ, ꯇꯥꯆꯧꯗꯣ ꯑꯝꯇ ꯀꯟꯁꯤ꯫ ꯇꯥꯆꯧ, ꯑꯩ ꯂꯥꯛꯑꯦ, ꯇꯥꯆꯧ!" ꯊꯣꯏꯅꯨ ꯃꯆꯥꯅꯨꯄꯤꯒꯤ ꯃꯇꯧ ꯑꯗꯨꯗ ꯀꯞꯂꯗꯨꯅ, "ꯏꯃꯥꯒꯤ ꯊꯥꯗꯣꯏ, ꯏꯆꯥꯕꯨ ꯃꯪ ꯐꯠꯇꯕ ꯃꯪꯂꯨꯔꯕ꯭ꯔꯣ? ꯁꯦ, ꯋꯥꯈꯜ ꯑꯝꯇ ꯇꯥꯎꯑꯣ, ꯊꯥꯗꯣꯏ, ꯊꯥꯗꯣꯏꯁꯅꯥ꯫" ꯑꯁꯤ ꯍꯥꯏꯅ ꯃꯆꯥꯅꯨꯄꯤꯕꯨ ꯀꯣꯟꯁꯤꯟꯕꯤꯗꯨꯅ ꯊꯦꯝꯖꯤꯜꯂꯝꯃꯤ꯫ ꯑꯁꯨꯝꯅ ꯃꯊꯪꯒꯤ ꯅꯨꯃꯤꯠꯅꯤ꯫ ꯊꯥꯗꯣꯏ ꯎꯕꯗ ꯂꯩꯀꯥꯏꯒꯤ ꯃꯃꯥꯕꯣꯛ ꯑꯃꯅ ꯃꯥꯕꯨ ꯀꯧꯔꯛꯂꯝꯃꯤ꯫ "ꯊꯥꯗꯣꯏꯁꯅꯥ, ꯅꯪꯕꯨ ꯀꯗꯥꯏ ꯆꯠꯂꯤꯅꯣ?" "ꯏꯟꯗꯣꯝꯆꯥ ꯇꯥꯗꯣꯠ ꯍꯣꯏꯗ ꯊꯕꯛ ꯁꯨꯕ꯫" "ꯊꯕꯛ ꯀꯜꯂꯤꯗ ꯏꯆꯥꯗꯤ, ꯃꯁꯛꯅ ꯃꯁꯛ ꯐꯖꯔꯤꯕ꯫ ꯑꯗꯣ ꯅꯪꯅ ꯊꯕꯛ ꯁꯨꯕ ꯆꯠꯂꯤꯕꯗꯨꯕꯨ ꯁꯦꯜꯒ ꯄꯤꯕꯤꯕ꯭ꯔꯣ?" "ꯄꯤꯕꯤꯅ꯫ ꯏꯟꯗꯣꯝꯆꯥ ꯇꯥꯗꯣꯠꯇꯤ ꯌꯥꯝ ꯐꯩ꯫ ꯃꯥꯗꯤꯅꯦ ꯑꯩꯕꯨ ꯂꯨꯅꯁꯨ ꯇꯧꯕꯤꯌꯦ, ꯑꯗꯨꯒ ꯑꯍꯥꯎ ꯑꯍꯥꯎꯕ ꯉꯥꯃꯣꯛꯁꯨ ꯑꯗꯨꯝ ꯄꯤꯖꯩ꯫" "ꯑꯗꯣ ꯅꯪꯅ ꯇꯥꯜꯂꯤꯕ ꯁꯦꯜꯗꯨꯕꯨ ꯅꯪꯒꯤ ꯑꯋꯨꯟꯄꯣꯠ ꯂꯥꯡꯅꯕꯒꯤꯔꯣ?" "ꯅꯠꯇꯦꯍꯦ, ꯑꯩꯅ ꯁꯦꯜ ꯇꯥꯜꯂꯤꯁꯤꯗꯤ ꯄꯥꯕꯒꯤ ꯃꯈꯣꯡ ꯂꯥꯌꯦꯡꯅꯕꯅꯦ꯫ ꯑꯗꯣ ꯑꯩ ꯆꯠꯂꯒꯦ, ꯅꯣꯏꯅ ꯑꯩꯉꯣꯟꯗ ꯋꯥꯔꯤ ꯁꯥꯖꯤꯟꯗꯅ ꯑꯩꯁꯦ ꯊꯦꯡꯍꯟꯗꯧꯔꯦ꯫" "ꯍꯣꯏ, ꯍꯣꯏ, ꯆꯠꯂꯣ꯫ ꯑꯗꯣ ꯅꯣꯡꯃ ꯑꯩꯈꯣꯏꯗꯁꯨ ꯀꯣꯏꯔꯛꯎꯀꯣ꯫" "ꯉꯝꯖꯔꯔꯣꯏ, ꯅꯣꯏꯒꯤ ꯍꯨꯏ ꯑꯃꯨꯕꯤ ꯑꯃ ꯂꯩꯕꯗꯣ ꯑꯩꯒꯤ ꯀꯤꯖꯩ꯫" ꯑꯁꯤ ꯍꯥꯏꯅ ꯆꯦꯟ ꯆꯦꯟꯗꯨꯅ ꯆꯠꯈꯤ꯫ ꯃꯁꯤꯗꯤꯕ, ꯐꯅꯕꯨ ꯅꯨꯡꯁꯤꯔꯤꯌꯦ ꯊꯥꯗꯣꯏꯁꯅꯥꯁꯦ꯫ ꯃꯧ ꯑꯃꯅ, "ꯏꯟꯗꯣꯝꯆꯥ, ꯊꯥꯗꯣꯏꯁꯅꯥꯁꯦ ꯃꯃꯥ ꯄꯨꯛꯅꯨꯡꯗꯒꯤ ꯑꯗꯨꯝ ꯃꯤꯔꯣꯜ ꯇꯥꯗꯅ ꯑꯉꯥꯎꯕꯤ ꯑꯣꯏꯅ ꯄꯣꯛꯂꯛꯄ꯭ꯔꯣ?" "ꯅꯠꯇꯦꯗ, ꯏꯆꯥ ꯊꯥꯗꯣꯏꯁꯅꯥꯁꯦ ꯑꯁꯨꯝꯅ ꯇꯧꯔꯝꯕ ꯅꯠꯇꯦ꯫ ꯂꯥꯏꯕꯛ ꯊꯤꯕ ꯊꯧꯗꯣꯛ ꯑꯃꯗꯒꯤ ꯑꯁꯨꯝꯅ ꯇꯧꯈ꯭ꯔꯤꯕꯅꯤ꯫" "ꯀꯔꯤ ꯂꯥꯏꯕꯛ ꯊꯤꯕ ꯊꯧꯗꯣꯛꯅꯣ ꯍꯥꯏꯁꯦ?" "ꯑꯗꯨꯉꯩ ꯊꯥꯗꯣꯏꯁꯅꯥꯅ ꯆꯍꯤ 6-7ꯃꯨꯛ ꯁꯨꯔꯛꯄ ꯑꯗꯨꯋꯥꯏꯗ ꯃꯥꯒꯤ ꯃꯕꯨꯡ ꯊꯣꯏꯕ ꯀꯧꯕ ꯑꯃ ꯂꯩꯔꯝꯃꯤ꯫ ꯃꯆꯤꯟ ꯃꯣꯛꯄ ꯄꯥꯠꯇ ꯊꯝꯕꯥꯜ ꯌꯦꯡꯕ ꯆꯠꯄꯗ ꯊꯥꯗꯣꯏꯁꯅꯥꯅ ꯃꯕꯨꯡꯗ ꯊꯝꯕꯥꯜ ꯍꯦꯛꯄꯤꯌꯨ ꯍꯥꯏꯅꯅꯦ ꯅꯤꯡꯉꯥꯏ ꯇꯧꯃꯟꯕꯗꯒꯤ ꯃꯕꯨꯡꯅ ꯄꯥꯠꯇ ꯀꯨꯝꯗꯨꯅ ꯊꯝꯕꯥꯜ ꯍꯦꯛꯄꯗ ꯏꯔꯥꯛꯅꯗꯨꯅ ꯂꯥꯏꯅ ꯂꯧꯔꯒ ꯁꯤꯈꯤ꯫ ꯑꯗꯨꯗꯒꯤ ꯊꯥꯗꯣꯏꯁꯅꯥꯁꯤ ꯃꯤꯌꯥꯝꯒ ꯋꯥꯈꯜ ꯃꯥꯟꯅꯗꯕ ꯍꯧꯔꯛꯈꯤ꯫ ꯑꯗꯨꯒ ꯃꯣꯏꯒꯤ ꯃꯄꯥꯗꯨꯅꯁꯨ ꯃꯆꯥꯅꯨꯄꯥ ꯁꯤꯔꯤꯗꯣ ꯊꯥꯗꯣꯏꯁꯅꯥꯅ ꯍꯥꯠꯄꯅꯤ ꯍꯥꯏꯗꯅ ꯃꯆꯥꯅꯨꯄꯤꯁꯦ ꯐꯨꯕꯒ ꯉꯥꯡꯕꯒ ꯇꯧꯃꯟꯗꯅ ꯑꯗꯨꯝ ꯃꯤꯌꯥꯝꯒ ꯃꯤꯃꯥꯟꯅꯗꯕꯤ ꯑꯉꯥꯎꯕꯤ ꯍꯥꯏꯕꯗꯣ ꯑꯣꯏꯈ꯭ꯔꯤꯕꯅꯤ꯫ ꯌꯥꯝ ꯅꯨꯡꯉꯥꯏꯇꯤꯌꯦ ꯊꯥꯗꯣꯏꯁꯅꯥꯁꯦ꯫ ꯃꯥꯒꯤ ꯈꯟꯕꯗ ꯑꯩ ꯑꯗꯨꯝ ꯋꯥꯏ꯫ ꯃꯁꯛꯁꯨ ꯐꯖꯩ, ꯂꯩꯁꯥꯕꯤꯒꯤ ꯑꯣꯏꯔꯦ꯫ ꯑꯁ, ꯍꯧꯖꯤꯛꯀꯥꯟꯒꯤ ꯉꯥꯎꯁꯤꯟꯅꯕ ꯄꯥꯈꯪꯁꯤꯡꯒꯤ ꯃꯈꯨꯠꯇꯒ ꯇꯥꯈꯤꯗ꯭ꯔꯥ ꯍꯥꯏꯅ ꯄꯥꯈꯠꯂꯤ꯫ ꯃꯃꯥꯗꯨꯁꯨ ꯊꯥꯗꯣꯏꯁꯅꯥꯒꯤ ꯈꯟꯕꯗ ꯋꯥꯖꯔꯕꯅꯤ꯫ ꯃꯇꯝꯅꯒ ꯐꯠꯇ꯭ꯔꯦ, ꯃꯆꯥꯅꯨꯄꯤꯁꯤꯗꯒ ꯃꯤꯔꯣꯜ ꯇꯥꯗ꯭ꯔꯦ꯫ ꯃꯃꯥꯗꯣ ꯀꯞ ꯀꯞꯇꯨꯅ ꯍꯦꯛ ꯍꯦꯛ ꯑꯩꯉꯣꯟꯗ ꯋꯥꯔꯤ ꯁꯥꯖꯕꯅꯤ꯫ ꯆꯤꯡꯂꯦꯟ ꯐꯪꯉꯤ, ꯅꯣꯡꯉꯥꯟꯕꯗꯒꯤ ꯅꯨꯃꯤꯠ ꯑꯃ ꯇꯥꯕ ꯐꯥꯎꯕ ꯌꯨꯗ ꯊꯛꯇꯨꯅ ꯑꯗꯨꯝ ꯃꯔꯩꯔꯦ꯫ ꯊꯣꯏꯅꯨꯅ ꯌꯨꯝꯒꯤ ꯃꯀꯨꯞ ꯃꯇꯥꯁꯨ ꯄꯨꯏ, ꯃꯆꯥꯅꯨꯄꯤ ꯃꯤꯃꯥꯟꯅꯗ꯭ꯔꯕꯤꯁꯤꯁꯨ ꯁꯦꯟꯅꯩ꯫ ꯃꯥꯁꯨ ꯋꯥꯖꯔꯕꯅꯤ꯫ ꯈꯪꯗ꯭ꯔꯦꯗ ꯏꯃꯥꯕꯣꯛ, ꯑꯩꯈꯣꯏꯅ ꯁꯦꯜ ꯅꯨꯡ ꯄꯥꯏꯗꯅ ꯃꯣꯏꯒꯤ ꯃꯇꯦꯡ ꯇꯧꯕ ꯉꯝꯃꯤꯁꯨ ꯅꯠꯇꯦ ꯇꯧꯔꯤꯁꯦ꯫ ꯑꯗꯨꯅꯤ, ꯈꯪꯗ꯭ꯔꯦ, ꯈꯪꯗ꯭ꯔꯦ꯫ ꯃꯔꯥꯏꯕꯛꯇꯤ ꯊꯤꯖꯔꯕ ꯑꯉꯥꯡꯅꯤ ꯊꯥꯗꯣꯏꯁꯅꯥꯁꯤ꯫ ꯑꯁꯤ ꯍꯥꯏꯗꯨꯅ ꯅꯨꯄꯤ ꯑꯅꯤꯗꯨ ꯋꯥꯔꯤ ꯇꯧ ꯇꯧꯗꯨꯅ ꯆꯠꯈ꯭ꯔꯦ꯫ ꯁꯣꯝꯗ ꯊꯥꯗꯣꯏꯁꯅꯥ ꯑꯁꯨꯝ ꯂꯥꯛꯄꯅ ꯃꯗꯣꯝꯆꯥ ꯇꯥꯊꯣꯠꯀꯤ ꯌꯨꯝ ꯌꯧꯔꯛꯂꯗꯨꯅ, "ꯏꯗꯣꯝꯆꯥ, ꯏꯗꯣꯝꯆꯥ, ꯑꯩ ꯂꯥꯛꯑꯦ, ꯏꯗꯣꯝꯆꯥ!" ꯑꯁꯤ ꯍꯥꯏꯅ ꯁꯨꯃꯥꯡ ꯑꯗꯨꯗ ꯒꯤꯠ ꯐꯝꯊꯩ꯫ ꯑꯗꯨꯒ ꯃꯀꯣꯛ ꯑꯗꯨ ꯈ꯭ꯔꯣ ꯈ꯭ꯔꯣ ꯈꯣꯠꯂꯤ꯫ ꯇꯥꯟꯖꯥꯗꯨꯗ ꯇꯥꯊꯣꯠ ꯊꯣꯛꯂꯛꯇꯨꯅ, ꯊꯥꯗꯣꯏ, ꯅꯪ ꯂꯥꯛꯑꯕ꯭ꯔꯣ? ꯎꯝ, ꯂꯥꯛꯑꯦ꯫ ꯑꯗꯣ ꯏꯟꯗꯣꯝꯆꯥ, ꯑꯩ ꯉꯁꯤ ꯀꯩ ꯊꯕꯛ ꯁꯨꯗꯣꯏꯅꯣ? ꯑꯩꯈꯣꯏꯒꯤ ꯐꯧ ꯈꯔ ꯁꯨꯔꯝꯃꯣ ꯉꯁꯤꯗꯤ꯫ ꯍꯣꯏ, ꯄꯨꯊꯣꯔꯣ ꯑꯗꯨꯗꯤ, ꯁꯠ ꯁꯠ ꯇꯧꯁꯤ꯫ ꯑꯩ ꯊꯕꯛ ꯌꯥꯝ ꯆꯤꯟꯕ ꯃꯤꯅꯤꯀꯣ꯫ ꯏꯆꯥ ꯊꯥꯗꯣꯏꯕꯨ ꯀꯔꯤ ꯊꯕꯛ ꯑꯆꯤꯟꯕ ꯂꯩꯒꯦꯅꯦ? ꯍꯥ? ꯀꯥꯎꯔꯦꯗ, ꯀꯩ ꯊꯕꯛꯅꯣꯒ꯫ ꯑꯗꯣ, ꯀꯥꯏꯅꯣ ꯐꯧꯗꯣ ꯄꯨꯊꯣꯔꯛꯑꯣ꯫ ꯀꯩꯅꯣ ꯈꯪꯗꯦ, ꯁꯨꯝ ꯇꯧꯔꯒ ꯂꯩ꯫ ꯆꯠꯆꯈꯤꯁꯅꯤꯀꯣ, ꯁꯨꯝ ꯍꯧꯔꯛꯑꯣ ꯑꯩꯉꯣꯟꯗ꯫ ꯍꯣꯏ, ꯍꯣꯏ, ꯅꯪ ꯁꯤꯗ ꯂꯩꯔꯝꯃꯣ꯫ ꯏꯟꯗꯣꯝꯆꯥꯅꯦ ꯐꯧ ꯂꯧꯊꯣꯛꯂꯨꯒꯦ꯫ ꯁꯨꯛꯀ ꯁꯨꯕꯟꯒꯗꯤ ꯅꯪ ꯈꯨꯔꯥꯅ ꯉꯁꯥꯏꯅ ꯊꯥꯡꯗꯣꯛꯇꯨꯅ ꯊꯝꯂꯝꯂꯕꯅꯤ꯫ ꯑꯁꯨꯝꯅ ꯊꯥꯗꯣꯏ ꯁꯅꯥꯗꯨ ꯇꯥꯊꯣꯠꯍꯣꯏꯒꯤ ꯐꯧ ꯁꯨꯕꯤꯔꯝꯃꯤ꯫ ꯂꯣꯏꯔꯗꯨꯅ ꯃꯌꯨꯝꯗ ꯍꯜꯂꯛꯂꯝꯃꯤ꯫ ꯑꯗꯨꯒ ꯃꯥꯒꯤ ꯀꯥꯗ ꯆꯦꯟꯁꯤꯟꯗꯨꯅ ꯃꯥꯅ ꯉꯔꯥꯡ ꯂꯩꯔꯛꯄ ꯁꯦꯟꯐꯨꯗꯨꯗ ꯃꯥꯅ ꯐꯧ ꯁꯨꯔꯨꯕꯒꯤ ꯐꯪꯂꯛꯄ ꯁꯦꯜ ꯑꯗꯨ ꯊꯥꯗꯔꯝꯃꯤ꯫ ꯁꯤ ꯑꯣꯏꯔꯗꯤ ꯄꯥꯕ ꯂꯥꯌꯦꯡꯅꯕ ꯁꯦꯜ ꯂꯩꯔꯅꯤ꯫ ꯏꯃꯥꯒꯤ ꯊꯥꯗꯣꯏ꯫ ꯍꯥꯎ, ꯀꯩꯅꯣ ꯈꯪꯉꯦ? ꯀꯩꯒꯤ ꯈꯪꯂꯤꯅꯣꯅꯦ ꯏꯆꯥꯕꯨ? ꯑꯗꯣ ꯅꯪꯕꯨ ꯀꯔꯤ ꯇꯧꯔꯤꯅꯣ ꯑꯗꯨꯗ? ꯁꯦꯟꯐꯨꯗ ꯁꯦꯜ ꯊꯥꯗꯔꯤꯅꯦ꯫ ꯏꯃꯥ, ꯑꯩꯀꯣ ꯏꯟꯗꯣꯝꯆꯥ ꯇꯥꯊꯣꯠ ꯍꯣꯏꯒꯤ ꯐꯧ ꯁꯨꯔꯨꯕꯒꯤꯅꯦ ꯁꯦꯜ ꯐꯪꯉꯤ꯫ ꯑꯗꯣ ꯁꯦꯟꯐꯨꯗ ꯊꯥꯗꯕ꯫ ꯅꯪꯕꯨ ꯃꯤꯒꯤ ꯐꯧ ꯁꯨꯔꯨꯔꯤꯕꯔꯣ? ꯑꯁꯤ ꯍꯥꯏꯅ ꯌꯦꯡꯂꯛꯄꯗ ꯊꯥꯗꯣꯏꯁꯅꯥꯒꯤ ꯇꯅꯧꯔꯕꯤ ꯃꯈꯨꯕꯥꯛ ꯑꯗꯨ ꯉꯥꯡꯁꯪ ꯉꯥꯡꯂꯤꯕꯗꯨ ꯎꯔꯗꯨꯅ ꯊꯣꯏꯅꯨ ꯅꯨꯡꯉꯥꯏꯇꯅ ꯃꯆꯥꯒꯤ ꯃꯈꯨꯠ ꯑꯗꯨ ꯄꯥꯏꯖꯗꯨꯅ, "ꯏꯆꯥꯒꯤ ꯈꯨꯠꯁꯤꯗꯤ ꯉꯥꯡꯁꯪ ꯉꯥꯡꯂꯦꯗꯅ, ꯏꯁꯤꯡꯒ ꯂꯣꯏꯅ ꯍꯥꯜꯂꯦ ꯇꯧꯔꯤꯁꯦ꯫ ꯏꯆꯥꯗꯤ ꯌꯥꯝ ꯅꯥꯔꯝꯂꯅꯤꯗꯣ꯫" "ꯅꯥꯕꯤꯗꯦꯗ ꯏꯃꯥ, ꯑꯩꯅ ꯁꯦꯜ ꯃꯌꯥꯝ ꯂꯩꯔꯀꯥꯟꯗ ꯄꯥꯕꯒꯤ ꯃꯈꯣꯡꯁꯦ ꯑꯩꯅ ꯂꯥꯌꯦꯡꯕꯤꯗꯣꯏꯅꯤ꯫" "ꯏꯃꯥꯒꯤ ꯊꯥꯗꯣꯏ, ꯅꯪꯕꯨ ꯅꯪ ꯅꯄꯥꯕꯨꯡꯁꯦ ꯅꯨꯡꯁꯤꯕ꯭ꯔꯣ?" "ꯎꯝ, ꯅꯨꯡꯁꯤ꯫ ꯑꯗꯣ ꯄꯥꯕꯅ ꯌꯨ ꯉꯥꯎꯔꯒ ꯂꯥꯛꯑꯗꯤ ꯑꯩ ꯌꯥꯝ ꯀꯤ ꯈꯪꯕ꯭ꯔꯥ? ꯏꯃꯥ, ꯄꯥꯕꯅ ꯐꯨꯕꯗꯣ ꯑꯩ ꯌꯥꯝ ꯅꯥꯏ꯫ ꯀꯞꯁꯨ ꯌꯥꯝ ꯀꯞꯅꯤꯡꯉꯤ꯫" ꯊꯣꯏꯅꯨ ꯃꯆꯥꯒꯤ ꯋꯥꯗꯨ ꯇꯥꯕꯗ ꯅꯨꯡꯉꯥꯏꯇꯅ ꯃꯆꯥꯕꯨ ꯌꯦꯡꯖꯩ꯫ ꯑꯁꯨꯝꯅ ꯅꯨꯃꯤꯗꯥꯡꯒꯤ ꯃꯇꯝꯅꯤ꯫ ꯈꯥꯕ ꯑꯃꯗꯤ ꯆꯤꯡꯂꯦꯟ ꯃꯩꯖꯥꯎ ꯊꯥꯗꯨꯅ ꯂꯝꯄꯥꯛ ꯑꯗꯨꯗ ꯃꯩ ꯇꯦꯛꯇꯨꯅ ꯌꯨ ꯊꯛꯃꯤꯟꯅꯔꯤ꯫ ꯈꯥꯕꯅ, "ꯊꯛꯆꯤꯜꯂꯨ ꯈꯨꯔꯥ, ꯊꯛꯆꯤꯜꯂꯨ꯫ ꯈꯨꯔꯥꯅ ꯄꯦꯟꯗ꯭ꯔꯤꯐꯥꯎ ꯊꯛꯄꯤꯌꯨ꯫ ꯍꯤꯗꯥꯛ ꯂꯧꯍꯜꯂꯛꯈꯣꯔꯣ ꯈꯨꯔꯥ?" ꯆꯤꯡꯂꯦꯟꯅ, "ꯍꯣꯏ ꯌꯥꯏ, ꯂꯧꯍꯜꯂꯣ꯫ ꯃꯔꯤꯅꯕꯁꯨ ꯌꯥꯎꯍꯜꯂꯣ꯫ ꯍꯣꯏ ꯈꯨꯔꯥ꯫ ꯍꯩ, ꯇꯣꯂꯃꯨ, ꯏꯅꯦ ꯃꯦꯂꯩꯒꯤ ꯌꯨ ꯌꯣꯟꯐꯝꯗꯒꯤ ꯍꯤꯗꯥꯛ ꯃꯌꯨꯝ ꯑꯝꯇ ꯂꯧꯔꯨꯆꯣ꯫ ꯑꯗꯨꯒ ꯃꯔꯤꯅꯕ ꯁꯥ ꯊꯣꯡꯕꯒ꯫ ꯁꯛꯇ ꯑꯁꯤꯒ ꯌꯨ ꯈꯔꯨꯡꯗ ꯅꯝꯁꯤꯜꯂꯒꯅꯦ ꯍꯥꯠꯅꯤꯁꯦ ꯃꯁꯦ꯫ ꯍꯩ, ꯇꯣꯂꯃꯨ, ꯀꯔꯤ ꯃꯪꯂꯤꯒꯦꯗ ꯅꯪ? ꯆꯠꯂꯣ, ꯆꯠꯂꯣꯅꯦ꯫" ꯃꯁꯤ ꯍꯨꯏꯁꯤ ꯃꯁꯤ ꯃꯄꯨꯅ ꯍꯥꯏꯕ ꯏꯟꯗꯦꯅꯦ ꯃꯁꯦ꯫ ꯑꯉꯝꯕ, ꯅꯅꯥꯏ ꯍꯨꯏꯁꯦ ꯈꯣꯡ ꯁꯖꯤꯡ ꯍꯧꯗ ꯂꯩꯔꯦ, ꯑꯗꯨꯅ ꯑꯇꯣꯞꯄ ꯍꯨꯏ ꯑꯃꯗ ꯑꯣꯏꯅ ꯍꯥꯏꯕꯤꯔꯣ꯫" ꯑꯁꯤ ꯍꯥꯏꯔꯛꯄꯗꯒꯤ ꯈꯥꯕꯅ ꯑꯇꯣꯞꯄ ꯅꯨꯄꯥ ꯑꯃꯕꯨ ꯌꯨ ꯂꯧꯕ ꯊꯥꯈꯤꯔꯝꯃꯤ꯫ "ꯈꯨꯔꯥ, ꯈꯨꯔꯥꯒꯤ ꯌꯨꯊꯛꯁꯦ ꯂꯩꯇ꯭ꯔꯗꯤ ꯑꯩꯉꯣꯟꯗꯒꯤ ꯑꯗꯨꯝ ꯂꯧꯕꯤꯌꯨ ꯌꯥꯅꯤ꯫" "ꯈꯥꯕ, ꯅꯪꯁꯦ ꯅꯕꯨꯛꯇꯤ ꯌꯥꯝ ꯐꯩꯅꯦ ꯍꯥ? ꯅꯪꯒ ꯊꯦꯡꯅꯔꯨꯗꯅ ꯑꯩꯁꯦ ꯅꯨꯃꯤꯠ ꯈꯨꯗꯤꯡꯒꯤ ꯍꯤꯗꯥꯛ ꯄꯦꯟꯅ ꯄꯦꯟꯅ ꯑꯗꯨꯝ ꯊꯛꯄ ꯐꯪꯂꯦ꯫ ꯑꯗꯨ ꯈꯨꯔꯥ, ꯅꯆꯥꯅꯨꯄꯤ ꯊꯥꯗꯣꯏꯁꯅꯥꯗꯣ ꯑꯩꯉꯣꯟꯗ ꯊꯥꯖꯕꯤꯔꯣ꯫ ꯃꯥꯕꯨ ꯑꯩꯉꯣꯟꯗ ꯃꯍꯥꯔꯥꯅꯤꯒꯨꯝ ꯊꯝꯕꯤꯒꯦ꯫ ꯈꯨꯔꯥꯅ ꯄꯥꯝꯕ ꯁꯦꯜ ꯀꯌꯥꯅꯣ ꯅꯆꯥ ꯄꯤꯖꯒꯦ꯫ ꯅꯆꯥꯅꯨꯄꯤꯗꯣ ꯑꯩꯉꯣꯟꯗ ꯄꯤꯔꯣ꯫" ꯆꯤꯡꯂꯦꯟꯗꯨ ꯉꯥꯏꯍꯥꯛ ꯇꯨꯃꯤꯟꯅ ꯂꯩ, ꯑꯗꯨꯒ ꯅꯣꯛꯇꯨꯅ, "ꯊꯥꯖꯔꯒ ꯂꯣꯏꯔꯦ ꯀꯩꯅꯣ꯫ ꯑꯗꯨꯕꯨ ꯈꯥꯕ, ꯅꯪ ꯁꯦꯜꯗꯤ ꯈꯔ ꯌꯥꯝꯅ ꯄꯤꯕ ꯇꯥꯔꯦꯅꯦꯀꯣ꯫" "ꯄꯤꯖꯒꯦ, ꯄꯤꯖꯒꯦ꯫ ꯈꯨꯔꯥꯅ ꯄꯤꯌꯨ ꯍꯥꯏꯕ ꯁꯦꯜ ꯄꯨꯝꯕ ꯄꯤꯖꯒꯦ꯫ ꯑꯗꯨ ꯈꯨꯔꯥ, ꯅꯆꯥꯅ ꯈꯨꯔꯥ ꯀꯧꯕꯒꯤ ꯃꯍꯨꯠ ꯏꯀꯨꯕꯣꯛ ꯑꯣꯏꯅ ꯀꯧꯖꯔꯒꯦ꯫ ꯀꯔꯤ ꯀꯥꯏꯒꯦ?" "ꯍꯥ? ꯏꯀꯨꯕꯣꯛ ꯀꯧꯒꯦꯕ? ꯀꯧ, ꯀꯧ꯫ ꯀꯔꯤꯝꯇ ꯀꯥꯏꯗꯦ꯫ ꯀꯧ꯫" ꯑꯅꯤꯗꯨꯒꯤ ꯋꯥꯔꯤꯗꯨ ꯇꯥꯕꯗ ꯇꯣꯂꯨꯃꯨꯗꯨ ꯃꯗꯣꯝ ꯑꯁꯨꯝꯅ ꯈꯟꯖꯩ, "ꯀꯔꯝꯕ ꯃꯄꯥꯅꯣ ꯁꯤꯕꯣ? ꯅꯨꯄꯤ ꯆꯣꯞꯈ꯭ꯔꯕ ꯅꯨꯄꯥꯁꯤꯗ ꯃꯆꯥꯅꯨꯄꯤ ꯊꯥꯖꯒꯦ ꯈꯜꯂꯤꯁꯤꯕꯣ? ꯍꯧꯖꯤꯛ ꯑꯩꯅ ꯑꯅꯤꯃꯛ ꯃꯩꯅꯨꯡꯁꯤꯗ ꯀꯧꯁꯤꯜꯂꯒ ꯍꯥꯠꯅꯤꯀꯣ꯫ ꯃꯤꯁꯨ ꯀꯅꯥꯝ ꯂꯩꯇꯦ, ꯑꯩꯅ ꯍꯥꯠꯄꯅꯦꯁꯨ ꯈꯪꯂꯣꯏ꯫ ꯌꯨ ꯉꯥꯎꯕꯗ ꯁꯣꯏꯕꯗꯒꯤ ꯇꯨꯁꯤꯟꯕꯗ ꯇꯧꯔꯤꯅꯦꯅ ꯍꯥꯏꯖꯤꯟꯅꯔꯒ ꯂꯣꯏꯔꯦ꯫" ꯈꯥꯕꯅ, "ꯍꯩ, ꯇꯣꯂꯨꯃꯨ ꯍꯥꯏꯕ ꯍꯨꯏ, ꯀꯩꯅꯣ ꯅꯪꯅ ꯑꯩꯉꯣꯟꯗ ꯅꯃꯤꯠꯀ ꯈꯥꯅ ꯌꯦꯡꯉꯤꯗꯣ?" "ꯅꯠꯇꯦ, ꯅꯠꯇꯦ, ꯑꯉꯝꯕꯅ ꯂꯥꯟꯅ ꯈꯜꯂꯤ꯫ ꯑꯩꯒꯤꯁꯦ ꯃꯤꯠ ꯈꯥꯅ ꯌꯦꯡꯕ ꯅꯠꯇꯦ꯫ ꯑꯩꯒꯤꯁꯦ ꯌꯥꯝ ꯅꯨꯡꯁꯤꯅ ꯌꯦꯡꯂꯤꯅꯦ, ꯅꯣꯏ ꯅꯀꯨ ꯅꯃꯥꯡ ꯑꯅꯤꯒꯤ ꯃꯇꯧꯗꯨꯗ꯫" "ꯑꯣ, ꯑꯗꯨ ꯑꯣꯏꯔꯗꯤ ꯐꯩ꯫ ꯃꯁꯤꯒꯤ ꯑꯩꯒꯤ ꯇꯣꯂꯃꯨ ꯍꯥꯏꯕ ꯍꯨꯏꯁꯦ ꯑꯩꯅ ꯍꯥꯏꯕ ꯈ꯭ꯋꯥꯏꯗꯒꯤ ꯏꯟꯕ ꯍꯨꯏꯅꯤ꯫ ꯑꯗꯨꯅꯕꯨ ꯃꯌꯥꯝ ꯃꯔꯛꯇꯒꯤ ꯑꯩꯅ ꯃꯥꯕꯨ ꯈ꯭ꯋꯥꯏꯗꯒꯤ ꯂꯨꯅ ꯆꯥꯟꯅ ꯇꯧꯔꯤꯕꯅꯤ꯫ ꯍꯨꯏ ꯑꯩꯅ ꯅꯣꯡꯃ ꯆꯤꯛꯄꯗ ꯅꯪ ꯁꯤꯕ ꯁꯣꯏꯔꯣꯏ ꯅꯪ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ꯫ ꯊꯥꯗꯣꯏꯁꯅꯥꯗꯨ ꯃꯨꯔꯨꯝ ꯃꯨꯔꯨꯝ ꯁꯣꯜꯂꯒ ꯂꯝꯄꯥꯛꯇ ꯐꯝꯂꯤ, ꯑꯃꯨꯛꯁꯨ ꯋꯥꯟꯊ ꯋꯥꯟꯊ ꯅꯣꯛꯂꯤ꯫ ꯑꯉꯥꯡ ꯑꯃꯅ, "ꯇꯨ, ꯑꯥꯗ ꯏꯆꯦ ꯊꯥꯗꯣꯏꯁꯅꯥꯁꯦ ꯂꯩꯔꯦ, ꯃꯥ ꯀꯧꯁꯤꯜꯂꯒ ꯑꯃꯥꯡꯕꯤ ꯁꯥꯟꯅꯁꯤꯔꯥ?" ꯑꯉꯥꯡ ꯑꯃꯅ, "ꯍꯣꯏ ꯌꯥꯏꯅꯦ, ꯃꯥ ꯃꯥꯡꯍꯟꯁꯤꯀꯣ꯫" "ꯍꯣꯏ, ꯃꯥꯡꯍꯟꯁꯤ, ꯂꯥꯛꯑꯣ, ꯃꯥ ꯀꯧꯔꯨꯁꯤ꯫" ꯑꯁꯤ ꯍꯥꯏꯗꯨꯅ ꯑꯉꯥꯡꯁꯤꯡꯗꯨ ꯆꯦꯟꯁꯤꯜꯂꯛꯇꯨꯅ, "ꯏꯆꯦ ꯊꯥꯗꯣꯏꯁꯅꯥ, ꯂꯥꯛꯑꯣ ꯁꯥꯟꯅꯁꯤ꯫" "ꯍꯥ? ꯌꯥꯏꯌꯦ꯫" ꯑꯁꯤ ꯍꯥꯏꯅ ꯊꯥꯗꯣꯏꯁꯅꯥ ꯋꯥꯈꯜ ꯁꯣꯏꯕꯒꯤ ꯍꯧꯅꯕꯤ ꯃꯥ ꯃꯁꯥꯁꯤ ꯃꯄꯨꯡ ꯃꯔꯩ ꯐꯥꯔꯕꯤ ꯂꯩꯁꯥꯕꯤ ꯑꯃꯅꯤ ꯀꯥꯎꯕ ꯃꯈꯩ ꯑꯉꯥꯡꯁꯤꯡꯗꯨꯒ ꯆꯦꯟ ꯆꯣꯡꯗꯨꯅ ꯁꯥꯟꯅꯔꯤ꯫ ꯃꯥꯒꯤ ꯃꯇꯧ ꯎꯕꯗ ꯂꯝꯕꯤꯗ ꯆꯠꯄ ꯃꯤꯁꯤꯡ ꯑꯗꯨ ꯃꯉꯣꯟꯗ ꯌꯦꯡ ꯌꯦꯡꯗꯨꯅ ꯅꯣꯛꯂꯒ ꯆꯠꯅꯔꯤ꯫ ꯁꯥꯟꯅꯔꯤꯕ ꯑꯉꯥꯡ ꯑꯃꯒꯤ ꯃꯃꯥ ꯑꯃꯅ ꯄ꯭ꯔꯞ ꯆꯪꯁꯤꯜꯂꯛꯇꯨꯅ, "ꯍꯥꯏ, ꯅꯪ ꯑꯉꯥꯎꯕꯤꯁꯤꯒ ꯌꯥꯝ ꯁꯥꯟꯅꯅꯤꯡꯕ꯭ꯔꯥ? ꯍꯥ? ꯑꯉꯥꯎꯕꯤꯁꯤꯒ ꯄꯨꯜꯂꯒ ꯅꯪꯁꯨ ꯑꯉꯥꯎꯕꯤ ꯑꯣꯏꯔꯒꯦ ꯍꯥꯏꯔꯤꯕ꯭ꯔꯣ?" "ꯏꯃꯥ, ꯑꯗꯨꯃꯥꯏꯅ ꯃꯤꯗ ꯍꯥꯏꯅꯨ, ꯐꯠꯇꯦ꯫" "ꯍꯩ, ꯅꯪꯅ ꯀꯔꯤ ꯈꯪꯉꯤ? ꯂꯥꯎ, ꯌꯨꯝꯗ ꯂꯥꯎ꯫ ꯃꯁꯤꯒꯤ ꯑꯉꯥꯎꯕꯤꯁꯦ, ꯃꯁꯤ ꯆꯨꯝꯅꯗ ꯉꯥꯎꯕ ꯅꯠꯇꯤꯌꯦ, ꯃꯤ ꯍꯥꯠꯄꯤ ꯑꯉꯥꯎꯕꯤꯅꯤ꯫" ꯊꯥꯗꯣꯏꯅ, "ꯑꯩ ꯃꯤ ꯍꯥꯠꯇꯦ꯫ ꯑꯩꯅ ꯃꯤ ꯍꯥꯠꯂꯗꯤ ꯅꯣꯏ ꯅꯄꯥꯅ ꯍꯥꯏꯕ꯭ꯔꯥ?" "ꯍꯦ, ꯑꯉꯥꯎꯕꯤ, ꯅꯪꯒꯨꯝꯕꯅ ꯑꯩꯒꯤ ꯏꯄꯥ ꯄꯟꯕ ꯌꯥꯕ꯭ꯔꯥ? ꯃꯁꯤ ꯑꯉꯥꯎꯕꯤꯁꯦ, ꯃꯁꯦ ꯃꯆꯤꯟꯁꯦ ꯌꯥꯝ ꯀꯜꯂꯤꯅꯦ ꯃꯁꯦ꯫ ꯍꯩ, ꯂꯥꯎ, ꯌꯨꯝꯗ ꯆꯠꯁꯤ꯫ ꯑꯉꯥꯎꯕꯤꯁꯤꯒ ꯁꯥꯟꯅꯗꯣꯏ ꯑꯣꯏꯔꯗꯤꯅꯦ, ꯅꯪ ꯁꯥꯟꯅꯕꯒ ꯌꯥꯎꯕ ꯌꯥꯔꯣꯏ꯫" ꯑꯁꯤ ꯍꯥꯏꯅ ꯃꯃꯥꯗꯨꯅ ꯃꯆꯥꯗꯨꯕꯨ ꯆꯤꯡꯗꯨꯅ ꯄꯨꯈꯤ꯫ ꯑꯁꯨꯝꯅ ꯊꯥꯗꯣꯏꯁꯅꯥꯗꯨ ꯑꯉꯥꯡꯁꯤꯡꯒ ꯁꯥꯟꯅꯔꯤꯉꯩ ꯂꯝꯄꯥꯛ ꯑꯗꯨꯗ ꯁꯝꯐꯥꯕꯤ ꯑꯃ ꯇꯥꯕꯗꯨ ꯊꯥꯗꯣꯏꯁꯅꯥꯅ ꯍꯦꯛ ꯎꯔꯝꯃꯤ꯫ "ꯑꯦ, ꯁꯝꯐꯥꯕꯤꯅꯤꯅꯦ, ꯁꯤꯗꯤ ꯑꯩꯒꯤ ꯑꯣꯏꯊꯣꯛꯀꯦ꯫ ꯑꯩ ꯌꯨꯝꯗ ꯍꯜꯂꯒꯦ, ꯅꯠꯇꯗꯤ ꯁꯝꯐꯥꯕꯤꯁꯦ ꯃꯣꯏꯅ ꯑꯃꯨꯛ ꯃꯨꯟꯈꯤꯕ ꯇꯥꯔꯦ ꯑꯩꯉꯣꯟꯗꯒꯤ꯫" ꯑꯁꯨꯝꯅ ꯊꯥꯗꯣꯏꯁꯅꯥꯗꯨ ꯃꯌꯨꯝꯗ ꯍꯜꯂꯛꯂꯝꯃꯤ꯫ ꯍꯜꯂꯛꯄꯒꯤ ꯂꯝꯕꯤꯗ ꯅꯨꯄꯥ ꯑꯃꯅ ꯃꯥꯕꯨ ꯀꯧꯔꯛꯂꯝꯃꯤ꯫ "ꯏꯆꯟ, ꯑꯝꯇ ꯉꯥꯏꯈꯣꯕ, ꯀꯩꯅꯣꯝꯇ ꯍꯪꯖꯒꯦ꯫" "ꯑꯦ, ꯀꯩꯅꯣ, ꯃꯅꯥꯒ ꯄꯪꯖꯥꯠꯂꯣ ꯁꯤꯕꯣ? ꯃꯤꯅ ꯀꯧ ꯀꯧꯅ ꯑꯗꯨꯝ ꯆꯠꯈꯤ ꯍꯥꯏ ꯋꯥꯅꯤ꯫" ꯃꯩꯔꯥꯕꯅ, "ꯅꯨꯄꯤꯁꯤꯗ ꯅꯠꯇ꯭ꯔꯗꯤ ꯃꯤ ꯑꯇꯣꯞꯄꯗ ꯍꯪꯕꯗꯤ ꯌꯥꯗ꯭ꯔꯣ? ꯅꯪ ꯑꯃꯀꯣ, ꯅꯨꯄꯤ ꯎꯕ ꯌꯥꯗꯕꯗꯧꯅ ꯍꯩꯅꯈꯤꯗ꯭ꯔꯦ ꯑꯣꯏꯕ꯫" ꯄꯥꯃꯦꯜꯅ, "ꯍꯩꯅꯔꯣꯏ ꯅꯪꯗꯤ, ꯀꯩ ꯅꯨꯄꯥꯅꯣ ꯈꯪꯗꯦ, ꯅꯨꯄꯤꯕꯨ ꯍꯩꯅꯗꯦꯌꯦ꯫ ꯏꯕꯣ ꯅꯪ ꯑꯃ ꯅꯨꯄꯤ ꯊꯤꯕ ꯈꯪꯗ ꯁꯤꯕ ꯇꯥꯔꯦ꯫" "ꯌꯥꯔꯦ, ꯌꯥꯔꯦ, ꯇꯥꯅꯤꯡꯗ꯭ꯔꯦ꯫ ꯂꯥꯛꯑꯣ, ꯑꯇꯣꯞꯄ ꯃꯤꯗ ꯍꯪꯁꯤ꯫" "ꯑꯇꯣꯞꯄ ꯃꯤꯗ ꯍꯪꯗꯣꯏꯗꯣ ꯃꯤꯁꯨ ꯑꯝꯇ ꯆꯠꯇꯅ꯫ ꯑꯩ ꯑꯃꯨꯛꯇꯒ ꯀꯧꯗꯨꯅ ꯍꯪꯒꯦ꯫ ꯏꯆꯟ, ꯏꯆꯟ, ꯑꯣ ꯏꯆꯟ!" ꯑꯁꯤ ꯍꯥꯏꯅ ꯄꯥꯃꯦꯜ ꯊꯥꯗꯣꯏꯁꯅꯥꯅ ꯆꯠꯂꯤꯕꯗꯨ ꯇꯥꯟꯅꯔꯛꯇꯨꯅ, "ꯑꯃꯨꯛꯇ ꯉꯥꯏꯕꯤꯈꯣ꯫" "ꯀꯩꯅꯣ ꯍꯥ?" ꯑꯁꯤ ꯍꯥꯏꯅ ꯊꯥꯗꯣꯏꯁꯅꯥ ꯁꯠ ꯑꯣꯟꯊꯣꯔꯛꯂꯝꯃꯤ꯫ ꯄꯥꯃꯦꯜ ꯊꯥꯗꯣꯏꯁꯅꯥꯒꯤ ꯃꯁꯛ ꯑꯗꯨ ꯎꯕꯗ, "ꯏ, ꯀꯔꯤ ꯈꯨꯐꯖꯅꯣ? ꯉꯥꯎꯋꯦ ꯁꯤꯗꯤ!" ꯂꯥꯞꯇꯛꯅ ꯂꯩꯍꯧꯕ ꯃꯩꯔꯥꯕꯁꯨ ꯊꯥꯗꯣꯏꯁꯅꯥ ꯃꯥꯒꯤ ꯏꯪꯅ ꯅꯤꯡꯊꯤꯖꯔꯕꯤ ꯃꯥꯏꯊꯣꯡ ꯑꯗꯨ ꯎꯔꯨꯕꯗ, ꯂꯝꯂꯥꯟꯕꯤ ꯀꯅꯥ ꯑꯃꯕꯨ ꯑꯄꯥꯝ ꯅꯨꯡꯁꯤ ꯐꯥꯎꯈꯤꯗ꯭ꯔꯕ ꯄꯥꯈꯪ ꯃꯥꯒꯤ ꯊꯃꯣꯏ ꯑꯗꯨꯕꯨ ꯊꯥꯗꯣꯏꯁꯅꯥ ꯃꯥꯅ ꯏꯔꯥꯏ ꯂꯥꯏꯅ ꯈꯨꯗꯨꯝ ꯆꯟꯁꯤꯟꯗꯨꯅ ꯄꯥꯈꯪ ꯃꯥꯒꯤ ꯊꯃꯣꯏ ꯂꯀꯥꯅꯨꯡꯗ ꯊꯥꯗꯣꯏꯁꯅꯥ ꯃꯥꯒꯤ ꯅꯨꯡꯁꯤ ꯃꯐꯝ ꯑꯃ ꯆꯥꯎꯅ ꯀꯟꯁꯤꯟꯈ꯭ꯔꯦ꯫ ꯁꯣꯝꯗ ꯄꯥꯃꯦꯜꯅ, "ꯏꯆꯟ, ꯀꯩꯅꯣ, ꯃꯤꯅ ꯀꯧꯔꯒ ꯁꯨꯝ ꯆꯠꯈ꯭ꯔꯤꯗꯨꯕꯨ ꯀꯔꯤꯒꯤꯅꯣ?" "ꯅꯪꯅ ꯀꯧꯔꯤꯗꯣ ꯑꯩꯉꯣꯟꯗꯔꯣ? ꯍꯦ, ꯑꯩꯒꯤ ꯃꯤꯡ ꯏꯆꯟ ꯀꯧꯗꯦ꯫ ꯑꯩꯒꯤ ꯃꯤꯡꯅꯦ ꯊꯥꯗꯣꯏꯁꯅꯥ ꯀꯧꯏ, ꯈꯪꯉꯕ?" ꯁꯤꯐꯥꯎ ꯈꯪꯗ ꯃꯥꯜꯂꯦ꯫ ꯃꯁꯤ ꯀꯣꯛꯇ ꯈꯤꯇꯪ ꯇꯧꯕ ꯅꯨꯄꯤ ꯑꯣꯏꯕ ꯖꯥꯠꯅꯤ꯫ "ꯋꯥꯔꯧꯕꯤꯅꯨ꯫ ꯃꯤꯡ ꯈꯪꯖꯗꯕꯒꯤ ꯏꯆꯟ ꯍꯥꯏꯅ ꯀꯧꯖꯕꯅꯤ꯫ ꯑꯗꯣ ꯑꯃꯥꯏꯕ ꯈꯦꯂꯦꯟ ꯍꯣꯏꯒꯤ ꯃꯌꯨꯝꯁꯤꯕꯨ ꯀꯗꯥꯏꯋꯥꯏꯗꯅꯣ ꯈꯪꯕꯤꯕ꯭ꯔꯣ?" ꯊꯥꯗꯣꯏꯁꯅꯥ ꯉꯥꯏꯍꯥꯛ ꯋꯥꯈꯜ ꯈꯟꯗꯨꯅ, "ꯑꯣ, ꯁꯤꯗꯒꯤꯅꯦ ꯆꯨꯝꯅ ꯁꯨꯝ ꯆꯠꯂꯦꯗꯅ, ꯑꯋꯥꯡ ꯄꯥꯡꯅ, ꯑꯗꯨꯒ ꯃꯅꯤꯡꯂꯣꯝꯗ ꯑꯃꯨꯛ ꯆꯠꯂꯣ, ꯑꯗꯨꯗꯩꯗꯤ ꯃꯈꯥꯔꯣꯝꯗ ꯑꯃꯨꯛ ꯊꯦꯛꯆꯜꯂꯦꯗꯅ, ꯑꯗꯨꯒ ꯃꯃꯥꯡꯂꯣꯝꯗ ꯑꯃꯨꯛ ꯂꯥꯛꯑꯣ, ꯑꯗꯨꯒ ꯃꯅꯤꯡꯂꯣꯝꯗ ꯑꯃꯨꯛ ꯆꯠꯂꯣ, ꯑꯗꯨꯒ ꯑꯋꯥꯡꯂꯣꯝꯗ꯫" ꯑꯁꯤ ꯍꯥꯏꯅ ꯃꯥꯒꯤ ꯊꯣꯛꯄ ꯃꯈꯨꯠ ꯎ ꯃꯁꯥꯎ ꯇꯧꯗꯨꯅ ꯂꯝꯕꯤ ꯇꯥꯛꯂꯤ꯫ ꯃꯩꯔꯥꯕ ꯂꯥꯞꯅ ꯊꯥꯗꯣꯏꯁꯅꯥꯒꯤ ꯃꯇꯧꯗꯨ ꯌꯦꯡꯖꯔꯒ ꯅꯣꯛꯐꯦꯠ ꯅꯣꯛꯐꯦꯠ ꯇꯧꯖꯩ꯫ ꯄꯥꯃꯦꯜꯗꯤ ꯊꯥꯗꯣꯏꯁꯅꯥꯒꯤ ꯂꯝꯕꯤ ꯈꯨꯇꯥꯛ ꯑꯗꯨꯗ ꯃꯀꯣꯛ ꯉꯥꯎꯔꯗꯨꯅ, "ꯏꯆꯜ, ꯅꯠꯇꯦ, ꯊꯥꯗꯣꯏꯁꯅꯥ, ꯌꯥꯔꯦ, ꯅꯪꯒꯤ ꯂꯝꯕꯤ ꯈꯨꯇꯥꯛꯇꯣ ꯂꯦꯞꯄꯣ, ꯑꯩ ꯊꯣꯛꯄ ꯑꯗꯨꯝ ꯊꯤꯔꯨꯔꯒꯦ꯫" "ꯍꯩꯃꯥ, ꯌꯥꯔꯗ꯭ꯔꯣ? ꯅꯣꯏ ꯊꯤꯕꯗ ꯋꯥꯔꯅꯤꯌꯦ, ꯑꯩ ꯇꯥꯛꯄꯤꯒꯦ꯫" "ꯌꯥꯔꯦ, ꯌꯥꯔꯦ, ꯑꯩ ꯑꯗꯨꯝ ꯊꯤꯖꯔꯨꯔꯒꯦ꯫ ꯑꯩ ꯆꯠꯂꯦ, ꯑꯩ ꯆꯠꯂꯦ꯫ ꯑꯁ, ꯑꯇꯣꯞꯄ ꯅꯨꯄꯤ ꯑꯃꯗꯤ ꯍꯪꯂꯨꯔꯦ꯫ ꯉꯥꯎ ꯃꯥꯜꯂꯤ ꯃꯁꯤ ꯅꯨꯄꯥꯁꯦ꯫" ꯑꯁꯤ ꯍꯥꯏꯅ ꯊꯥꯗꯣꯏꯁꯅꯥꯗꯨ ꯆꯠꯈꯤ꯫ ꯄꯥꯃꯦꯜꯁꯨ ꯃꯥꯒꯤ ꯃꯇꯥꯎ ꯃꯩꯔꯥꯕꯒꯤ ꯃꯅꯥꯛꯇ ꯆꯪꯂꯛꯂꯝꯃꯤ꯫ ꯃꯩꯔꯥꯕꯗꯤ ꯊꯥꯗꯣꯏꯁꯅꯥꯅ ꯆꯠꯈ꯭ꯔꯤꯕꯗꯨ ꯃꯃꯤꯠ ꯀꯨꯞꯅꯤꯛ ꯀꯥꯎꯕ ꯃꯈꯩ ꯌꯦꯡꯗꯨꯅ ꯂꯩꯍꯧꯏ꯫ ꯑꯁꯨꯝꯅ ꯊꯥꯗꯣꯏꯁꯅꯥꯅ ꯃꯌꯨꯝ ꯍꯜꯂꯛꯄꯗ ꯃꯃꯥꯒ ꯃꯄꯥꯒꯗꯨ ꯈꯠꯅꯗꯨꯅ ꯂꯩꯔꯝꯃꯤ꯫ ꯊꯥꯗꯣꯏꯁꯅꯥ ꯀꯤꯅ ꯂꯨꯝꯗꯨꯅ ꯌꯦꯡꯂꯤ꯫ "ꯃꯣꯏ ꯄꯥꯕ, ꯀꯔꯤꯅꯣ? ꯁꯦꯜꯗꯨ ꯄꯨꯕꯤꯈꯤꯅꯨ꯫ ꯁꯦꯜꯗꯣ ꯅꯨꯃꯤꯗꯥꯡꯒꯤ ꯆꯦꯡ ꯋꯥꯟꯅꯅꯕꯅꯤ꯫" "ꯍꯩ! ꯑꯩꯒꯤ ꯌꯨ ꯊꯛꯄꯕꯨꯗꯤ ꯅꯣꯏꯒꯤ ꯅꯊꯤꯕꯣꯡ ꯆꯥꯕꯗꯨꯅ ꯍꯦꯟꯅ ꯂꯨꯕ꯭ꯔꯥ? ꯆꯠꯊꯣꯛ ꯑꯁ꯭ꯋꯥꯏꯗ ꯊꯥꯖꯤꯜꯂꯛꯇꯅꯅꯦ꯫" "ꯃꯣꯏ ꯄꯥꯕ, ꯁꯦꯜꯗꯣ ꯊꯝꯕꯤꯔꯝꯃꯣ ꯍꯥꯏꯕꯅꯤ꯫ ꯀꯔꯤꯅꯣ ꯃꯣꯏ ꯄꯥꯕꯅ ꯈꯜꯂꯤꯕꯁꯤꯕꯣ? ꯃꯣꯏ ꯄꯥ, ꯁꯦꯜꯗꯣ ꯄꯨꯈꯤꯅꯣ꯫" "ꯃꯁꯤ ꯅꯨꯄꯤꯁꯤ ꯃꯁꯤ!" ꯑꯁꯤ ꯍꯥꯏꯅ ꯊꯥꯖꯤꯜꯂꯤ꯫ "ꯈꯪꯕ꯭ꯔꯥ? ꯍꯥ? ꯀꯩ ꯀꯥꯟꯗꯕꯗ? ꯆꯥꯔꯁꯨ ꯌꯥꯕ, ꯆꯥꯗ꯭ꯔꯁꯨ ꯌꯥꯕ ꯆꯥ ꯈꯔꯒꯤꯗꯃꯛꯇ ꯅꯪꯅ ꯆꯒꯠ ꯆꯒꯠ ꯉꯥꯡꯉꯗꯅ꯫" ꯑꯁꯤ ꯍꯥꯏꯅ ꯆꯠꯈꯤ꯫ ꯊꯥꯗꯣꯏꯁꯅꯥ ꯃꯄꯥꯅ ꯏꯃꯨꯡꯗꯒꯤ ꯊꯣꯛꯂꯛꯄꯗꯨꯗ ꯀꯤꯅ ꯌꯦꯅꯈꯥꯔꯣꯝꯗ ꯆꯦꯟꯊꯣꯛꯇꯨꯅ ꯂꯣꯠꯂꯤ꯫ ꯑꯁꯨꯝꯅ ꯃꯄꯥꯅ ꯊꯣꯡꯒꯥꯜ ꯋꯥꯡꯃ ꯂꯥꯟꯈ꯭ꯔꯕꯗ ꯊꯥꯗꯣꯏꯁꯅꯥ ꯃꯃꯥꯒꯤ ꯃꯅꯥꯛꯇ ꯆꯪꯂꯛꯂꯝꯃꯤ꯫ ꯃꯃꯥꯗꯤ ꯀꯞꯇꯨꯅ ꯑꯗꯨꯃꯛ ꯂꯩꯔꯝꯃꯤ꯫ "ꯑꯣꯟꯊꯣꯛꯅꯁꯨ ꯐꯠꯈꯤꯗ꯭ꯔꯦꯗꯀꯣ ꯃꯣꯏ ꯄꯥꯕ ꯅꯪꯁꯦ꯫ ꯀꯔꯤꯒꯤꯅꯣ ꯅꯪꯅ ꯑꯁꯨꯛ ꯌꯥꯝꯅ ꯐꯠꯇ꯭ꯔꯤꯕꯁꯤꯕꯣ? ꯑꯩꯕꯨ ꯍꯧꯖꯤꯛꯄꯨ ꯀꯗꯥꯏꯗꯒꯤ ꯁꯦꯜꯅ ꯆꯦꯡ ꯋꯥꯟꯗꯨꯅ ꯏꯆꯥꯕꯨ ꯄꯤꯖꯒꯗꯧꯔꯤꯕꯅꯣ? ꯑꯩꯅ ꯇꯧꯗꯣꯏꯁꯤꯕꯨ ꯀꯔꯤꯅꯣ?" ꯇꯥꯟꯖꯥꯗꯨꯗ ꯊꯥꯗꯣꯏꯁꯅꯥ ꯇꯞꯅ ꯃꯃꯥꯒꯤ ꯃꯅꯥꯛꯇ ꯆꯪꯉꯛꯇꯨꯅ, "ꯏꯃꯥ!" ꯊꯣꯏꯅꯨ ꯀꯞꯂꯝꯕꯗꯨ ꯁꯠꯇꯣꯛꯇꯨꯅ, "ꯍꯩꯃꯥ, ꯅꯪ ꯍꯜꯂꯛꯂꯕ꯭ꯔꯣ?" "ꯏꯃꯥ, ꯑꯩ ꯆꯥꯛ ꯆꯥꯅꯤꯡꯗꯦ꯫ ꯑꯩ ꯆꯥꯛ ꯆꯥꯔꯣꯏ, ꯏꯃꯥ꯫" "ꯀꯔꯤ ꯆꯥꯔꯣꯏꯗꯧꯔꯤꯕ ꯏꯆꯥꯗꯤ?" "ꯈꯪꯗꯦ, ꯑꯗꯣ ꯑꯩ ꯆꯥꯛ ꯆꯥꯔꯣꯏ꯫ ꯑꯩ ꯆꯥꯛ ꯆꯥꯅꯤꯡꯗꯦ, ꯏꯃꯥ꯫" ꯑꯁꯤ ꯍꯥꯏꯔꯝꯂꯒ ꯊꯥꯗꯣꯏꯁꯅꯥ ꯇꯨꯃꯤꯟꯅ ꯃꯥꯒꯤ ꯀꯥꯗ ꯆꯪꯈꯤ꯫ ꯃꯃꯥꯁꯨ ꯈꯪꯏ, ꯃꯆꯥꯅ ꯆꯥꯛ ꯆꯥꯔꯣꯏ ꯍꯥꯏꯔꯤꯕꯗꯨ ꯃꯄꯥꯒ ꯃꯃꯥꯒ ꯈꯠꯅꯕꯗꯨ ꯇꯥꯔꯝꯂꯅꯤ ꯍꯥꯏꯕ꯫ ꯑꯁꯨꯝꯅ ꯅꯨꯃꯤꯗꯥꯡꯗꯨ ꯃꯃꯥ ꯃꯆꯥꯗꯨ ꯆꯔꯥ ꯍꯦꯜꯂꯝꯃꯤ꯫ ꯑꯗꯨꯕꯨ ꯃꯄꯥ ꯑꯣꯏꯔꯤꯕ ꯃꯥꯗꯤ ꯃꯥꯒꯤ ꯊꯛꯐꯝ ꯊꯣꯛꯄ ꯌꯨ ꯊꯛꯇꯨꯅ ꯉꯥꯎꯗꯨꯅ ꯂꯩꯔꯝꯃꯤ꯫ ꯃꯊꯪꯒꯤ ꯅꯨꯃꯤꯠꯅꯤ꯫ ꯊꯣꯏꯅꯨꯅ, "ꯏꯃꯥꯒꯤ ꯊꯥꯗꯣꯏ, ꯏꯃꯥꯅꯦ ꯊꯕꯛ ꯁꯨꯕ ꯆꯠꯂꯨꯈꯤꯒꯦ꯫ ꯌꯨꯝꯗꯒꯤ ꯃꯄꯥꯟ ꯊꯣꯛꯂꯝꯒꯅꯨꯀꯣ꯫" "ꯍꯣꯏ, ꯏꯃꯥ꯫" "ꯍꯩ, ꯍꯣꯏ ꯏꯃꯥ ꯍꯥꯏꯔꯒꯅꯦ, ꯅꯪꯒꯤ ꯂꯝꯕꯤ ꯁꯣꯔꯣꯛꯇ ꯀꯣꯏꯆꯠ ꯆꯠꯄꯗꯨꯗꯤ ꯏꯃꯥꯗꯤ ꯌꯥꯔꯣꯏꯀꯣ꯫ ꯍꯣꯔꯦꯟꯅꯦ, ꯏꯃꯥꯅ ꯈꯨꯠꯁꯨꯃꯟ ꯐꯪꯂꯛꯂꯒ ꯉꯥ ꯂꯩꯔꯛꯀꯦ, ꯉꯥ ꯆꯥꯁꯤꯀꯣ꯫ ꯉꯔꯥꯡꯁꯨ ꯆꯔꯥ ꯍꯦꯜꯂꯦ, ꯉꯁꯤ ꯑꯌꯨꯛꯁꯨ ꯑꯃꯨꯛ ꯊꯣꯡꯗ꯭ꯔꯦ꯫ ꯑꯗꯨꯅ ꯍꯣꯔꯦꯟꯗꯤ ꯏꯟꯁꯥꯡ ꯑꯍꯥꯎꯕ ꯑꯃ ꯆꯥꯊꯣꯛꯁꯤ꯫ ꯐꯔꯦ, ꯐꯔꯦ, ꯏꯃꯥ ꯑꯃꯨꯛ ꯆꯠꯂꯒꯦꯀꯣ, ꯌꯨꯝꯗ ꯅꯤꯡꯊꯤꯖꯅ ꯂꯩꯔꯝꯃꯨ꯫" ꯑꯁꯤ ꯍꯥꯏꯅ ꯆꯠꯈꯤ꯫ ꯃꯃꯥꯅ ꯍꯦꯛ ꯆꯠꯈ꯭ꯔꯕꯗ ꯊꯥꯗꯣꯏꯁꯅꯥ ꯃꯥꯅ ꯅꯍꯥꯟ ꯁꯥꯟꯅꯐꯝ ꯂꯝꯄꯥꯛꯇꯩ ꯈꯨꯜꯂꯛꯄ ꯁꯝꯐꯥꯕꯤꯗꯨ ꯃꯁꯝꯗ ꯐꯥꯖꯤꯟꯗꯨꯅ ꯁꯛꯌꯦꯡ ꯃꯤꯡꯁꯦꯜ ꯑꯗꯨꯗ ꯉꯥꯏꯍꯥꯛ ꯌꯦꯡꯉꯤ꯫ ꯑꯗꯨꯒ ꯃꯌꯨꯝꯗꯒꯤ ꯊꯣꯛꯂꯛꯂꯝꯃꯤ꯫ ꯃꯥꯅ ꯂꯝꯕꯤꯗ ꯁꯨꯝ ꯆꯠꯂꯤꯉꯩ ꯂꯩꯀꯥꯏꯒꯤ ꯃꯅꯝꯃ ꯊꯣꯛꯄ ꯃꯧ ꯑꯃꯅ ꯃꯥꯕꯨ ꯀꯧꯔꯛꯂꯝꯃꯤ꯫ "ꯍꯩ ꯊꯥꯗꯣꯏꯁꯅꯥ, ꯂꯥꯎꯅꯦ ꯅꯪꯕꯨ ꯁꯤꯗ꯫" "ꯑꯩꯔꯣ?" "ꯍꯣꯏ, ꯃꯥꯅꯤꯅꯦ, ꯅꯪꯅꯤꯅꯦ꯫" "ꯀꯩꯅꯣ?" "ꯑꯩꯒꯤ ꯐꯤ ꯑꯃꯣꯠꯄ ꯈꯔ ꯂꯩꯌꯦ, ꯑꯗꯨ ꯁꯨꯔꯨ ꯂꯥꯎ꯫" "ꯁꯦꯜ ꯄꯤꯌꯨ ꯑꯗꯨꯏꯗꯤ꯫" "ꯍꯩꯃꯥ, ꯃꯁꯤꯗꯤ ꯌꯥꯝ ꯁꯤꯡꯅ ꯉꯥꯎꯏꯅꯦ꯫ ꯄꯤꯔꯣꯏ ꯍꯥꯏꯔꯣ? ꯑꯗꯨꯏꯗꯤ ꯆꯠꯂꯦ꯫" "ꯍꯥꯏ, ꯉꯥꯏꯈꯣ, ꯄꯤꯒꯦ ꯂꯥꯛꯑꯣ, ꯐꯤꯁꯤꯡꯗꯣ ꯑꯃꯨꯛꯇ ꯁꯨꯔꯨ ꯂꯥꯎ꯫" ꯑꯁꯤ ꯍꯥꯏꯅ ꯅꯨꯄꯤꯗꯨꯅ ꯊꯥꯗꯣꯏꯁꯅꯥꯕꯨ ꯐꯤ ꯃꯌꯥꯝ ꯑꯃ ꯁꯨꯍꯜꯂꯝꯃꯤ꯫ ꯐꯤꯗꯨ ꯁꯨꯕ ꯂꯣꯏꯕꯒ, "ꯏꯅꯝꯃ, ꯑꯩ ꯐꯤ ꯁꯨꯕ ꯂꯣꯏꯔꯦ, ꯑꯩꯒꯤ ꯁꯦꯜꯗꯨ ꯄꯤꯔꯣ, ꯑꯩ ꯆꯠꯂꯒꯦ꯫" "ꯍꯩꯃꯥ, ꯊꯥꯗꯣꯏꯁꯅꯥ, ꯑꯩꯅꯅꯦ ꯅꯪꯉꯣꯟꯗ ꯄꯤꯒꯦꯅ ꯊꯝꯕ ꯁꯦꯜꯗꯣ ꯅꯪ ꯇꯥ ꯊꯣꯡꯕꯅ ꯄꯨꯈ꯭ꯔ ꯃꯥꯜꯂꯦ, ꯂꯩꯔꯝꯗ꯭ꯔꯦ꯫ ꯑꯗꯨꯅ ꯀꯣꯟꯅ ꯃꯊꯪ ꯊꯕꯛ ꯁꯨꯕ ꯀꯥꯟꯗ ꯄꯨꯂꯞ ꯄꯤꯔꯒꯦ꯫" "ꯌꯥꯔꯦ, ꯌꯥꯔꯦ꯫ ꯑꯗꯨꯒ ꯃꯊꯪ ꯊꯕꯛ ꯁꯨꯕ ꯀꯥꯟꯗ ꯄꯤꯗ꯭ꯔꯗꯤ ꯌꯦꯡꯉꯨ ꯅꯪ꯫" "ꯄꯤꯅꯤ, ꯄꯤꯅꯤ꯫ ꯑꯗꯣ ꯊꯕꯛꯁꯨ ꯂꯣꯏꯔꯦ, ꯅꯌꯨꯝꯗ ꯆꯠꯂꯣꯀꯣ꯫" "ꯍꯣꯏ꯫" ꯑꯁꯤ ꯍꯥꯏꯅ ꯆꯠꯈꯤ꯫ ꯃꯥꯅ ꯆꯠꯈ꯭ꯔꯕꯗ, ꯐꯅꯗꯨꯝ ꯐꯔꯦ, ꯃꯁꯤꯒꯤ ꯑꯉꯥꯎꯕꯤꯁꯦ ꯀꯧ ꯀꯧꯗꯨꯅ ꯊꯕꯛ ꯁꯨꯍꯟꯒꯦ꯫ ꯁꯦꯜꯅ ꯀꯣꯟꯅ ꯄꯤꯒꯦꯅ ꯍꯥꯏꯖꯤꯜꯂꯒ ꯂꯣꯏꯔꯦ꯫" ꯑꯁꯨꯝꯅ ꯊꯥꯗꯣꯏꯁꯅꯥ ꯑꯗꯨ ꯅꯨꯄꯤꯗꯨꯒꯤ ꯃꯌꯨꯝꯗꯒꯤ ꯊꯣꯛꯂꯛꯂꯝꯃꯤ꯫ ꯃꯥꯅ ꯑꯁꯨꯝꯅ ꯆꯠꯂꯤꯕꯗꯨ ꯃꯈꯣꯏ ꯂꯩꯀꯥꯏ ꯉꯥꯎꯁꯤꯟꯅꯕ ꯅꯨꯄꯥ ꯈꯔꯅ ꯊꯥꯗꯣꯏꯁꯅꯥꯕꯨ ꯎꯔꯝꯃꯤ꯫ ꯅꯨꯄꯥ ꯑꯃꯅ, "ꯊꯥꯗꯣꯏꯁꯅꯥꯁꯦ ꯉꯥꯎꯖꯩ ꯍꯥꯏꯕꯩ ꯋꯥꯅꯤ, ꯐꯗꯤ ꯐꯖꯩꯌꯦ꯫" ꯑꯃꯅ ꯑꯃꯨꯛ, "ꯑꯋꯣꯏꯕ ꯐꯖꯩꯌꯦ, ꯑꯗꯣ ꯄꯥꯎ ꯑꯃꯕꯨ ꯇꯥꯏꯅꯦ ꯑꯩꯗꯤ꯫" "ꯑꯦ, ꯀꯔꯤ ꯄꯥꯎꯅꯣ?" "ꯃꯅꯤꯡ ꯂꯩꯀꯥꯏꯒꯤ ꯁꯦꯟꯖꯥꯎ ꯄꯥꯏꯕ ꯁꯥꯃꯨꯒꯤ ꯃꯆꯥꯅꯨꯄꯥ ꯈꯥꯕꯅ ꯊꯥꯗꯣꯏꯁꯅꯥꯒꯤ ꯃꯄꯥꯗ ꯌꯨ ꯄꯤꯊꯛ ꯄꯤꯊꯛꯇꯅ ꯊꯥꯗꯣꯏꯁꯅꯥꯁꯦ ꯃꯉꯣꯟꯗ ꯄꯤꯅꯕ ꯀꯟꯅ ꯁꯤꯜꯂꯤ ꯍꯥꯏꯅꯦ꯫" "ꯑꯦ, ꯈꯥꯕ ꯍꯥꯏꯗꯤ ꯅꯨꯄꯤ ꯎꯕ ꯌꯥꯗꯕꯗꯨꯔꯣ?" "ꯍꯣꯏ, ꯍꯣꯏ, ꯅꯨꯄꯤ ꯎꯕ ꯌꯥꯗꯕꯗꯣ, ꯅꯨꯄꯤ ꯆꯣꯞꯄꯗꯣ꯫" "ꯑꯣ, ꯑꯗꯨꯗꯤ ꯃꯥꯒꯤ ꯃꯈꯨꯠꯇ ꯇꯥꯗ꯭ꯔꯤꯉꯩ ꯊꯥꯗꯣꯏꯁꯅꯥꯁꯦ ꯑꯩꯈꯣꯏ ꯑꯍꯨꯝꯒꯤ ꯑꯣꯏꯍꯧꯕꯗꯤ ꯀꯔꯤ ꯀꯥꯏ?" "ꯌꯥꯏꯅꯦ, ꯅꯪꯒꯤ ꯋꯥꯈꯜꯂꯣꯟꯗꯣ꯫ ꯑꯩꯈꯣꯏꯒꯤ ꯑꯄꯥꯝꯕ ꯄꯥꯡꯊꯣꯛꯄꯗ ꯀꯅꯥ ꯊꯤꯡꯕꯤꯅꯤ? ꯃꯄꯥ ꯍꯥꯏꯔꯦ, ꯌꯨ ꯉꯥꯎꯔꯒ ꯑꯗꯨꯝ ꯂꯩꯔꯦ꯫ ꯃꯃꯥ ꯑꯁꯣꯟꯕꯤꯗꯨꯅꯕꯨ ꯀꯔꯤ ꯇꯧꯕ ꯉꯝꯅꯤꯒꯦ? ꯀꯥꯟꯅꯗꯦ, ꯂꯥꯛꯑꯣ, ꯊꯥꯗꯣꯏꯁꯅꯥꯁꯦ ꯉꯁꯤꯗꯤ ꯑꯩꯈꯣꯏ ꯃꯌꯥꯝꯒꯤ ꯉꯥꯃꯨ ꯑꯣꯏꯊꯣꯛꯑꯁꯤ꯫" ꯑꯁꯤ ꯍꯥꯏꯅ ꯅꯨꯄꯥ ꯑꯍꯨꯝꯗꯨ ꯊꯥꯗꯣꯏꯁꯅꯥꯒꯤ ꯃꯅꯥꯛ ꯇꯝꯅ ꯆꯪꯂꯛꯇꯨꯅ ꯊꯥꯗꯣꯏꯁꯅꯥꯕꯨ ꯃꯈꯣꯏꯅ ꯀꯣꯏꯁꯤꯟꯗꯨꯅ ꯊꯝꯃꯤ꯫ ꯑꯗꯨꯒ ꯌꯥꯝ ꯀꯔꯦꯝꯅꯅ ꯅꯨꯄꯥ ꯑꯃꯅ ꯃꯥꯕꯨ ꯀꯧꯔꯛꯂꯝꯃꯤ꯫ "ꯊꯥꯗꯣꯏ, ꯊꯥꯗꯣꯏꯁꯅꯥ, ꯐꯖꯩ ꯅꯪꯁꯦ꯫ ꯑꯉꯥꯎꯕꯤ ꯑꯣꯏꯔꯁꯨ ꯅꯪꯁꯦ ꯑꯩꯒꯤ ꯅꯨꯄꯤꯒ ꯑꯣꯏꯅꯤꯡꯉꯤ꯫ ꯑꯩꯈꯣꯏꯅꯤ ꯂꯨꯍꯣꯡꯉꯁꯤꯗꯅ, ꯍꯥ? ꯀꯩ ꯈꯜꯂꯤꯒꯦ?" ꯅꯨꯄꯥ ꯑꯃꯅ, "ꯑꯦ, ꯑꯩꯗꯤ ꯉꯁꯥꯏꯈꯩ ꯎꯗꯦ, ꯊꯥꯗꯣꯏꯁꯅꯥꯁꯤꯗꯤ ꯁꯝꯐꯥꯕꯤꯒ ꯌꯥꯝ ꯐꯥꯏꯅꯦ꯫ ꯌꯥꯝ ꯐꯖꯩꯀꯣ꯫" ꯊꯥꯗꯣꯏꯁꯅꯥ ꯀꯤꯅ ꯃꯁꯥꯗꯨ ꯇꯥꯁꯤꯟꯗꯨꯅ ꯂꯩ꯫ ꯅꯨꯄꯥ ꯑꯃꯅ, "ꯀꯩꯅꯣ ꯏꯇꯥꯎ, ꯑꯉꯥꯡꯁꯤꯗ ꯑꯗꯨꯃꯥꯏꯅ ꯍꯥꯏꯕꯤꯅꯨ꯫ ꯊꯥꯗꯣꯏꯁꯅꯥ, ꯅꯪꯕꯨ ꯀꯗꯥꯏ ꯆꯠꯂꯨꯏꯅꯣ?" ꯊꯥꯗꯣꯏꯁꯅꯥ ꯈꯨꯝꯗꯦ, ꯑꯗꯨꯃꯛ ꯇꯨꯃꯤꯟꯅ ꯂꯩ꯫ ꯅꯨꯄꯥ ꯑꯃꯅ, "ꯍꯩꯃꯥ, ꯅꯕꯨꯡꯅ ꯏꯆꯝ ꯆꯝꯅ ꯍꯪꯂꯒ ꯅꯪꯗꯤ ꯈꯨꯝꯗꯕꯒꯤ ꯇꯧꯏꯅ꯫ ꯊꯥꯗꯣꯏꯁꯅꯥ, ꯅꯪꯕꯨ ꯐꯅꯦꯛ ꯐꯤ ꯐꯖꯕꯒ ꯄꯥꯝꯗ꯭ꯔꯣ? ꯀꯩꯊꯦꯜ ꯆꯠꯂꯨꯁꯦ꯫ ꯅꯪꯒꯤ ꯐꯅꯦꯛ ꯐꯤ ꯂꯩꯕꯤꯒꯦ, ꯑꯗꯨꯒ ꯐꯖ ꯐꯖꯕ ꯁꯝꯐꯥꯕꯤꯁꯨ ꯂꯩꯕꯤꯒꯦ꯫" ꯅꯨꯄꯥ ꯑꯃꯅ, "ꯑꯩꯈꯣꯏꯒ ꯆꯠꯂꯗꯤ ꯅꯪꯅ ꯆꯥꯅꯤꯡꯕ ꯉꯥꯃꯣꯛꯀ ꯂꯣꯏ ꯂꯩꯕꯤꯗꯣꯏꯅꯤꯅꯦ꯫ ꯂꯥꯛꯑꯣ, ꯄꯪꯒꯅꯨꯅꯦ ꯅꯪꯕꯣ꯫ ꯂꯥꯛꯑꯣ, ꯁꯤ ꯂꯥꯛꯑꯣ ꯁꯤ꯫" ꯑꯁꯤ ꯍꯥꯏꯅ ꯅꯨꯄꯥ ꯑꯃꯅ ꯊꯥꯗꯣꯏꯁꯅꯥꯒꯤ ꯃꯈꯨꯠ ꯑꯗꯨ ꯄꯥꯏꯗꯨꯅ ꯆꯤꯡꯂꯝꯃꯤ꯫ ꯊꯥꯗꯣꯏꯁꯅꯥ ꯃꯈꯨꯠ ꯑꯗꯨ ꯀꯟꯊꯣꯛꯂꯒ ꯃꯅꯥꯛꯇ ꯇꯥꯔꯝꯕ ꯅꯨꯡꯗꯨꯝ ꯑꯃ ꯁꯠ ꯈꯨꯟꯒꯠꯇꯨꯅ ꯅꯨꯄꯥꯗꯨꯒꯤ ꯃꯀꯣꯛꯇ ꯁꯨꯔꯝꯃꯤ꯫ "ꯑꯁ, ꯑꯌꯣ! ꯑꯉꯥꯎꯕꯤꯅ ꯅꯨꯡꯅ ꯁꯨꯔꯛꯄꯁꯤꯁꯨ ꯅꯥꯏꯅꯦ꯫ ꯑꯁ!" ꯅꯨꯄꯥ ꯑꯃꯅ, "ꯃꯁꯤ ꯌꯦꯡꯉꯨꯅꯦ, ꯅꯨꯡꯁꯤꯗꯅ ꯑꯩꯈꯣꯏꯅ ꯂꯛꯅꯔꯒ ꯅꯨꯡꯅꯒ ꯁꯨꯏꯅꯦ ꯃꯁꯦ, ꯃꯁꯤ ꯑꯉꯥꯎꯕꯁꯦ꯫ ꯃꯁꯤ ꯐꯥꯔꯒ ꯄꯨꯁꯤ꯫ ꯍꯦ, ꯁꯣꯛꯂꯛꯀꯅꯨ! ꯑꯩꯉꯣꯟꯗ ꯁꯣꯛꯂꯛꯀꯅꯨ ꯍꯥꯏꯕꯅꯦ! ꯑꯩꯉꯣꯟꯗ ꯁꯣꯛꯂꯛꯀꯅꯨ!" ꯑꯁꯤ ꯍꯥꯏꯅ ꯃꯥꯅ ꯄꯥꯏꯔꯤꯕ ꯅꯨꯡ ꯑꯗꯨꯅ ꯃꯅꯥꯛꯇ ꯆꯪꯁꯤꯜꯂꯛꯄ ꯅꯨꯄꯥꯁꯤꯡꯗꯨꯗ ꯁꯨꯔꯝꯃꯤ꯫ "ꯑꯌꯣ! ꯃꯤꯒꯤ ꯅꯈꯥꯡꯗ ꯅꯨꯡꯁꯤꯅ ꯁꯨꯔꯩꯅꯦ!" ꯅꯨꯄꯥ ꯑꯃꯅ ꯑꯃꯨꯛ, "ꯑꯣꯏ, ꯃꯁꯤꯔꯦ! ꯃꯤꯠ ꯀꯥꯏꯔꯦ!" ꯅꯨꯄꯥ ꯑꯃꯅ ꯑꯃꯨꯛ, "ꯃꯁꯤ ꯑꯩ ꯇꯧꯒꯦ, ꯌꯦꯔꯥ, ꯑꯉꯥꯎꯕꯤ ꯃꯥꯒꯨꯝꯕꯅꯁꯨ꯫ ꯑꯦ, ꯍꯥꯏ, ꯑꯦ, ꯅꯥꯏꯅꯦ, ꯅꯨꯡꯁꯤꯅꯕꯨ ꯃꯤꯒꯤ ꯃꯥꯏꯁꯤ ꯁꯨꯔꯩ꯫ ꯑꯦ, ꯑꯌꯣ, ꯑꯌꯣ, ꯑꯌꯣ!" ꯑꯁꯨꯝꯅ ꯇꯧꯅꯔꯤꯕꯗꯨ ꯂꯩꯀꯥꯏꯒꯤ ꯃꯤꯋꯥ ꯉꯥꯡꯕ ꯄꯥꯝꯖꯕꯤ ꯅꯨꯄꯤ ꯈꯔꯅ ꯎꯔꯗꯨꯅ ꯆꯦꯟꯁꯤꯜꯂꯛꯇꯨꯅ, "ꯍꯥꯏ, ꯊꯥꯗꯣꯏꯁꯅꯥ ꯍꯥꯏꯕ꯭ꯔꯥ ꯀꯔꯤꯅꯣ, ꯑꯉꯥꯎꯕꯤꯁꯤꯅ ꯅꯨꯄꯥꯁꯤꯡꯁꯦ ꯍꯥꯠꯇꯧꯔꯦꯅꯦ!" ꯅꯨꯄꯤ ꯑꯃꯅ ꯑꯃꯨꯛ, "ꯍꯩ, ꯊꯥꯗꯣꯏꯁꯅꯥ, ꯇꯧꯅꯨꯅꯦ, ꯁꯤꯕ ꯇꯥꯔꯦ ꯅꯨꯄꯥꯁꯤꯡꯁꯦ꯫ ꯅꯨꯡꯗꯨ ꯊꯝꯃꯨꯅꯦ ꯅꯪꯕꯣ!" ꯑꯁꯤ ꯍꯥꯏꯅ ꯅꯨꯄꯤꯁꯤꯡ ꯑꯗꯨꯅ ꯊꯥꯗꯣꯏꯁꯅꯥꯗꯒꯤ ꯅꯨꯡ ꯑꯗꯨ ꯃꯨꯜꯂꯤ꯫ "ꯍꯥꯏ, ꯏꯕꯨꯡꯉꯣꯁꯥ, ꯅꯣꯏꯅ ꯀꯔꯤ ꯍꯥꯏꯔꯨꯔꯒꯦ? ꯃꯥꯅ ꯑꯁꯨꯛ ꯌꯥꯝ ꯁꯥꯎꯔꯤꯁꯤꯕꯣ?" "ꯏꯇꯩꯃ, ꯑꯩꯈꯣꯏ ꯃꯉꯣꯟꯗ ꯀꯩꯁꯨ ꯍꯥꯏꯗꯦ꯫ ꯃꯥꯅ ꯁꯦꯜ ꯄꯤꯌꯨꯅ ꯅꯤꯔꯛꯄꯅꯤ꯫ ꯑꯗ ꯁꯦꯜ ꯌꯥꯎꯗꯦ ꯍꯥꯏꯔꯨꯕꯒꯤ ꯅꯨꯡꯅ ꯁꯨꯕꯋꯣ, ꯊꯣꯝꯕꯋꯣ ꯇꯧꯔꯛꯏꯁꯤꯅꯤ꯫" ꯊꯥꯗꯣꯏꯁꯅꯥ ꯄꯦꯍꯧ ꯄꯦꯍꯧ ꯇꯧꯅ, "ꯀꯩꯒꯤꯅꯣ ꯅꯣꯏꯅ ꯅꯆꯤꯟ ꯊꯤꯔꯤꯗꯤ? ꯑꯩꯅ ꯅꯣꯏꯗ ꯀꯔꯝ ꯀꯥꯟꯗ ꯁꯦꯜ ꯅꯤꯈꯤ ꯍꯥ?" "ꯑꯦ, ꯑꯩꯈꯣꯏꯗ ꯆꯤꯟ ꯊꯤꯕ ꯑꯃꯨꯛ ꯇꯥꯍꯜꯂꯦ꯫ ꯃꯥꯅ ꯍꯧꯖꯤꯛꯇ ꯁꯦꯜ ꯄꯤꯌꯨ ꯌꯥꯗꯕꯒꯤ ꯑꯩꯈꯣꯏꯗ ꯇꯧꯈ꯭ꯔꯤ ꯃꯌꯥꯝꯗꯣ ꯀꯥꯎꯔ ꯃꯥꯜꯂꯦ꯫" "ꯀꯥꯎꯔꯝꯃꯅꯤ, ꯃꯥꯗꯤ ꯉꯥꯎꯕꯅꯤꯅ꯫" ꯑꯁꯤ ꯍꯥꯏꯅ ꯅꯨꯄꯥ ꯑꯍꯨꯝꯗꯨ ꯃꯈꯣꯏꯅ ꯂꯥꯟꯗꯕ ꯁꯥꯗꯨꯅ ꯊꯥꯗꯣꯏꯁꯅꯥꯗ ꯃꯔꯥꯜ ꯄꯨꯝꯕ ꯁꯤꯖꯤꯜꯂꯤ꯫ ꯍꯥꯏꯔꯤꯈꯩꯁꯨ ꯄꯛꯆꯔꯦ, ꯃꯤꯃꯥꯟꯅꯗ꯭ꯔꯕꯤ, ꯃꯤꯆꯪ ꯂꯩꯖꯗ꯭ꯔꯕꯤ ꯊꯥꯗꯣꯏꯁꯅꯥ ꯃꯥꯗꯤ꯫ ꯃꯃꯤꯠꯇꯒꯤ ꯃꯄꯤꯁꯨ ꯁꯤꯟꯊꯔꯤ, ꯅꯨꯄꯥ ꯑꯍꯨꯝ ꯑꯗꯨꯗꯁꯨ ꯃꯃꯤꯠ ꯑꯗꯨ ꯈꯥꯅ ꯌꯦꯡꯂꯤ꯫ ꯅꯨꯄꯤ ꯑꯃꯅ, "ꯇꯧꯗ ꯇꯧꯔꯝꯅꯤꯌꯦ ꯃꯁꯤꯒꯤ ꯑꯉꯥꯎꯕꯤꯁꯦ꯫ ꯃꯁꯦ ꯁꯦꯜ ꯌꯥꯝ ꯆꯣꯞꯄꯅꯦ ꯃꯁꯦ꯫ ꯃꯣꯏ ꯃꯃꯥꯗꯨꯁꯨ ꯃꯆꯥ ꯑꯉꯥꯎꯕꯤꯁꯦ ꯃꯌꯨꯝ ꯐꯥꯖꯤꯜꯂꯒ ꯊꯝꯕ ꯌꯥꯗ꯭ꯔꯥ ꯈꯪꯗꯦꯅꯦ꯫ ꯁꯣꯔꯣꯛ ꯂꯝꯖꯥꯎꯁꯤꯗ ꯀꯣꯏꯊꯥ ꯍꯦꯛ ꯊꯥꯗꯣꯛꯂꯗꯅ꯫ ꯑꯗꯨꯅꯤ ꯍꯥꯏꯁꯦ, ꯉꯥꯎꯔꯦ ꯍꯥꯏꯔꯗꯤ ꯈꯔꯁꯨ ꯁꯦꯟꯅꯕ ꯌꯥꯏ ꯍꯥꯏꯕꯅꯤꯗ꯫ ꯅꯠꯇꯦ, ꯁꯤꯕꯨ ꯍꯧꯅꯔꯤꯕ꯭ꯔꯥ ꯍꯥꯏꯕꯅꯤ꯫ ꯁꯦꯜ ꯄꯤꯌꯨ ꯌꯥꯗꯦꯅꯕꯨ ꯃꯤꯕꯨ ꯍꯦꯛꯇ ꯏꯍꯤꯡ ꯅꯥꯍꯤꯡ ꯁꯥꯈꯩ ꯐꯨꯏꯌꯦꯃꯤ꯫ ꯃꯁꯤ ꯑꯉꯥꯎꯕꯤꯁꯦ ꯃꯇꯨꯡ ꯃꯅꯥꯎ ꯇꯧꯗꯅꯕ ꯌꯥꯗꯦ ꯍꯥꯏꯕ ꯑꯃ ꯈꯪꯍꯟꯕ ꯐꯩ꯫" ꯅꯨꯄꯤ ꯑꯃꯅ, "ꯍꯦ ꯑꯉꯥꯎꯕꯤ, ꯅꯕꯨꯡꯁꯤꯡꯁꯤꯗ ꯂꯥꯜꯂꯦ ꯍꯥꯏꯌꯨ꯫" ꯑꯁꯤ ꯍꯥꯏꯅ ꯅꯨꯄꯤꯗꯨꯅ ꯊꯥꯗꯣꯏꯁꯅꯥꯒꯤ ꯃꯉꯛꯁꯝꯗꯨ ꯄꯥꯏꯗꯨꯅ ꯅꯨꯄꯥ ꯑꯍꯨꯝꯗꯨꯒꯤ ꯃꯃꯥꯡꯗ ꯏꯟꯁꯤꯜꯂꯤ꯫ ꯑꯁꯨꯝꯅ ꯍꯦꯛ ꯇꯧꯔꯕꯗ ꯊꯥꯗꯣꯏꯁꯅꯥ ꯃꯥꯅ ꯄꯥꯝꯅ ꯐꯥꯖꯔꯤꯕ ꯁꯝꯐꯥꯕꯤꯗꯨ ꯂꯩꯃꯥꯏꯗ ꯇꯥꯈꯤ꯫ ꯊꯥꯗꯣꯏꯁꯅꯥꯅ ꯈꯨꯟꯒꯦ ꯇꯧꯕꯗ ꯃꯥꯒꯤ ꯁꯝꯐꯥꯕꯤꯗꯨ ꯅꯨꯄꯥ ꯑꯃꯅ ꯅꯦꯠꯁꯤꯟꯗꯨꯅ ꯇꯦꯛꯂꯝꯃꯤ꯫ ꯅꯨꯄꯤ ꯑꯃꯅ, "ꯍꯩ, ꯂꯥꯜꯂꯦ ꯍꯥꯏꯅ ꯌꯥꯝ ꯊꯨꯅ ꯍꯥꯏꯌꯨ꯫ ꯑꯩ ꯂꯥꯟꯗꯦ, ꯑꯩ ꯂꯥꯟꯗꯤꯌꯦ, ꯑꯩ ꯂꯥꯜꯂꯦ ꯍꯥꯏꯔꯣꯏ, ꯑꯩ ꯂꯥꯟꯗꯦ꯫ ꯃꯁꯤ ꯑꯉꯥꯎꯕꯤꯁꯤ ꯃꯁꯦ ꯑꯅꯝ ꯌꯥꯝ ꯀꯜꯂꯤꯅꯦ꯫ ꯅꯪ ꯍꯥꯏꯒꯦꯔꯥ ꯍꯥꯏꯔꯣꯏꯔꯥ? ꯍꯥ? ꯍꯦ, ꯌꯥꯝ ꯊꯨꯅ ꯂꯥꯜꯂꯦ ꯍꯥꯏꯌꯨꯗꯤ ꯍꯥꯏꯌꯨꯗꯅ꯫" ꯑꯁꯤ ꯍꯥꯏꯅ ꯅꯨꯄꯤꯗꯨꯅ ꯊꯥꯗꯣꯏꯁꯅꯥꯕꯨ ꯃꯉꯛꯁꯝ ꯄꯥꯏꯗꯨꯅ ꯅꯨꯄꯥ ꯑꯍꯨꯝꯗꯨꯒꯤ ꯃꯈꯣꯡ ꯃꯌꯥꯗ ꯏꯟꯁꯤꯜꯂꯝꯃꯤ꯫ ꯃꯤꯀꯨꯞ ꯑꯗꯨꯃꯛꯇꯗꯅꯤ ꯀꯅꯥꯒꯨꯝꯕ ꯑꯃꯅ ꯊꯥꯗꯣꯏꯁꯅꯥꯒꯤ ꯃꯉꯛꯁꯝ ꯄꯥꯏꯔꯤꯕ ꯅꯨꯄꯤꯗꯨꯒꯤ ꯃꯈꯨꯠ ꯑꯗꯨ ꯇꯥꯞ ꯍꯥꯏꯔꯒ ꯀꯟꯊꯣꯛꯏ꯫ ꯑꯗꯨꯒ ꯊꯥꯗꯣꯏꯁꯅꯥꯕꯨ ꯅꯨꯡꯁꯤꯅ ꯍꯧꯒꯠꯄꯤꯗꯨꯅ ꯁꯥꯎꯅ ꯂꯩꯔꯤꯕ ꯃꯤꯑꯣꯏꯁꯤꯡ ꯑꯗꯨ ꯌꯦꯡꯗꯨꯅ ꯃꯩꯔꯥꯕꯅ ꯑꯁꯨꯝꯅ ꯍꯥꯏꯔꯛꯂꯝꯃꯤ, "ꯅꯣꯏꯅ ꯇꯧꯔꯤꯁꯤ ꯀꯩꯅꯣ? ꯅꯣꯏꯅ ꯇꯧꯔꯤꯁꯤ ꯍꯧꯅꯕ꯭ꯔꯣ?" "ꯍꯥꯏ, ꯏꯕꯨꯡꯉꯣ, ꯅꯪꯕꯨ ꯀꯅꯥꯅꯣ ꯍꯥ? ꯑꯩꯈꯣꯏꯅ ꯇꯧꯔꯤꯁꯦ ꯑꯅꯝ ꯀꯟꯕꯤ ꯑꯉꯥꯎꯕꯤꯁꯦ ꯃꯁꯥꯒꯤ ꯃꯔꯥꯜ ꯌꯥꯖꯅꯕ ꯂꯥꯜꯂꯦ ꯍꯥꯏꯍꯟꯒꯦ ꯇꯧꯔꯤꯕꯅꯤ꯫ ꯃꯁꯦ ꯑꯉꯥꯎꯕꯤꯅꯦ꯫" "ꯑꯉꯥꯎꯕꯤꯅꯦꯗꯤ ꯍꯥꯏ, ꯑꯗꯨꯒ ꯀꯔꯤꯒꯤ ꯅꯣꯏꯅ ꯑꯉꯥꯎꯕꯤꯁꯤꯒ ꯃꯥꯟꯅꯔꯤꯕ? ꯉꯥꯎꯔꯤꯁꯤ ꯃꯥꯔꯣ ꯅꯠꯇ꯭ꯔꯒ ꯅꯣꯏꯔꯣ? ꯅꯣꯏꯒꯤꯁꯦ ꯑꯁꯣꯟꯕ ꯃꯤꯕꯨ ꯇꯨꯍꯠꯄꯤꯔꯒ ꯅꯣꯏ ꯅꯁꯥꯁꯦ ꯌꯥꯝꯅ ꯀꯜꯂꯦ ꯈꯟꯖꯔꯤꯔꯣ?" "ꯑꯉꯥꯎꯕꯤꯁꯤꯒꯤ ꯃꯤꯆꯪ ꯆꯪꯂꯤꯕ ꯅꯪꯕꯨ ꯀꯅꯥꯅꯣ? ꯍꯥꯏ, ꯁ꯭ꯋꯥꯏꯗ ꯑꯋꯥꯠ ꯑꯄꯥ ꯌꯥꯝ ꯁꯥꯅꯨ, ꯁꯣ, ꯁꯣ꯫" ꯅꯨꯄꯥ ꯑꯃꯅ ꯑꯃꯨꯛ, "ꯍꯣꯏ, ꯅꯪꯒꯤꯁꯦ ꯌꯥꯝ ꯐꯥꯎꯕꯒꯤ ꯋꯥꯔꯣ? ꯍꯥ? ꯅꯪ ꯀꯌꯥꯝ ꯐꯥꯎꯒꯦ?" ꯑꯁꯤ ꯍꯥꯏꯅ ꯊꯥꯗꯣꯏꯁꯅꯥꯗ ꯀꯔꯟ ꯇꯥꯕ ꯌꯥꯎꯕ ꯅꯨꯄꯥ ꯑꯃꯅ ꯃꯩꯔꯥꯕꯒꯤ ꯃꯊꯕꯥꯛꯇ ꯏꯜꯂꯤ꯫ ꯈꯪꯍꯧꯗꯦ, ꯅꯨꯄꯥꯗꯨꯒꯤ ꯃꯈꯨꯠ ꯑꯗꯨ ꯃꯩꯔꯥꯕꯅ ꯇꯥꯞ ꯐꯥꯔꯒ ꯂꯩꯊꯦꯛꯏ꯫ "ꯑꯌꯣ, ꯑꯌꯣ, ꯑꯁ, ꯑꯩꯒꯤ ꯈꯨꯠꯁꯦ ꯑꯝꯇ ꯊꯥꯗꯣꯛꯄꯤꯌꯨ!" "ꯅꯔꯤꯜ ꯃꯇꯥꯗꯨꯒ ꯑꯐꯥꯎꯕꯒꯁꯨ ꯁꯥꯔꯤꯕ, ꯍꯥ?" ꯑꯁꯤ ꯍꯥꯏꯅ ꯅꯨꯄꯥꯗꯨ ꯂꯥꯛꯇꯅ ꯏꯜꯂꯤ꯫ ꯑꯇꯣꯞꯄ ꯅꯨꯄꯥ ꯑꯅꯤꯗꯨ ꯃꯩꯔꯥꯕꯒꯤ ꯃꯅꯥꯛꯇ ꯆꯪꯂꯛꯇꯨꯅ, "ꯑꯉꯥꯎꯕꯤꯁꯤꯒꯤꯗꯃꯛ ꯄꯥꯝꯕꯣꯝ ꯇꯤꯡꯂꯤꯕ ꯀꯥꯏꯗꯨꯅꯤꯅꯦ ꯍꯥ? ꯑꯗꯨ ꯑꯣꯏꯔꯕꯗꯤ ꯅꯪ ꯂꯣꯏꯁꯤꯟꯕ ꯇꯥꯕꯅꯤ꯫" ꯑꯁꯤ ꯍꯥꯏꯅ ꯅꯨꯄꯥ ꯑꯅꯤꯗꯨꯅ ꯃꯩꯔꯥꯕꯗ ꯈꯨꯠ ꯊꯥꯕ ꯍꯧꯏ꯫ ꯈꯪꯍꯧꯗꯦ, ꯅꯨꯄꯥ ꯑꯅꯤꯃꯛ ꯃꯩꯔꯥꯕꯅ ꯌꯥꯝ ꯁꯥꯊꯤꯅ ꯐꯨꯔꯝꯃꯤ꯫ ꯃꯇꯧꯗꯨ ꯎꯕꯗ ꯊꯥꯗꯣꯏꯁꯅꯥ ꯍꯔꯥꯎꯅ ꯈꯨꯕꯥꯛ ꯈꯨꯗꯨꯅ ꯌꯦꯡꯖꯩ꯫ ꯅꯨꯄꯥ ꯑꯍꯨꯝꯗꯨ ꯃꯐꯝ ꯑꯗꯨ ꯊꯥꯗꯣꯛꯂꯝꯂꯒ ꯆꯦꯟꯈꯤ꯫ ꯂꯩꯔꯤꯕ ꯃꯈꯣꯏ ꯍꯩꯄꯥ ꯁꯥꯕꯤ ꯅꯨꯄꯤ ꯑꯅꯤ ꯑꯍꯨꯝꯗꯨꯗ ꯑꯣꯟꯁꯤꯟꯗꯨꯅ, "ꯏꯅꯦꯈꯣꯏ, ꯏꯇꯩꯃꯈꯣꯏ, ꯅꯣꯏꯁꯨ ꯃꯤꯅꯨꯡꯁꯤ ꯂꯩꯕ ꯈꯔ ꯇꯝꯃꯨ꯫ ꯊꯣꯛꯂꯤꯕ ꯊꯧꯗꯣꯛ ꯑꯃꯒꯤ ꯑꯆꯨꯝ ꯑꯔꯥꯟꯗꯤ ꯈꯪꯗꯅ, ꯅꯥꯀꯜ ꯑꯅꯤꯃꯛꯀꯤ ꯋꯥ ꯈꯪꯗꯅ ꯑꯗꯨꯒꯨꯝꯕ ꯊꯕꯛꯇꯣ, ꯃꯤꯆꯪ ꯁꯪꯒ ꯂꯩꯕꯒꯤ ꯊꯕꯛꯇꯣ ꯇꯧꯕꯤꯒꯅꯨ꯫ ꯃꯤꯒ ꯃꯤꯃꯥꯟꯅꯗꯦ ꯍꯥꯏꯅ ꯂꯥꯟꯖꯗ꯭ꯔꯕꯤ ꯃꯉꯣꯟꯗ ꯃꯔꯥꯜ ꯄꯪꯁꯤ ꯁꯤꯖꯤꯟꯕꯁꯨ ꯇꯧꯍꯩꯕ ꯊꯕꯛ ꯅꯠꯇꯦ꯫ ꯃꯇꯨꯡꯗꯗꯤ ꯑꯗꯨꯝꯅꯈꯛ ꯇꯧꯕꯤꯒꯅꯨ꯫" ꯑꯁꯤ ꯍꯥꯏꯅ ꯃꯩꯔꯥꯕ ꯊꯥꯗꯣꯏꯁꯅꯥꯗ ꯑꯣꯟꯁꯤꯟꯗꯨꯅ, "ꯊꯥꯗꯣꯏꯁꯅꯥ, ꯆꯠꯁꯤ ꯂꯥꯎ꯫ ꯑꯩ ꯅꯪꯕꯨ ꯌꯨꯝ ꯐꯥꯎ ꯊꯤꯜꯂꯝꯒꯦ꯫ ꯉꯁꯤ ꯍꯥꯏꯕ ꯅꯨꯃꯤꯠꯁꯤꯗꯒꯤ ꯅꯉꯣꯟꯗ ꯎꯁꯤꯠ ꯊꯑꯣꯏꯗꯅ ꯇꯧꯕ ꯃꯤ ꯑꯃꯇ ꯑꯩꯅ ꯂꯦꯝꯅ ꯊꯥꯔꯣꯏ꯫ ꯑꯁꯤ ꯍꯥꯏꯅ ꯊꯥꯗꯣꯏꯁꯅꯥꯕꯨ ꯄꯨꯗꯨꯅ ꯆꯠꯈ꯭ꯔꯦ꯫ ꯇꯁꯦꯡꯕꯗꯤ ꯃꯩꯔꯥꯕꯅ ꯊꯣꯛꯈꯤꯕ ꯊꯧꯗꯣꯛ ꯄꯨꯝꯕ ꯎꯍꯧꯔꯝꯃꯤ꯫ ꯑꯗꯨꯒ ꯃꯥꯅ ꯊꯥꯗꯣꯏꯁꯅꯥꯒꯤ ꯃꯅꯥꯛꯇ ꯆꯪꯒꯦ ꯇꯧꯕ ꯀꯥꯟꯗꯗꯤ ꯊꯥꯗꯣꯏꯁꯅꯥꯅ ꯅꯨꯄꯥꯁꯤꯡ ꯑꯗꯨ ꯐꯨꯕꯒꯤ ꯃꯇꯥꯡ ꯑꯣꯏꯕꯅ ꯃꯥꯅ ꯊꯑꯣꯏꯅ ꯌꯦꯡꯗꯨꯅ ꯂꯩꯊꯣꯛꯄꯅꯤ꯫ ꯑꯗꯨꯒ ꯅꯨꯄꯤ ꯈꯔ ꯂꯥꯛꯇꯨꯅ ꯊꯥꯗꯣꯏꯁꯅꯥꯒꯤ ꯃꯉꯛꯁꯝ ꯄꯥꯏꯗꯨꯅ ꯏꯟꯕꯗꯨ ꯎꯕꯗꯒꯤ ꯃꯩꯔꯥꯕꯅ ꯊꯥꯗꯣꯏꯁꯅꯥꯒꯤ ꯅꯥꯛꯇ ꯆꯪꯉꯛꯇꯨꯅ ꯃꯥꯕꯨ ꯀꯟꯕꯤꯕꯅꯤ꯫ ꯑꯁꯨꯝꯅ ꯂꯩꯍꯧꯔꯤꯕ ꯅꯨꯄꯤ ꯈꯔꯗꯨ ꯑꯁꯨꯝꯅ ꯍꯥꯏꯅꯍꯧꯏ, "ꯃꯁꯤꯒꯤ ꯑꯉꯥꯎꯕꯤꯁꯤꯗꯤ ꯁꯪꯒ ꯌꯥꯝ ꯆꯥꯎꯔꯝꯃꯤꯅꯦ꯫ ꯅꯨꯄꯥ ꯃꯁꯛ ꯐꯖꯕ, ꯃꯁꯥ ꯐꯕꯒ ꯌꯥꯝ ꯈꯪꯅꯔꯝꯃꯤ ꯍꯥꯏ ꯋꯥꯅꯤ꯫ ꯑꯗꯨꯅꯤ ꯍꯥꯏꯁꯦ, ꯁꯦꯜ ꯄꯥꯏꯕ ꯃꯤꯁꯨ ꯃꯥꯜꯂꯤ ꯃꯁꯛꯇꯣ꯫ ꯅꯠꯇꯦ, ꯑꯉꯥꯎꯕꯤꯁꯤꯒ ꯅꯨꯡꯁꯤꯅꯔꯤꯖꯥꯠꯂꯣ ꯅꯨꯄꯥꯗꯨꯒ? ꯃꯁꯤ ꯑꯉꯥꯎꯕꯤꯁꯤꯒ ꯍꯥꯛꯇꯛꯇ ꯋꯥꯊꯣꯛ ꯌꯥꯝ ꯊꯣꯛꯀꯗꯧꯔꯤꯀꯣ, ꯃꯁꯤ ꯑꯉꯥꯎꯕꯤꯁꯦ꯫ ꯊꯣꯛꯇ꯭ꯔꯕꯗꯤ ꯀꯔꯤꯅꯣ? ꯉꯥꯎꯖꯩ ꯍꯥꯏꯕꯒꯤ ꯋꯥꯅꯤ꯫ ꯃꯁꯛꯇꯤ ꯍꯥꯏꯖꯤꯟꯗꯅ ꯐꯖꯔꯦ꯫ ꯃꯍꯥꯛꯊꯛ ꯃꯤ ꯁꯤꯕ ꯁꯣꯏꯗꯅ ꯌꯥꯎꯅꯕ ꯁꯣꯏꯔꯣꯏ꯫" ꯅꯨꯄꯤ ꯑꯃꯅ ꯑꯃꯨꯛ, "ꯀꯥꯟꯅꯗꯦ, ꯁꯤ ꯂꯥꯛꯑꯣ꯫ ꯍꯧꯖꯤꯛ ꯊꯣꯛꯈꯤꯕ ꯊꯧꯗꯣꯛꯁꯤꯡꯗꯣ ꯂꯩꯀꯥꯏꯗ ꯆꯠ ꯆꯠꯇꯨꯅ ꯄꯥꯎ ꯇꯝꯂꯒ ꯃꯤꯋꯥ ꯉꯥꯡꯉꯨꯁꯤ꯫" "ꯍꯣꯏ, ꯌꯥꯏꯌꯦ, ꯂꯥꯛꯑꯣ꯫ ꯑꯩꯗꯤ ꯉꯁꯥꯏꯗꯒꯤ ꯃꯤꯋꯥ ꯉꯥꯡꯅꯅꯤꯡ ꯂꯩꯔꯝꯃꯤꯅꯤ꯫ ꯃꯤ ꯂꯩꯇ꯭ꯔꯦꯗꯅ ꯃꯊꯥ ꯁꯥꯔꯝꯃꯤꯅꯤ꯫ ꯇꯥꯟ ꯌꯥꯝ ꯆꯥꯔꯦ, ꯂꯥꯎ ꯆꯠꯂꯁꯤ꯫" ꯑꯁꯨꯝꯅ ꯅꯨꯄꯤꯁꯤꯡ ꯑꯗꯨꯁꯨ ꯆꯠꯈꯤ꯫ ꯁꯣꯝꯗ ꯃꯩꯔꯥꯕꯅ ꯊꯥꯗꯣꯏꯁꯅꯥꯕꯨ ꯃꯌꯨꯝ ꯐꯥꯎꯕ ꯊꯤꯟꯕꯤꯔꯛꯄꯒꯤ ꯂꯝꯕꯤꯗꯅꯤ꯫ ꯃꯩꯔꯥꯕꯅ, "ꯊꯥꯗꯣꯏꯁꯅꯥ꯫" "ꯍꯥꯎ꯫" "ꯍꯧꯖꯤꯛꯀꯤ ꯅꯨꯄꯥꯁꯤꯡꯗꯣ ꯑꯗꯨꯝ ꯅꯉꯣꯟꯗ ꯀꯔꯟ ꯇꯥꯕ꯭ꯔꯣ?" "ꯅꯨꯡꯇꯤꯒꯤꯗꯤ ꯇꯥꯗꯦ, ꯃꯔꯛ ꯃꯔꯛꯇ ꯈꯛ ꯇꯥꯔꯛꯏ꯫" "ꯑꯗꯣ ꯃꯣꯏꯅ ꯉꯁꯥꯏ ꯅꯪꯒꯤ ꯈꯨꯠ ꯄꯥꯏꯔꯒ ꯆꯤꯡꯉꯤꯗꯣ ꯀꯩ ꯍꯥꯏꯅꯣ?" "ꯃꯣꯏꯒ ꯆꯠꯁꯦꯌꯦ ꯑꯩꯁꯦ, ꯑꯗ ꯑꯩꯅ ꯌꯥꯗꯕ ꯑꯗꯨꯒꯤ ꯆꯤꯡꯉꯤꯕ꯫" ꯃꯩꯔꯥꯕ ꯊꯥꯗꯣꯏꯁꯅꯥꯒꯤ ꯋꯥꯐꯝ ꯑꯗꯨꯗ ꯁꯥꯎꯅ ꯃꯈꯨꯠ ꯑꯗꯨ ꯈꯨꯗꯨꯝ ꯇꯥꯁꯤꯜꯂꯒ ꯈꯥꯡꯉꯤ꯫ ꯑꯗꯨꯒ ꯃꯊꯟꯇ ꯐꯥꯊꯖꯩ꯫ ꯊꯥꯗꯣꯏꯁꯅꯥꯗꯨ ꯌꯥꯝ ꯅꯨꯡꯉꯥꯏꯇꯅ ꯃꯈꯥ ꯇꯥꯔꯛꯂꯝꯃꯤ꯫ "ꯃꯣꯏꯅ ꯏꯟꯕꯗ ꯃꯤ ꯑꯩꯒꯤ ꯁꯝꯐꯥꯕꯤꯗꯣ ꯇꯥꯍꯧꯔꯦ꯫ ꯑꯩꯅ ꯈꯨꯟꯒꯠꯀꯦ ꯍꯦꯛ ꯇꯧꯕꯒ ꯃꯣꯏꯅ ꯅꯦꯠꯈꯥꯏꯗꯅꯅꯦ ꯇꯦꯛꯍꯧꯔꯦ꯫ ꯃꯤꯅ ꯅꯍꯥꯟꯗ ꯂꯝꯄꯥꯛꯇꯒꯤ ꯈꯨꯟꯖꯔꯛꯇ ꯉꯥꯏꯔꯤꯕꯅꯦꯕ꯫" "ꯏꯁ, ꯑꯗꯨꯒꯤꯕꯨ ꯀꯩꯝ ꯈꯜꯂꯨꯅꯨꯁꯦ꯫ ꯑꯗꯣ ꯑꯩꯈꯣꯏꯅꯤ ꯇꯤꯟꯅꯁꯤ ꯌꯥꯕ꯭ꯔꯣ?" "ꯍꯣꯏ, ꯍꯣꯏ, ꯌꯥꯏ꯫ ꯅꯪꯗꯤ ꯅꯕꯨꯛꯁꯦ ꯌꯥꯝ ꯐꯕ ꯃꯥꯜꯂꯦ꯫" "ꯐꯩ꯫ ꯑꯩꯗꯤ ꯄꯨꯛ ꯌꯥꯝ ꯐꯕꯅꯤ꯫ ꯉꯁꯤꯗꯒꯤ ꯅꯉꯣꯟꯗ ꯇꯥꯊꯤ ꯇꯥꯑꯣꯏꯅ ꯇꯧꯕ, ꯅꯉꯣꯟꯗ ꯂꯛꯅꯕ, ꯀꯔꯦꯝꯅ ꯃꯤ ꯈꯨꯗꯤꯡꯃꯛ ꯑꯩꯅ ꯂꯣꯏ ꯐꯨꯗꯗꯣꯏꯅꯤ꯫ ꯉꯁꯤꯗꯒꯤ ꯅꯪꯒꯤ ꯃꯃꯤ ꯑꯣꯏꯗꯨꯅ ꯅꯪꯒꯤ ꯈꯣꯡꯊꯥꯡ ꯈꯨꯗꯤꯡ ꯑꯩꯅ ꯁꯦꯟꯅꯔꯗꯧꯅꯤ꯫" "ꯍꯤ, ꯑꯗꯨꯗꯤ ꯅꯪ ꯑꯩꯒꯤ ꯇꯨꯡꯗ ꯑꯗꯨꯝ ꯆꯠꯂꯅꯤꯀꯣ? ꯅꯨꯡꯉꯥꯏꯖꯩ꯫ ꯑꯗꯣ ꯅꯪꯒꯤ ꯃꯤꯡ ꯀꯩ ꯀꯧꯒꯦ?" ꯑꯩꯒꯤꯔꯣ? ꯃꯩꯔꯥꯕ ꯀꯧꯋꯦ꯫ ꯑꯗꯣ ꯑꯩꯅꯁꯨ ꯅꯉꯣꯟꯗꯒꯤ ꯍꯜꯂꯝꯒꯅꯤ꯫ ꯑꯗꯨꯅ ꯏꯕꯨꯡ ꯑꯣꯏꯅ ꯀꯧ꯫ ꯍꯣꯏ, ꯑꯗꯣ ꯏꯕꯨꯡ ꯅꯪ ꯆꯍꯤ ꯀꯌꯥ ꯁꯨꯔꯒꯦ? ꯑꯩꯗꯤ ꯆꯍꯤ 28 ꯆꯪꯉꯛꯏꯅꯦ꯫ ꯅꯪꯗꯤ? ꯑꯩꯗꯤ ꯆꯍꯤ, ꯑꯁꯤ ꯍꯥꯏꯅ ꯃꯈꯨꯠꯀꯗꯨ ꯁꯠ ꯁꯠ ꯊꯦꯛꯏ꯫ ꯑꯗꯨꯒ, "ꯑꯩꯗꯤ ꯆꯍꯤ 1 ꯆꯪꯉꯛꯏꯅꯦ, 1꯫" ꯑꯣ, ꯑꯗꯨꯗꯤ ꯅꯪꯒꯤ ꯆꯍꯤꯗꯨꯗꯤ ꯌꯥꯝ ꯌꯥꯝꯃꯦꯅ꯫ ꯑꯧ, ꯌꯥꯝꯂꯕꯅꯦ꯫ ꯑꯗꯣ ꯅꯪꯒꯤ ꯌꯨꯝ ꯌꯧꯔꯦ, ꯌꯨꯝꯗ ꯆꯪꯉꯣ꯫ ꯍꯣꯏ꯫ ꯑꯁꯤ ꯍꯥꯏꯅ ꯊꯥꯗꯣꯏ ꯁꯅꯥꯗꯨ ꯃꯌꯨꯝꯗ ꯆꯦꯟꯁꯤꯟꯈ꯭ꯔꯦ꯫ ꯑꯁꯨꯝꯅ ꯅꯨꯃꯤꯗꯥꯡ ꯋꯥꯏꯔꯝꯅꯤ꯫ ꯊꯣꯏꯅꯨ ꯉꯥ ꯑꯃ ꯂꯩꯗꯨꯅ ꯃꯌꯨꯝꯗ ꯍꯜꯂꯛꯂꯝꯃꯤ꯫ "ꯏꯃꯥ, ꯉꯥ ꯊꯣꯡꯗꯣꯏꯔꯣ?" "ꯎꯝ, ꯊꯣꯡꯗꯣꯏꯅꯤ꯫ ꯀꯥꯟꯅꯗꯦ꯫ ꯆꯥꯛ ꯉꯟꯇꯥ ꯊꯣꯡꯂꯒꯅꯦ, ꯍꯥꯎꯅ ꯆꯥꯊꯣꯛꯁꯤ꯫" "ꯍꯣꯏ, ꯏꯃꯥ꯫" "ꯍꯥꯎꯅꯤꯀꯣ, ꯏꯃꯥ, ꯉꯥ ꯊꯣꯡꯕ ꯆꯥꯔꯗꯤ꯫ ꯑꯩꯗꯤ ꯄꯨꯛꯀꯁꯦ ꯂꯥꯝꯃꯟꯗꯅ ꯆꯈꯥꯎꯒ ꯇꯠꯀꯦ ꯇꯧꯔꯕꯅꯤ, ꯏꯃꯥ꯫" "ꯂꯥꯎ, ꯂꯥꯎ, ꯑꯗꯨꯗꯤ꯫ ꯏꯆꯥ ꯆꯥꯛ ꯂꯥꯝꯕ ꯐꯅꯕ ꯏꯃꯥ ꯆꯥꯛ ꯊꯣꯡꯂꯒꯦ꯫" ꯑꯁꯤ ꯍꯥꯏꯅ ꯃꯃꯥ ꯃꯆꯥꯗꯨ ꯆꯥꯛ ꯊꯣꯡꯃꯤꯟꯅꯔꯤ꯫ ꯑꯁꯨꯝꯅ ꯉꯥꯏꯍꯥꯛꯀꯤ ꯃꯇꯨꯡ ꯆꯤꯡꯂꯦꯟ ꯁꯥꯎꯅ ꯃꯥꯒꯤ ꯅꯨꯄꯤꯕꯨ ꯀꯧ ꯀꯧꯗꯨꯅ ꯆꯪꯂꯛꯂꯝꯃꯤ꯫ ꯆꯤꯡꯂꯦꯟꯅ, "ꯍꯩ, ꯇꯥꯔꯤꯕ꯭ꯔꯥ? ꯇꯥꯔꯤꯕ꯭ꯔꯣ? ꯑꯩ ꯅꯨꯄꯤ!" "ꯃꯣꯏ ꯃꯄꯥ, ꯑꯩ ꯆꯥꯛꯈꯨꯝꯗ ꯂꯩꯌꯦ, ꯀꯩꯗꯧꯔꯒꯦ?" "ꯅꯆꯥꯅꯨꯄꯤ ꯑꯉꯥꯎꯕꯤꯗꯨꯗꯤ? ꯅꯪꯒꯤ ꯅꯆꯥꯅꯨꯄꯤ ꯑꯉꯥꯎꯕꯤꯗꯣ ꯃꯥ ꯀꯗꯥꯏ ꯂꯩ?" ꯑꯁꯤ ꯍꯥꯏꯅ ꯆꯥꯛꯈꯨꯝ ꯇꯝꯅ ꯆꯪꯂꯛꯂꯒ ꯊꯥꯗꯣꯏ ꯁꯅꯥꯗ ꯑꯣꯟꯁꯤꯟꯗꯨꯅ, "ꯃꯁꯤ ꯑꯉꯥꯎꯕꯤꯁꯤꯒꯤ ꯍꯥꯛꯇꯛꯇ ꯑꯩꯁꯦ ꯂꯩꯀꯥꯏ ꯊꯣꯛꯄ ꯉꯝꯗ꯭ꯔꯦ꯫ ꯃꯥꯅ ꯃꯔꯝ ꯑꯣꯏꯔꯒ ꯈꯠꯅ ꯆꯩꯅ ꯊꯣꯛꯑꯦꯅ ꯋꯥ ꯋꯥ ꯂꯥꯎꯅꯍꯧꯔꯦ꯫ ꯀꯩꯅꯣ ꯍꯥꯏꯁꯤꯕꯣ? ꯃꯥꯒꯤ ꯊꯥꯗꯣꯏ, ꯅꯪꯅ ꯀꯔꯤ ꯇꯧꯔꯒꯦ ꯃꯤꯉꯣꯟꯗ?" ꯊꯥꯗꯣꯏ ꯁꯅꯥꯗꯤ ꯃꯄꯥꯒꯤ ꯃꯇꯧ ꯑꯗꯨꯗ ꯋꯥ ꯉꯥꯡꯕ ꯊꯣꯛꯇꯅ ꯀꯞꯂꯒ ꯂꯩ꯫ "ꯈꯨꯝꯃꯣ, ꯅꯪꯅ ꯀꯔꯤ ꯇꯧꯔꯒꯦ?" "ꯀꯗꯥꯏꯗꯒꯤ ꯈꯨꯝꯕ ꯉꯝꯂꯅꯤ ꯍꯥꯏꯒꯦ? ꯃꯁꯥꯅ ꯂꯥꯜꯂꯨꯔꯕꯅꯤꯅ꯫ ꯍꯦ, ꯑꯉꯥꯎꯕꯤ, ꯅꯪ ꯉꯥꯎꯔꯦ ꯍꯥꯏꯔꯗꯤ ꯌꯨꯝꯗ ꯑꯗꯨꯝ ꯂꯩꯕ ꯌꯥꯗ꯭ꯔꯣ? ꯀꯔꯤꯒꯤ ꯁꯣꯔꯣꯛ ꯂꯝꯖꯥꯎ ꯊꯣꯛꯏꯅꯣ? ꯃꯁꯤ ꯂꯝ ꯌꯥꯝ ꯍꯦꯜꯂꯦ꯫ ꯉꯁꯤꯗꯒꯤ ꯅꯪ ꯌꯨꯝꯒꯤ ꯃꯄꯥꯟ ꯊꯣꯛꯄ ꯌꯥꯔꯣꯏ꯫ ꯃꯁꯤ ꯃꯊꯤꯕꯣꯡ ꯆꯥꯛ ꯑꯝꯇ ꯄꯤꯖꯔꯨꯅꯨ꯫ ꯃꯥꯒꯤ ꯀꯥꯗ ꯁꯣ ꯂꯣꯟꯁꯤꯜꯂꯒ ꯊꯝꯒꯦ꯫ ꯃꯗꯨ ꯅꯠꯇ꯭ꯔꯕꯗꯤ ꯃꯥ ꯑꯩꯕꯨ ꯏꯀꯥꯏ ꯐꯤꯔꯣꯛ ꯑꯗꯨꯝ ꯈꯨꯝꯍꯟꯕ ꯇꯥꯔꯦ꯫" ꯑꯁꯤ ꯍꯥꯏꯅ ꯆꯤꯡꯂꯦꯟꯅ ꯊꯥꯗꯣꯏ ꯁꯅꯥꯕꯨ ꯃꯁꯥ ꯁꯥꯒꯟꯗꯨꯗ ꯆꯤꯡꯂꯒ ꯃꯥꯒꯤ ꯀꯥꯗ ꯊꯣꯡ ꯂꯣꯟꯁꯤꯟꯗꯨꯅ ꯊꯝꯃꯤ꯫ ꯊꯥꯗꯣꯏ ꯁꯅꯥꯗꯤ ꯀꯤꯕꯅ ꯀꯔꯤꯁꯨ ꯍꯥꯏꯕ ꯉꯝꯗ ꯃꯥꯒꯤ ꯐꯃꯥꯡ ꯑꯗꯨꯗ ꯇꯨꯃꯤꯟꯅ ꯇꯥꯁꯤꯟꯗꯨꯅ ꯀꯞꯂꯤ꯫ ꯆꯤꯡꯂꯦꯟꯅ, "ꯍꯩ, ꯇꯥꯕ꯭ꯔꯥ? ꯃꯁꯤꯒꯤ ꯑꯉꯥꯎꯕꯤꯁꯦ ꯀꯥꯁꯤꯗ ꯑꯗꯨꯃꯛ ꯊꯝꯃꯣ꯫ ꯊꯣꯡ ꯍꯦꯛ ꯍꯥꯡꯗꯣꯛꯂꯕ ꯑꯩꯕꯨ ꯐꯠꯇꯦ ꯍꯥꯏꯒꯅꯨ, ꯑꯗꯨꯒ ꯆꯥꯛꯁꯨ ꯄꯤꯖꯕ ꯌꯥꯔꯣꯏ꯫" ꯑꯁꯤ ꯍꯥꯏꯅ ꯆꯤꯡꯂꯦꯟ ꯑꯗꯨ ꯁꯥꯎꯅ ꯊꯣꯛꯈꯤꯔꯝꯃꯤ꯫ ꯑꯗꯨꯝꯅ ꯉꯥꯏꯍꯥꯛꯀꯤ ꯃꯇꯨꯡ ꯊꯣꯏꯅꯨꯁꯨ ꯆꯥꯛ ꯑꯗꯨ ꯂꯣꯏꯗꯨꯅ ꯃꯄꯨꯔꯣꯏꯕꯒꯤ ꯆꯥꯛ ꯑꯗꯨ ꯊꯤꯔꯒ ꯀꯨꯞꯁꯤꯜꯂꯝꯃꯤ꯫ ꯑꯗꯨꯒ ꯆꯥꯛ ꯄꯨꯈꯝ ꯑꯃ ꯄꯥꯏꯗꯨꯅ ꯃꯆꯥꯅꯨꯄꯤꯒꯤ ꯀꯥꯗ ꯆꯪꯂꯛꯂꯝꯃꯤ꯫ ꯊꯣꯡ ꯍꯥꯡꯕꯒꯤ ꯃꯈꯣꯜ ꯇꯥꯕꯗ ꯊꯥꯗꯣꯏꯁꯅꯥ ꯀꯤꯅ ꯍꯧꯒꯠꯂꯛꯇꯨꯅ ꯀꯥꯆꯤꯟ ꯑꯃꯗ ꯇꯥꯁꯤꯟꯗꯨꯅ ꯂꯣꯠꯂꯤ꯫ "ꯏꯃꯥꯒꯤ ꯊꯥꯗꯣꯏ, ꯏꯃꯥꯅꯤꯅꯦ ꯅꯪꯕꯣ꯫ ꯏꯃꯥ, ꯏꯃꯥꯅ ꯏꯆꯥꯒꯤ ꯆꯥꯛ ꯄꯨꯔꯛꯂꯦ꯫ ꯂꯥꯛꯑꯣ, ꯆꯥꯛꯁꯦ ꯆꯥꯔꯣ ꯂꯥꯛꯑꯣ꯫" "ꯑꯩ ꯆꯥꯛ ꯆꯥꯔꯣꯏ, ꯄꯥꯕꯅ ꯁꯥꯎꯅꯤ꯫ ꯏꯃꯥ, ꯑꯩ ꯆꯥꯛ ꯆꯥꯔꯣꯏ꯫" "ꯀꯔꯤꯒꯤ ꯆꯥꯔꯣꯏꯗꯧꯔꯤꯕꯅꯣ? ꯅꯪ ꯄꯥꯕꯅ ꯁꯥꯎꯕꯒꯤ ꯄꯪꯍꯥꯏ ꯍꯥꯏꯔꯤꯅꯤ꯫ ꯁꯦ, ꯆꯥꯛꯁꯦ ꯆꯥꯊꯣꯛꯑꯣ꯫" ꯑꯁꯤ ꯍꯥꯏꯅ ꯃꯆꯥꯅꯨꯄꯤꯕꯨ ꯊꯦꯝꯖꯤꯟꯕꯤ꯫ ꯊꯥꯗꯣꯏꯁꯅꯥꯁꯨ ꯆꯥꯛ ꯑꯗꯨ ꯀꯤꯠ ꯀꯤꯠ ꯅꯝꯗꯨꯅ ꯆꯥꯔꯤ꯫ ꯑꯗꯨꯒ ꯉꯁꯥꯏ ꯊꯣꯛꯈꯤꯕ ꯊꯧꯗꯣꯛ ꯑꯗꯨꯁꯨ ꯃꯃꯥꯗ ꯂꯤꯔꯤ꯫ ꯃꯃꯥ ꯃꯥꯗꯤ ꯃꯆꯥꯒꯤ ꯈꯟꯕꯗ ꯌꯥꯝꯅ ꯋꯥꯖꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡ ꯅꯤꯅꯤ ꯊꯥꯗꯣꯏꯁꯅꯥꯕꯨ ꯃꯄꯥꯅ ꯀꯥꯗ ꯊꯣꯡ ꯂꯣꯟꯁꯤꯟꯗꯨꯅ ꯊꯝꯕꯤꯔꯝꯃꯤ꯫ ꯑꯁꯨꯝꯅ ꯅꯣꯡꯃꯒꯤ ꯅꯨꯃꯤꯠꯅꯤ꯫ ꯈꯥꯕꯗꯨ ꯊꯥꯗꯣꯏꯁꯅꯥ ꯍꯣꯏꯗ ꯂꯥꯛꯂꯝꯃꯤ꯫ ꯈꯥꯕꯅ, "ꯀꯨꯕꯣꯛ, ꯀꯨꯕꯣꯛ!" "ꯑꯦ, ꯈꯥꯕ, ꯅꯪ ꯂꯥꯛꯂꯤꯕ꯭ꯔꯣ? ꯂꯥꯎ, ꯂꯥꯎ, ꯀꯥꯈꯠꯂꯛꯑꯣ꯫ ꯅꯪ ꯂꯥꯛꯄꯕꯨ ꯀꯔꯤ ꯂꯩꯒꯦ?" "ꯑꯩꯁꯦ ꯑꯩꯈꯣꯏ ꯊꯥꯗꯣꯏꯁꯅꯥꯒꯤ ꯄꯥꯎ ꯑꯃ ꯇꯥꯗꯨꯅ ꯂꯥꯛꯄꯅꯤ꯫ ꯑꯗꯨꯕꯨ ꯀꯔꯝꯍꯥꯏꯅ ꯇꯧꯔꯤꯅꯣ?" "ꯈꯪꯗꯦꯗ ꯑꯩꯁꯨ꯫ ꯃꯥꯅ ꯃꯤꯉꯣꯟꯗ ꯁꯦꯜꯅꯤ ꯄꯤꯌꯨ ꯌꯥꯗꯕꯗꯒꯤ ꯅꯨꯡꯅ ꯁꯨꯏ ꯍꯥꯏꯕ꯭ꯔꯥ ꯀꯔꯤꯅꯣ? ꯅꯨꯄꯥ ꯑꯃ ꯂꯥꯛꯂꯒꯁꯨ ꯐꯨꯅꯩ ꯍꯥꯏꯕ꯭ꯔꯥ? ꯒ꯭ꯌꯥꯟꯒ ꯇꯥꯕ ꯅꯠꯇꯦ ꯇꯧꯔꯤꯕꯁꯦ꯫ ꯑꯃꯨꯛꯇꯣꯏꯕ ꯂꯩꯀꯥꯏ ꯀꯨꯝꯍꯩ ꯑꯣꯏꯅꯗꯅ ꯂꯣꯏꯔꯕꯅꯤ꯫ ꯃꯁꯤ ꯑꯉꯥꯡꯁꯦ ꯀꯔꯝꯅ ꯉꯥꯡꯅꯒꯗꯧꯅꯣ ꯈꯪꯗ꯭ꯔꯦ꯫ ꯂꯝꯅ ꯂꯝ ꯍꯦꯜꯂꯤꯕ, ꯁꯦꯟꯅꯕ ꯉꯝꯗ꯭ꯔꯦ꯫" "ꯏꯀꯨꯕꯣꯛꯅ ꯁꯦꯟꯅꯕ ꯉꯝꯗ꯭ꯔꯗꯤ ꯅꯃꯥꯛ ꯅꯨꯄꯥꯗ ꯁꯤꯟꯅꯕꯤꯔꯣꯗꯅ꯫ ꯑꯩꯅ ꯑꯗꯨꯝ ꯁꯦꯟꯅꯖꯔꯒꯦ꯫" "ꯑꯗꯨꯁꯨ ꯌꯥꯕꯖꯥꯠꯅꯤ꯫ ꯑꯗꯣ ꯊꯥꯗꯣꯏꯁꯅꯥꯗꯤ ꯃꯥꯗꯤ ꯎꯗꯦ꯫ ꯀꯥꯏ ꯂꯩꯒꯦ?" "ꯑꯩꯅꯅꯦ, ꯈꯥꯡ ꯂꯥꯛꯄ ꯉꯝꯗ꯭ꯔꯦ ꯍꯥꯏꯗꯅ ꯃꯥꯒꯤ ꯀꯥꯗ ꯊꯣꯡ ꯂꯣꯟꯁꯤꯟꯗꯨꯅ ꯊꯝꯕꯅꯤ꯫" ꯈꯥꯕꯗꯨ ꯑꯐꯕ ꯁꯥꯗꯨꯅ, "ꯑꯁ, ꯑꯗꯨꯝꯅ ꯊꯝꯕꯤꯅꯨꯗ ꯏꯀꯨꯕꯣꯛ꯫ ꯑꯗꯨꯝꯅ ꯃꯄꯥꯟ ꯊꯣꯛꯍꯟꯗꯕꯤꯗ ꯊꯝꯂꯕꯗꯤ ꯑꯃꯨꯛ ꯍꯦꯟꯅ ꯉꯥꯎꯕ ꯍꯦꯟꯖꯤꯜꯂꯛꯑꯅꯤ꯫ ꯈꯪꯗ꯭ꯔꯦꯗ ꯇꯧꯔꯤꯁꯦ꯫ ꯀꯗꯥꯏꯗꯒꯤꯅꯣ ꯑꯉꯥꯎ ꯑꯐꯩ ꯑꯃ ꯍꯦꯛ ꯏꯆꯥ ꯑꯣꯏꯁꯤꯜꯂꯨꯗꯅ ꯃꯤꯒꯤ ꯃꯤꯅꯣꯛ ꯃꯩꯁꯥꯅ ꯊꯜꯂꯤ꯫ ꯃꯁꯤ ꯌꯥꯝ ꯐꯠꯇꯕꯅꯤ꯫ ꯃꯍꯥꯛ ꯊꯛ ꯏꯆꯥ ꯅꯨꯄꯥꯗꯨꯁꯨ ꯃꯄꯨꯟꯁꯤ ꯂꯣꯏꯈ꯭ꯔꯕꯅꯤ꯫" ꯑꯁꯨꯝꯅ ꯋꯥꯔꯤ ꯋꯥꯇꯥꯏ ꯉꯥꯏꯍꯥꯛ ꯇꯧꯔꯕ ꯇꯨꯡꯗ ꯈꯥꯕꯁꯨ ꯆꯠꯈꯤꯔꯝꯃꯤ꯫ ꯆꯤꯡꯂꯦꯟꯅ ꯏꯃꯨꯡꯗ ꯆꯪꯂꯛꯄꯗ, "ꯃꯣꯏ ꯄꯥꯕ, ꯍꯧꯖꯤꯛꯀꯤ ꯅꯨꯄꯥ ꯃꯆꯥꯗꯣ ꯃꯅꯤꯡ ꯂꯩꯀꯥꯏꯒꯤ ꯁꯥꯃꯨꯒꯤ ꯃꯆꯥꯅꯨꯄꯥꯗꯨ ꯅꯠꯇ꯭ꯔꯣ?" "ꯃꯥꯅꯤ, ꯀꯩꯗꯧꯔꯦ?" "ꯑꯩꯗꯤ ꯃꯗꯨꯒꯤ ꯑꯉꯥꯡꯗꯣ ꯀꯌꯥ ꯍꯩꯅꯗꯦ꯫ ꯃꯤꯠꯌꯦꯡ ꯅꯥꯌꯦꯡ ꯑꯃ ꯇꯧꯏ꯫ ꯀꯔꯤꯅꯣ, ꯄꯥꯎꯁꯨ ꯖꯥꯠ ꯖꯥꯠ ꯇꯥꯏ꯫ ꯑꯩꯗꯤ ꯃꯣꯏ ꯄꯥꯕꯅ ꯃꯗꯨꯒꯤ ꯅꯨꯄꯥꯗꯨꯒ ꯂꯣꯏꯅꯕꯗꯣ ꯌꯥꯝ ꯄꯥꯝꯖꯗꯦ꯫" "ꯀꯔꯤꯒꯤ ꯄꯥꯝꯗ꯭ꯔꯤꯕꯅꯣꯅꯦ? ꯅꯆꯥꯅꯨꯄꯤ ꯑꯉꯥꯎꯕꯤꯗꯣ ꯃꯉꯣꯟꯗ ꯊꯥꯖꯗꯧ ꯀꯨꯏꯗ꯭ꯔꯕꯅꯤ꯫ ꯈꯥꯕꯅ ꯃꯉꯣꯟꯗ ꯊꯥꯖꯕꯤꯌꯨ ꯍꯥꯏꯗꯅ ꯑꯩꯉꯣꯟꯗ ꯀꯟꯅ ꯍꯥꯏꯖꯔꯤꯕꯅꯤ꯫ ꯃꯉꯣꯟꯗ ꯂꯩꯔꯕꯗꯤ ꯅꯆꯥꯅꯨꯄꯤ ꯑꯉꯥꯎꯕꯤꯁꯤ ꯅꯨꯡꯉꯥꯏ ꯂꯩꯗꯧꯔꯤꯕꯅꯤ꯫" "ꯀꯩꯅꯣꯗꯣ ꯃꯣꯏ ꯄꯥꯕ, ꯏꯆꯥ ꯊꯥꯗꯣꯏꯁꯅꯥꯁꯦ ꯃꯤꯌꯥꯝꯒ ꯃꯤꯃꯥꯟꯅꯗꯕꯤꯅꯤ꯫ ꯑꯗꯨꯒꯤꯁꯨ ꯃꯊꯛꯇ ꯅꯨꯄꯥꯗꯨꯅ ꯏꯆꯥꯕꯨ ꯅꯨꯡꯁꯤꯕ ꯀꯔꯤꯁꯨ ꯉꯝꯂꯣꯏ꯫ ꯃꯣꯏ ꯄꯥꯕ, ꯑꯩꯗꯤ ꯃꯣꯏ ꯄꯥꯕꯅ ꯈꯜꯂꯤꯕ ꯋꯥꯈꯜꯗꯣ ꯌꯥꯕ ꯉꯝꯃꯣꯏ꯫ ꯑꯩꯗꯤ ꯄꯥꯝꯖꯗꯦꯀꯣ꯫" "ꯍꯩ, ꯇꯥꯅꯤꯡꯗꯦꯍꯦ꯫ ꯅꯆꯥꯅꯨꯄꯤ ꯑꯉꯥꯎꯕꯤꯁꯤꯒꯤ ꯑꯐꯕ ꯅꯨꯄꯥ ꯑꯃ ꯐꯪꯂꯕꯁꯤꯗ ꯄꯥꯝꯃꯤ ꯄꯥꯝꯗꯦ ꯀꯥꯏꯗꯅ ꯆꯠꯂꯣ, ꯆꯠꯂꯣ ꯁ꯭ꯋꯥꯏꯗ꯫" ꯑꯁꯤ ꯍꯥꯏꯅ ꯆꯤꯡꯂꯦꯟꯗꯨ ꯆꯠꯈꯤ꯫ ꯃꯃꯥ ꯑꯣꯏꯕꯤ ꯃꯥꯗꯤ ꯃꯄꯨꯔꯣꯏꯕꯗ ꯋꯥꯔꯧꯅ ꯌꯦꯡꯗꯨꯅ ꯂꯩꯖꯍꯧꯏ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯊꯥꯗꯣꯏꯁꯅꯥꯗꯨ ꯑꯃꯨꯛ ꯂꯩꯀꯥꯏ ꯁꯣꯔꯣꯛ ꯂꯝꯖꯥꯎꯗ ꯆꯠꯄ ꯍꯧꯔꯛꯂꯝꯃꯤ꯫ ꯅꯣꯡꯃꯒꯤ ꯅꯨꯃꯤꯠꯅꯤ꯫ ꯊꯥꯗꯣꯏꯁꯅꯥꯗꯨ ꯃꯈꯣꯏ ꯈꯨꯜꯒꯤ ꯄꯨꯈ꯭ꯔꯤ ꯃꯅꯥꯛ ꯑꯗꯨꯗ ꯐꯝꯗꯨꯅ ꯏꯁꯤꯡ ꯑꯗꯨꯗ ꯃꯨꯟꯅ ꯌꯦꯡꯂꯤ꯫ ꯃꯃꯤꯠ ꯑꯗꯨꯗꯁꯨ ꯃꯥꯒꯤ ꯂꯥꯏꯑꯣꯏꯈ꯭ꯔꯕ ꯃꯕꯨꯡ ꯑꯗꯨꯅ ꯏꯁꯤꯡꯗ ꯀꯨꯝꯗꯨꯅ ꯊꯝꯕꯥꯜ ꯍꯦꯛꯄꯒꯤ ꯁꯛꯇꯝ ꯑꯃꯁꯨ ꯎꯔꯤ꯫ ꯊꯥꯗꯣꯏꯁꯅꯥ ꯄꯥꯈꯠꯅ ꯑꯁꯨꯝꯅ ꯍꯥꯏꯔꯤ, "ꯇꯥꯆꯧ, ꯑꯩ ꯊꯝꯕꯥꯜ ꯄꯥꯝꯗꯦ꯫ ꯂꯥꯛꯑꯣ, ꯀꯪꯐꯥꯜꯗ ꯀꯥꯈꯠꯂꯣ꯫ ꯌꯨꯝ ꯆꯠꯂꯁꯦꯕ, ꯊꯦꯡꯉꯦ꯫ ꯇꯥꯆꯧ, ꯂꯥꯛꯑꯣ ꯆꯠꯂꯁꯦ꯫ ꯑꯩ ꯊꯝꯕꯥꯜ ꯄꯥꯝꯗꯤꯌꯦ, ꯇꯥꯆꯧ꯫" ꯑꯁꯤ ꯍꯥꯏꯔꯤꯉꯩ ꯊꯥꯗꯣꯏꯁꯅꯥꯒꯤ ꯃꯕꯨꯡ ꯑꯗꯨ ꯏꯁꯤꯡ ꯃꯅꯨꯡꯗ ꯇꯞꯅ ꯇꯞꯅ ꯂꯨꯞꯊꯈꯤꯔꯝꯃꯤ꯫ ꯊꯥꯗꯣꯏꯁꯅꯥ ꯄꯥꯈꯠꯅ, "ꯇꯥꯆꯧ! ꯇꯥꯆꯧ! ꯇꯥꯆꯧ!" ꯑꯁꯤ ꯍꯥꯏꯅ ꯏꯁꯤꯡ ꯑꯗꯨꯗ ꯀꯨꯝꯊꯒꯦ ꯇꯧꯔꯝꯃꯤ, ꯑꯗꯨꯕꯨ ꯇꯨꯡꯂꯣꯝꯗꯒꯤ ꯃꯩꯔꯥꯕꯅ ꯃꯥꯕꯨ ꯐꯥꯔꯛꯂꯝꯃꯤ꯫ "ꯊꯥꯗꯣꯛꯑꯣ! ꯊꯥꯗꯣꯛꯑꯣꯕ! ꯏꯃꯨ ꯊꯥꯗꯣꯛꯑꯁꯦ! ꯊꯥꯗꯣꯛꯑꯣ!" "ꯊꯥꯗꯣꯏꯁꯅꯥ, ꯊꯥꯗꯣꯏꯁꯅꯥ, ꯀꯩꯗꯧꯔꯒꯦ ꯅꯪꯕꯣ?" "ꯇꯥꯆꯧꯁꯦ ꯏꯁꯤꯡꯗ ꯏꯔꯥꯛꯅꯔꯦꯕ꯫ ꯑꯩ ꯇꯥꯆꯧꯕꯨ ꯀꯟꯒꯦ!" ꯑꯁꯤ ꯍꯥꯏꯅ ꯑꯃꯨꯛ ꯏꯁꯤꯡ ꯑꯗꯨꯗ ꯀꯨꯝꯒꯦ ꯇꯧꯔꯝꯃꯤ꯫ "ꯀꯩꯅꯣ, ꯏꯁꯤꯡꯗ ꯀꯅꯥꯁꯨ ꯂꯩꯇꯦ꯫ ꯁꯦ, ꯋꯥꯈꯜ ꯑꯝꯇ ꯇꯥꯎꯁꯦ꯫" "ꯍꯧꯖꯤꯛꯇ ꯑꯩꯒꯤ ꯇꯥꯆꯧꯗꯣ ꯃꯆꯟ ꯑꯩꯒꯤꯅꯦ ꯍꯥꯏꯅ ꯊꯝꯕꯥꯜ ꯍꯦꯛꯑꯝꯕꯅꯦꯕ꯫" "ꯀꯗꯥꯏꯗ ꯊꯝꯕꯥꯜꯅꯣ? ꯍꯧꯖꯤꯛꯇꯤ ꯊꯝꯕꯥꯜ ꯁꯥꯠꯄꯒꯤ ꯃꯇꯝꯁꯨ ꯅꯠꯇꯦ꯫ ꯊꯥꯗꯣꯏꯁꯅꯥ, ꯅꯪꯒꯤ ꯃꯤꯠꯇ ꯄꯪꯎꯗ ꯎꯕ ꯑꯣꯏꯔꯝꯒꯅꯤ꯫" ꯑꯁꯤ ꯍꯥꯏꯅ ꯃꯩꯔꯥꯕꯅ ꯊꯥꯗꯣꯏꯁꯅꯥꯅ ꯎꯔꯤꯕꯗꯨ ꯃꯥꯒꯤ ꯃꯃꯤꯠꯇ ꯎꯕꯅꯦ ꯍꯥꯏꯅ ꯍꯥꯏꯕꯗꯒꯤ ꯊꯥꯗꯣꯏꯁꯅꯥꯗꯨ ꯑꯃꯨꯛ ꯇꯨꯃꯤꯟꯅ ꯂꯩꯈꯤ꯫ ꯑꯗꯨꯒ ꯃꯩꯔꯥꯕꯗ ꯁꯠ ꯌꯦꯡꯗꯨꯅ, "ꯅꯪꯅ ꯑꯃꯨꯛ ꯀꯅꯥꯅꯣ?" "ꯑꯩꯕꯨ ꯈꯪꯗ꯭ꯔꯕꯣ? ꯑꯩ ꯅꯍꯥꯟ ꯅꯪꯒ ꯇꯤꯟꯅꯈꯤꯕ ꯅꯪꯒꯤ ꯗꯃꯨ ꯃꯩꯔꯥꯕꯅꯤ꯫" ꯊꯥꯗꯣꯏꯁꯅꯥ ꯃꯀꯣꯛ ꯑꯗꯨ ꯈ꯭ꯔꯣ ꯈ꯭ꯔꯣ ꯈꯣꯠꯇꯨꯅ ꯂꯩ꯫ ꯃꯩꯔꯥꯕꯅ, "ꯅꯪꯕꯨ ꯑꯩ ꯀꯥꯎꯔꯕꯣ?" ꯑꯁꯤ ꯍꯥꯏꯅ ꯅꯍꯥꯟ ꯃꯈꯣꯏꯅꯤ ꯊꯦꯡꯅꯈꯤꯕꯒꯤ ꯋꯥꯔꯤꯗꯨ ꯃꯩꯔꯥꯕꯅ ꯊꯥꯗꯣꯏꯁꯅꯥꯗ ꯂꯤꯔꯤ꯫ "ꯑꯣ, ꯅꯤꯡꯁꯤꯡꯉꯤ, ꯅꯤꯡꯁꯤꯡꯉꯤ꯫ ꯑꯩ ꯁꯤꯗꯤꯕ ꯉꯥꯎꯔꯦ꯫" "ꯉꯥꯎꯕ ꯅꯠꯇꯦ, ꯑꯗꯨꯗꯤ ꯀꯥꯎꯕꯅꯤ꯫ ꯑꯗꯣ ꯅꯪ ꯁꯤꯗ ꯀꯩꯗꯧꯕ ꯂꯥꯛꯏꯅꯣ?" "ꯅꯪ ꯎꯅꯕ ꯂꯥꯛꯏꯅꯦ꯫ ꯑꯗꯣ ꯅꯍꯥꯟꯈꯩꯗꯤ ꯅꯪ ꯊꯣꯛꯂꯛꯄꯁꯨ ꯎꯗꯦ꯫ ꯀꯩꯒꯤꯅꯣ? ꯑꯩ ꯅꯨꯡꯇꯤꯒꯤ ꯅꯪꯕꯨ ꯑꯗꯨꯝ ꯎꯅꯕ ꯂꯥꯛꯏ꯫" "ꯑꯁ, ꯑꯩꯗꯣ ꯑꯩꯈꯣꯏ ꯄꯥꯕꯅ ꯊꯣꯡ ꯂꯣꯟꯁꯤꯜꯂꯒ ꯊꯝꯕꯒꯤꯅꯤ꯫" "ꯑꯦ, ꯀꯔꯤꯒꯤꯅꯣ ꯑꯗꯨꯗꯤ?" "ꯑꯗꯨꯕꯨꯔꯣ?" ꯑꯁꯤ ꯍꯥꯏꯅ ꯃꯄꯥꯅ ꯃꯥꯕꯨ ꯊꯣꯡ ꯂꯣꯟꯁꯤꯟꯗꯨꯅ ꯊꯝꯕꯒꯤ ꯃꯔꯝꯗꯣ ꯍꯥꯏꯔꯤ꯫ "ꯑꯗꯨꯒꯅꯦ, ꯆꯥꯛꯁꯨ ꯄꯤꯖꯕ ꯌꯥꯔꯣꯏꯅ ꯄꯤꯖꯗꯤ꯫ ꯑꯩꯈꯣꯏ ꯃꯥꯅ ꯄꯥꯕ ꯂꯩꯇ꯭ꯔꯀꯥꯟꯗ ꯇꯨꯃꯤꯟ ꯇꯨꯃꯤꯟ ꯄꯤꯖꯩ꯫ ꯑꯁ, ꯑꯩꯅꯦ ꯆꯥꯛ ꯀꯌꯥꯝ ꯂꯥꯝꯖꯥꯅꯤ ꯈꯪꯉꯕ? ꯆꯥꯛ ꯂꯥꯝꯃꯟꯗꯅ ꯑꯩꯅꯦ ꯀꯞꯄꯦ꯫" ꯑꯁꯤ ꯍꯥꯏꯅ ꯋꯥꯔꯤ ꯂꯤꯔꯤ꯫ ꯃꯩꯔꯥꯕꯁꯨ ꯈꯪꯂꯦ ꯊꯥꯗꯣꯏꯁꯅꯥꯁꯤ ꯃꯄꯥꯅ ꯊꯤꯅ ꯇꯧꯕꯤ ꯍꯥꯏꯕ꯫ ꯑꯗꯨꯕꯨ ꯃꯩꯔꯥꯕ ꯃꯥꯗꯤ ꯊꯥꯗꯣꯏꯁꯅꯥꯒꯤ ꯅꯨꯡꯉꯥꯏꯇꯕ ꯋꯥꯔꯤꯗꯨ ꯇꯥꯔꯨꯔꯒ ꯃꯥꯕꯨ ꯍꯦꯟꯅ ꯍꯦꯟꯅ ꯅꯨꯡꯁꯤꯕ ꯍꯦꯟꯒꯠꯂꯛꯂꯝꯃꯤ꯫ ꯃꯩꯔꯥꯕ ꯊꯥꯗꯣꯏꯁꯅꯥꯗ ꯌꯦꯡꯗꯨꯅ ꯑꯁꯨꯝꯅ ꯅꯨꯡꯉꯥꯏꯇꯅ ꯃꯈꯥ ꯇꯥꯔꯛꯂꯝꯃꯤ꯫ "ꯅꯪꯕꯨ ꯅꯣꯏ ꯄꯥꯕꯅ ꯑꯗꯨꯝ ꯐꯨꯕꯤꯕ꯭ꯔꯣ?" "ꯎꯝ, ꯐꯨꯏ꯫ ꯑꯗꯨꯒꯀꯣ, ꯑꯉꯥꯎꯕꯤ, ꯅꯪꯅ ꯁꯤꯈ꯭ꯔꯣꯅꯦ ꯀꯥꯏꯅꯒ ꯍꯥꯏꯖꯥꯠꯅꯤ ꯈꯪꯉꯕ? ꯑꯩꯗꯤꯅꯦ, ꯑꯩꯈꯣꯏ ꯄꯥꯕꯅ ꯌꯨ ꯉꯥꯎꯔꯒ ꯂꯥꯛꯑꯗꯤ ꯀꯥꯡꯈ ꯃꯈꯥꯗ ꯇꯨꯃꯤꯟꯅ ꯂꯣꯠꯂꯒꯅꯦ ꯑꯗꯨꯝ ꯂꯩꯉꯣ꯫" "ꯑꯗꯨꯗꯤ ꯅꯪ ꯑꯩꯈꯣꯏꯗ ꯑꯣꯏꯅ ꯆꯠꯂꯁꯤꯔꯣ?" "ꯅꯣꯏꯗ ꯆꯠꯂꯒ ꯑꯩꯗꯤ ꯀꯩꯗꯧꯗꯣꯏꯕ? ꯉꯝꯖꯔꯔꯣꯏ꯫" "ꯑꯩ ꯁꯨꯝ ꯐꯥꯒꯤ ꯇꯧꯕꯅꯤꯗ꯫ ꯑꯗꯣ ꯑꯩꯅ ꯅꯪꯒꯤ ꯀꯩꯅꯣꯝ ꯄꯨꯔꯛꯏ꯫" "ꯀꯔꯤ ꯄꯨꯔꯛꯏꯅꯣ?" ꯃꯩꯔꯥꯕ ꯃꯥꯒꯤ ꯐꯨꯔꯤꯠ ꯈꯥꯎꯗꯒꯤ ꯁꯝꯐꯥꯕꯤ ꯑꯃ ꯄꯨꯊꯣꯔꯛꯇꯨꯅ ꯊꯥꯗꯣꯏꯁꯅꯥꯗ ꯄꯤꯔꯛꯂꯝꯃꯤ꯫ "ꯑꯌꯥ, ꯌꯥꯝ ꯐꯖꯩꯌꯦ ꯁꯤꯗꯤ꯫ ꯁꯤꯁꯦ ꯑꯩꯒꯤꯔꯣ?" "ꯎꯝ, ꯃꯥꯅꯦ, ꯅꯪꯒꯤꯅꯦ꯫ ꯅꯍꯥꯟ ꯅꯪꯒꯤ ꯁꯝꯐꯥꯕꯤꯗꯣ ꯇꯥꯍꯧꯔꯦ ꯍꯥꯏꯗꯥꯏꯅꯦ? ꯑꯗꯨꯒꯤ ꯑꯩꯅ ꯑꯃ ꯂꯩꯔꯛꯏꯅꯦ꯫" "ꯅꯪꯁꯦ ꯅꯕꯨꯛ ꯌꯥꯝ ꯐꯩ, ꯅꯁꯛꯁꯨ ꯌꯥꯝ ꯐꯖꯩ꯫" "ꯅꯪꯁꯨ ꯅꯁꯛ ꯌꯥꯝ ꯐꯖꯩ꯫ ꯅꯪꯗꯧꯅ ꯐꯖꯕ ꯑꯃ ꯑꯩꯗꯤꯅꯦ ꯉꯁꯤꯐꯥꯎ ꯊꯦꯡꯅꯔꯛꯇ꯭ꯔꯤ꯫" ꯑꯁꯤ ꯍꯥꯏꯅ ꯑꯅꯤꯗꯨ ꯋꯥꯔꯤ ꯇꯧꯔꯤ꯫ ꯑꯁꯨꯝꯅ ꯃꯩꯔꯥꯕꯗꯨ ꯇꯣꯏꯅ ꯇꯣꯏꯅ ꯂꯥꯛꯇꯨꯅ ꯊꯥꯗꯣꯏꯁꯅꯥꯒ ꯎꯅꯔꯝꯃꯤ꯫ ꯃꯥꯅ ꯂꯥꯛꯄ ꯈꯨꯗꯤꯡꯒꯤ ꯊꯥꯗꯣꯏꯁꯅꯥꯒꯤꯅꯤ ꯍꯥꯏꯅ ꯈꯨꯗꯣꯜ ꯑꯃꯃꯝ ꯑꯗꯨꯃꯛ ꯂꯩꯗꯨꯅ ꯂꯥꯛꯂꯝꯃꯤ꯫ ꯊꯥꯗꯣꯏꯁꯅꯥ ꯃꯥꯁꯨ ꯃꯩꯔꯥꯕꯒ ꯑꯁꯨꯝ ꯂꯣꯏꯅꯔꯛꯄꯅ ꯃꯩꯔꯥꯕ ꯃꯥꯕꯨ ꯅꯨꯡꯁꯤꯕ ꯐꯥꯎꯔꯛꯂꯝꯃꯤ꯫ ꯑꯁꯨꯝꯅ ꯅꯣꯡꯃꯒꯤ ꯅꯨꯃꯤꯠꯅꯤ, ꯊꯥꯗꯣꯏꯁꯅꯥꯗꯨ ꯃꯈꯣꯏꯒꯤ ꯂꯩꯀꯥꯏꯒꯤ ꯃꯅꯝ ꯑꯗꯨꯅ ꯃꯥꯕꯨ ꯀꯧꯁꯤꯟꯗꯨꯅ ꯑꯃꯨꯛ ꯑꯁꯨꯝꯅ ꯍꯥꯏꯔꯛꯂꯝꯃꯤ, "ꯊꯥꯗꯣꯏꯁꯅꯥ, ꯅꯪꯅꯦ ꯑꯩꯈꯣꯏ ꯃꯅꯤꯡꯒꯤ ꯏꯪꯈꯣꯜꯁꯦ ꯑꯃꯨꯛꯇ ꯂꯩꯕꯥꯛ ꯇꯧꯕꯤꯔꯝꯃꯨ, ꯑꯩꯅꯦ ꯅꯪꯒꯤ ꯁꯦꯜ ꯄꯤꯒꯦ꯫" ꯁꯦꯜ ꯄꯤꯅꯤ ꯄꯤꯅꯤꯅ ꯊꯕꯛ ꯃꯌꯥꯝ ꯇꯧꯍꯜꯂꯒ ꯁꯦꯜꯗꯤ ꯁꯨꯛꯄꯤ ꯄꯤꯗꯦ꯫ ꯉꯝꯃꯔꯣꯏ ꯑꯩ꯫ ꯉꯁꯤꯗꯤ ꯁꯣꯏꯗꯅ ꯄꯤꯒꯦ꯫ ꯂꯥꯛꯑꯣꯁꯦ, ꯃꯔꯝ ꯃꯣꯛꯄꯅꯤ ꯏꯆꯟꯗꯤ꯫ ꯑꯩ ꯏꯆꯟ ꯅꯠꯇꯤꯌꯦ, ꯊꯥꯗꯣꯏꯁꯅꯥꯅꯦ ꯑꯩ꯫ ꯍꯣꯏ, ꯍꯣꯏ, ꯂꯥꯛꯑꯣꯕ꯫ ꯑꯁꯤ ꯍꯥꯏꯅ ꯊꯥꯗꯣꯏꯁꯅꯥ ꯑꯗꯨ ꯅꯨꯄꯤꯗꯨꯅ ꯂꯩꯕꯥꯛ ꯇꯧꯍꯜꯂꯝꯃꯤ꯫ ꯂꯣꯏꯔꯗꯨꯅ ꯁꯦꯜ ꯄꯤꯌꯨ ꯍꯥꯏꯅ ꯍꯥꯏꯔꯛꯂꯝꯃꯤ꯫ ꯑꯩꯒꯤ ꯁꯦꯜ ꯄꯤꯌꯨ, ꯑꯩ ꯊꯕꯛ ꯂꯣꯏꯔꯦ꯫ ꯁꯦꯜꯗꯣ ꯃꯊꯪ ꯊꯕꯛ ꯁꯨꯕ ꯀꯥꯟꯗ ꯄꯤꯔꯒꯦ꯫ ꯌꯥꯔꯣꯏ, ꯍꯧꯖꯤꯛꯃꯛ ꯄꯤꯌꯨ, ꯄꯤꯗꯕ ꯌꯥꯔꯣꯏ꯫ ꯅꯪꯅ ꯄꯤꯅꯤ ꯍꯥꯏꯕ ꯅꯠꯇ꯭ꯔꯣ? ꯑꯩꯗꯤ ꯁꯦꯜ ꯄꯤꯗꯕ ꯌꯥꯔꯣꯏ ꯍꯥꯏꯁꯤꯅꯤꯀꯣ꯫ ꯂꯩꯇꯦ, ꯂꯩꯇꯦ, ꯆꯠꯂꯣ ꯅꯌꯨꯝꯗ꯫ ꯑꯉꯥꯎꯕꯤꯅꯤꯅ ꯁꯦꯜꯗ ꯉꯥꯎꯕ ꯑꯣꯏꯅ ꯍꯦꯛ ꯇꯧꯔꯗꯅ꯫ ꯆꯠꯂꯣ, ꯆꯠꯂꯣ, ꯅꯌꯨꯝꯗ ꯆꯠꯂꯣ꯫ ꯑꯁꯤ ꯍꯥꯏꯅ ꯊꯥꯗꯣꯏꯁꯅꯥꯕꯨ ꯇꯥꯜꯂꯝꯃꯤ꯫ ꯊꯥꯗꯣꯏꯁꯅꯥꯁꯨ ꯍꯟꯗꯦ꯫ ꯁꯦꯜ ꯄꯤꯗꯕ ꯌꯥꯔꯣꯏ ꯍꯥꯏꯅ ꯑꯗꯨꯃꯛ ꯉꯪꯗꯨꯅ ꯂꯩ꯫ ꯄꯤꯔꯔꯣꯏꯗꯤ ꯄꯤꯔꯔꯣꯏ꯫ ꯅꯪꯒꯤ ꯁꯦꯜꯗꯣ ꯁꯨꯛꯄꯤ ꯍꯦꯛ ꯄꯤꯔꯔꯣꯏ꯫ ꯑꯣ, ꯅꯪ ꯄꯤꯔꯔꯣꯏ? ꯄꯤꯔꯔꯣꯏ? ꯄꯤꯔꯣꯏ, ꯄꯤꯔꯣꯏ꯫ ꯑꯗꯨꯏꯗꯤ ꯅꯪ꯫ ꯑꯁꯤ ꯍꯥꯏꯅ ꯆꯣꯡꯁꯤꯟꯗꯨꯅ ꯊꯥꯗꯣꯏꯁꯅꯥꯅ ꯃꯁꯝ ꯐꯣꯏꯔꯝꯃꯤ꯫ ꯇꯥꯟꯖꯥꯗꯨꯗ ꯅꯨꯄꯤꯗꯨꯒꯤ ꯃꯅꯦꯝꯄꯣꯛ ꯑꯗꯨ ꯊꯣꯛꯂꯛꯇꯨꯅ, "ꯏ, ꯀꯩꯅꯣ ꯇꯧꯔꯝꯃꯤꯁꯤꯗꯤ? ꯍꯥꯏ, ꯃꯁꯤ ꯌꯦꯡꯉꯨꯅꯦ ꯃꯁꯦ꯫ ꯂꯩꯀꯥꯏ ꯂꯩꯀꯥꯏ ꯃꯤ ꯍꯥꯠꯂꯦ꯫ ꯑꯉꯥꯎꯕꯤ ꯊꯥꯗꯣꯏꯁꯅꯥꯅ ꯃꯤ ꯍꯥꯠꯂꯦ!" ꯑꯁꯤ ꯍꯥꯏꯅ ꯃꯅꯦꯝꯄꯣꯛ ꯑꯗꯨ ꯆꯦꯟꯁꯤꯜꯂꯛꯂꯝꯃꯤ꯫ ꯊꯥꯗꯣꯏꯁꯅꯥꯗꯨ ꯅꯨꯄꯤꯗꯨꯒꯤ ꯃꯁꯝ ꯐꯣꯏꯔꯝꯕꯗꯨ ꯊꯥꯗꯣꯛꯂꯝꯂꯒ ꯃꯌꯨꯝꯗ ꯆꯦꯜꯂꯛꯇꯨꯅ ꯃꯥꯒꯤ ꯀꯥꯡꯈ ꯃꯈꯥꯗ ꯆꯪꯗꯨꯅ ꯂꯣꯠꯂꯝꯃꯤ꯫ ꯉꯥꯏꯍꯥꯛꯀꯤ ꯃꯇꯨꯡ ꯅꯨꯄꯤꯗꯨꯒ ꯃꯅꯦꯝꯄꯣꯛ ꯑꯗꯨꯒ ꯂꯥꯛꯂꯝꯃꯤ꯫ "ꯍꯥꯏ, ꯆꯤꯡꯂꯦꯟ! ꯆꯤꯡꯂꯦꯟ! ꯍꯥꯏ, ꯊꯣꯏꯅꯨ! ꯅꯆꯥꯅꯨꯄꯤ ꯑꯉꯥꯎꯕꯤꯗꯣ ꯃꯄꯥꯟꯗ ꯄꯨꯊꯣꯔꯛꯎ!" ꯊꯣꯏꯅꯨꯅ, "ꯏꯃꯥꯕꯣꯛ, ꯀꯔꯤ ꯇꯧꯕ ꯌꯥꯎꯔꯒꯦ?" ꯆꯤꯡꯂꯦꯟꯅ, "ꯀꯔꯤ ꯇꯧꯔꯒꯦ? ꯅꯣꯏꯅ ꯑꯩꯒꯤ ꯌꯨꯝꯗ ꯂꯥꯛꯂꯒ ꯂꯥꯎ ꯈꯣꯡꯗꯅ ꯇꯧꯔꯤꯁꯤꯕꯣ?" "ꯍꯥꯏ, ꯅꯣꯏꯒꯤ ꯅꯆꯥꯅꯨꯄꯤ ꯑꯉꯥꯎꯕꯤꯗꯨꯅ ꯑꯩꯒꯤ ꯏꯃꯧ ꯅꯨꯄꯤꯁꯦ ꯍꯥꯠꯀꯦ ꯇꯧꯔꯝꯂꯤꯕꯅꯤ꯫" "ꯀꯩꯅꯣ ꯍꯥꯏꯁꯤꯕꯣ? ꯑꯩꯅ ꯃꯁꯤꯒꯤ ꯑꯉꯥꯎꯕꯤꯁꯦ ꯌꯨꯝꯗꯒꯤ ꯃꯄꯥꯟ ꯊꯣꯛꯍꯜꯂꯨꯅꯨ ꯍꯥꯏꯕ ꯅꯠꯇ꯭ꯔꯣ? ꯍꯥ? ꯅꯪꯅ ꯃꯁꯤꯗꯩꯁꯤꯗ ꯑꯩꯅ ꯍꯥꯏꯕ ꯌꯥꯗꯈꯩ ꯅꯆꯥꯅꯨꯄꯤ ꯑꯉꯥꯎꯕꯤꯁꯦ ꯀꯣꯏꯊꯥ ꯊꯥꯗꯣꯛꯂꯕꯅꯤꯅ ꯑꯃꯨꯛ ꯃꯤꯒꯤ ꯃꯤꯋꯥ ꯇꯥꯔꯦꯅꯦ, ꯍꯥ?" "ꯑꯃꯨꯛꯇ ꯉꯥꯏꯕꯤꯈꯣ ꯃꯣꯏ ꯃꯄꯥ꯫ ꯏꯆꯥꯅꯨꯄꯤꯅ ꯍꯦꯛꯇ ꯑꯗꯨꯝꯅ ꯀꯩꯁꯨ ꯇꯧꯔꯝꯃꯣꯏ꯫ ꯃꯣꯏꯅ ꯍꯥꯟꯅ ꯏꯆꯥꯗ ꯀꯔꯤꯅꯣꯃ ꯁꯣꯏꯗꯅ ꯇꯧꯔꯝꯒꯅꯤ꯫" "ꯏꯁ, ꯅꯪꯒꯤꯁꯦ ꯅꯆꯥꯅꯨꯄꯤ ꯑꯉꯥꯎꯕꯤꯗꯨꯒꯤ ꯃꯤꯆꯪ ꯆꯪꯂꯤꯕ ꯍꯥꯏꯗꯨꯅꯤꯅꯦ꯫" ꯑꯁꯤ ꯍꯥꯏꯅ ꯃꯧ ꯑꯗꯨꯒꯤ ꯃꯅꯦꯝꯄꯣꯛ ꯑꯗꯨꯅ ꯊꯥꯗꯣꯏꯁꯅꯥꯗ ꯑꯔꯥꯟꯕ ꯇꯥꯍꯟꯕ ꯌꯥꯅꯕ ꯑꯁꯨꯝꯅ ꯍꯥꯏꯖꯤꯜꯂꯛꯂꯝꯃꯤ꯫ "ꯍꯣꯏ ꯏꯕꯦꯝꯃ, ꯅꯪꯒꯤ ꯅꯆꯥꯅꯨꯄꯤꯗꯨꯅꯅꯦ ꯑꯩꯈꯣꯏ ꯌꯨꯝꯗ ꯍꯨꯔꯥꯟꯒꯦ ꯇꯧꯔꯝꯕꯗꯒꯤ ꯏꯃꯧ ꯅꯨꯄꯤꯅ ꯐꯥꯔꯒ ꯉꯥꯡꯂꯨꯕꯒꯤꯅꯦ ꯏꯃꯧ ꯅꯨꯄꯤꯒꯤ ꯃꯁꯝꯁꯦ ꯆꯣꯡꯁꯤꯟꯗꯨꯅ ꯐꯣꯏꯔꯝꯂꯤꯕꯅꯤ꯫ ꯃꯁꯝ ꯐꯣꯏꯕꯗ ꯅꯠꯇꯦ, ꯍꯥꯠꯀꯦꯅꯁꯨ ꯇꯧꯔꯝꯂꯤꯕꯅꯤ꯫ ꯀꯥꯟꯅꯗꯦ, ꯀꯥꯟꯅꯗꯦ꯫ ꯅꯆꯥꯅꯨꯄꯤ ꯑꯉꯥꯎꯕꯤꯗꯣ ꯌꯥꯝ ꯊꯨꯅ ꯀꯧꯊꯣꯔꯛꯎ꯫ ꯃꯥ ꯂꯣꯠꯄꯅꯒ ꯀꯥꯟꯅꯔꯣꯏ꯫ ꯈꯪꯉꯤ ꯃꯁꯤ, ꯑꯩꯕꯨ ꯌꯥꯝ ꯆꯣꯞꯄ ꯏꯀꯥꯏꯕ ꯅꯪꯍꯟꯗꯧꯔꯤ꯫ ꯍꯩ, ꯊꯥꯗꯣꯏ, ꯊꯥꯗꯣꯏ, ꯊꯥꯗꯣꯏꯁꯅꯥ! ꯊꯣꯛꯂꯛꯑꯣ ꯌꯥꯝ ꯊꯨꯅ ꯃꯄꯥꯟꯗ꯫ ꯅꯪ ꯑꯩꯅ ꯊꯣꯛꯂꯛꯑꯣ ꯍꯥꯏꯁꯦ ꯇꯥꯗ꯭ꯔꯣ? ꯍꯥ? ꯑꯁꯤ ꯍꯥꯏꯅ ꯆꯤꯡꯂꯦꯟ ꯑꯗꯨ ꯁꯥꯎꯅ ꯃꯈꯣꯏꯒꯤ ꯁꯨꯃꯥꯡꯗꯒꯤ ꯋꯥꯆꯦꯠ ꯇꯪꯈꯥꯏ ꯑꯃ ꯄꯥꯏꯗꯨꯅ ꯏꯃꯨꯡꯗ ꯆꯪꯈꯤ꯫ ꯊꯣꯏꯅꯨ ꯃꯄꯨꯔꯣꯏꯕꯒꯤ ꯃꯇꯧꯗ ꯄꯥꯈꯠꯅ, "ꯃꯣꯏ ꯄꯥꯕ, ꯑꯃꯨꯛꯇ ꯉꯥꯏꯕꯤꯈꯣ꯫ ꯑꯉꯥꯡꯗꯣ ꯀꯔꯤꯅꯣꯃ ꯇꯧꯈꯤꯕ ꯇꯥꯔꯦ, ꯃꯣꯏ ꯄꯥꯕ꯫" ꯑꯁꯤ ꯍꯥꯏꯅ ꯃꯄꯨꯔꯣꯏꯕꯒꯤ ꯃꯇꯨꯡ ꯏꯟꯅꯗꯨꯅ ꯆꯪꯈꯤ꯫ ꯃꯄꯥꯟꯗ ꯂꯩꯍꯧꯔꯤꯕ ꯃꯅꯦꯝ ꯃꯧ ꯑꯗꯨ ꯑꯁꯨꯝꯅ ꯍꯥꯏꯅꯔꯝꯃꯤ, "ꯏꯃꯧ ꯏꯕꯦꯝꯃ, ꯁꯤ ꯌꯧꯔꯗꯤ ꯆꯠꯂꯁꯤ, ꯀꯥꯟꯅꯗꯦ꯫ ꯃꯄꯥꯁꯤꯅꯅꯦ ꯃꯔꯥꯏꯅ ꯐꯨꯖꯍꯧꯔꯁꯅꯤ꯫ ꯍꯣꯏ, ꯆꯠꯂꯁꯤ꯫ ꯅꯨꯡꯉꯥꯏꯅꯤ ꯃꯗꯨꯒꯤ ꯑꯉꯥꯎꯕꯤꯗꯨꯃ꯫" ꯑꯁꯤ ꯍꯥꯏꯅ ꯆꯠꯈꯤ꯫ ꯁꯣꯝꯗ ꯏꯃꯨꯡꯗꯅꯤ ꯆꯤꯡꯂꯦꯟ ꯁꯥꯎꯅ ꯊꯥꯗꯣꯏ ꯁꯅꯥꯕꯨ ꯊꯤꯔꯤ꯫ ꯊꯥꯗꯣꯏ ꯁꯅꯥꯗꯤ ꯃꯄꯥꯒꯤ ꯃꯇꯧꯗ ꯀꯤꯅ ꯀꯥꯡꯈ ꯃꯈꯥꯗ ꯇꯥꯁꯤꯟꯗꯨꯅ ꯂꯣꯠꯂꯤ꯫ ꯃꯥꯅ ꯂꯣꯠꯂꯤꯕꯗꯨ ꯃꯄꯥꯅ ꯎꯔꯗꯨꯅ, "ꯍꯩ, ꯊꯣꯛꯂꯛꯑꯣ! ꯊꯣꯛꯂꯛꯑꯣ ꯅꯪ! ꯊꯣꯛꯂꯛꯑꯣꯗꯤ ꯀꯣꯛ ꯊꯣꯛꯂꯛꯎꯗꯅ!" ꯑꯁꯤ ꯍꯥꯏꯅ ꯃꯄꯥꯅ ꯊꯥꯗꯣꯏ ꯁꯅꯥꯕꯨ ꯀꯥꯡꯈꯗꯒꯤ ꯆꯤꯡꯊꯣꯛꯇꯨꯅ ꯃꯥꯅ ꯄꯥꯏꯔꯤꯕ ꯋꯥꯆꯦꯠ ꯇꯪꯈꯥꯏꯗꯨꯅ ꯀꯟꯊꯕ ꯍꯧꯔꯛꯂꯝꯃꯤ꯫ "ꯍꯩ, ꯑꯉꯥꯎꯕꯤ, ꯅꯪꯗ ꯁꯤꯈ꯭ꯔꯣꯅꯦ! ꯅꯪ ꯁꯤꯈ꯭ꯔꯒ ꯑꯩ ꯅꯨꯡꯉꯥꯏꯔꯅꯤ꯫ ꯅꯍꯥꯛꯊꯛ ꯑꯩꯁꯦ ꯃꯤꯒꯤ ꯈꯗꯥꯡ ꯃꯈꯥꯗꯃꯛ ꯊꯥꯔꯒ ꯂꯩꯕ ꯇꯥꯔꯦ꯫" "ꯄꯥꯕ, ꯅꯥꯏꯌꯦ ꯄꯥꯕ, ꯑꯩꯕꯨ ꯐꯨꯕꯤꯒꯅꯨ ꯄꯥꯕ, ꯑꯩ ꯅꯥꯏꯌꯦ, ꯑꯩꯕꯨ ꯐꯨꯕꯤꯒꯅꯨ ꯄꯥꯕ꯫" "ꯀꯔꯤꯒꯤ ꯅꯥꯕ, ꯍꯥ? ꯐꯨꯕ ꯅꯠꯇꯦ, ꯅꯪ ꯏꯈꯨꯠꯁꯤꯅ ꯅꯈꯧꯔꯤ ꯆꯔꯝꯗꯣ ꯅꯦꯠꯈꯥꯏꯔꯒ ꯍꯥꯠꯂꯗꯧꯅꯤ꯫" "ꯃꯣꯏ ꯃꯄꯥ, ꯀꯩꯅꯣ ꯅꯪꯕꯣ, ꯁꯥ ꯑꯣꯜꯂꯕ꯭ꯔꯣ? ꯅꯆꯥꯁꯤꯗ ꯅꯪꯅ ꯇꯧꯔꯤꯕꯁꯤ ꯀꯔꯤꯅꯣ, ꯍꯥ? ꯑꯉꯥꯡꯁꯦ ꯃꯁꯥꯁꯦ ꯆꯩꯐꯝ ꯃꯃꯤ ꯉꯥꯛꯇ ꯉꯥꯏꯔꯦ꯫ ꯇꯣꯛꯂꯣ ꯀꯩꯗꯧꯕꯒꯦ, ꯑꯩꯈꯣꯏ ꯃꯄꯥ ꯅꯪꯕꯣ?" ꯑꯁꯤ ꯍꯥꯏꯅ ꯃꯁꯥꯕꯨ ꯀꯣꯟꯁꯤꯟꯕꯤꯗꯨꯅ ꯊꯝꯃꯤ꯫ ꯆꯤꯡꯂꯦꯟ ꯃꯤꯅꯨꯡꯁꯤ ꯀꯔꯤꯁꯨ ꯂꯩꯇꯅ ꯃꯥꯒꯤ ꯅꯨꯄꯤꯕꯨ ꯏꯟꯊꯣꯛꯂꯒ ꯃꯆꯥꯅꯨꯄꯤꯕꯨ ꯋꯥꯆꯦꯠ ꯇꯪꯈꯥꯏꯗꯨꯅ ꯀꯟꯕ ꯂꯦꯞꯂꯝꯗꯦ꯫ "ꯍꯦ, ꯑꯉꯥꯎꯕꯤ, ꯅꯪꯅ ꯁꯤꯈ꯭ꯔꯣꯅꯦ, ꯅꯪꯅ ꯁꯤꯈ꯭ꯔꯣ꯫ ꯃꯤꯍꯥꯠꯄꯤ ꯑꯉꯥꯎꯕꯤ꯫ ꯏꯆꯥ ꯅꯨꯄꯥꯁꯨ ꯅꯪꯅ ꯍꯥꯠꯄ, ꯑꯗꯨꯒ ꯍꯧꯖꯤꯛꯅ ꯂꯩꯀꯥꯏꯒꯤ ꯃꯤ ꯑꯃꯨꯛ ꯍꯥꯠꯅꯕ ꯍꯣꯠꯅꯕ꯫ ꯏꯆꯥ ꯅꯨꯄꯥꯗꯨ ꯁꯤꯕꯒꯤ ꯃꯍꯨꯠ ꯅꯪ ꯑꯣꯏꯅ ꯁꯤꯔꯝꯂꯕꯗꯤ ꯑꯩꯅ ꯉꯁꯤ ꯃꯤꯋꯥ ꯃꯩꯁꯥ ꯇꯥꯔꯤꯕꯁꯦ ꯇꯥꯔꯝꯂꯣꯏꯗꯕꯅꯤ꯫ ꯅꯪꯅ ꯁꯤꯈ꯭ꯔꯣ!" ꯑꯁꯤ ꯍꯥꯏꯅ ꯃꯆꯥꯅꯨꯄꯤꯕꯨ ꯃꯈꯨꯠ ꯄꯦꯟꯅ ꯐꯨꯔꯤ꯫ ꯊꯥꯗꯣꯏꯁꯅꯥ ꯆꯩꯅꯥꯗꯨ ꯈꯥꯡꯕ ꯉꯝꯗ ꯃꯄꯥꯕꯨ ꯏꯟꯊꯣꯛꯂꯝꯂꯒ ꯃꯥ ꯃꯥꯏꯀꯩ ꯈꯪꯗꯅ ꯆꯦꯟꯗꯨꯅ ꯂꯥꯛꯏ꯫ ꯑꯁꯨꯝ ꯂꯥꯛꯄꯅ ꯃꯥ ꯎꯈꯥ ꯑꯃꯗ ꯐꯝꯂꯒ ꯄꯦꯟꯅ ꯍꯤꯛꯅ ꯍꯤꯛꯅ ꯀꯞꯂꯤ꯫ ꯃꯈꯨꯠ ꯑꯗꯨꯅ ꯃꯅꯥꯗꯨ ꯃꯦꯜꯂꯒ, "ꯑꯩ ꯃꯤꯍꯥꯠꯄꯤ ꯅꯠꯇꯦ, ꯑꯩ ꯃꯤꯍꯥꯠꯄꯤ ꯅꯠꯇꯤꯌꯦ, ꯑꯩ ꯑꯉꯥꯎꯕꯤ ꯅꯠꯇꯤꯌꯦ, ꯑꯩ ꯑꯉꯥꯎꯕꯤ ꯅꯠꯇꯦ꯫ ꯑꯩ ꯑꯉꯥꯎꯕꯤ ꯅꯠꯇꯦ꯫ ꯑꯁꯤ ꯍꯥꯏꯅ ꯀꯞꯂꯤ ꯃꯤꯀꯨꯞꯇꯨꯗꯅꯤ ꯃꯩꯔꯥꯕ ꯄꯥꯈꯠꯅ ꯆꯦꯟꯁꯤꯜꯂꯛꯇꯨꯅ ꯊꯥꯗꯣꯏꯁꯅꯥ ꯃꯥꯕꯨ ꯃꯊꯥꯗ ꯆꯦꯠꯅ ꯀꯣꯟꯁꯤꯟꯕꯤꯗꯨꯅ, "ꯊꯥꯗꯣꯏ, ꯊꯥꯗꯣꯏꯁꯅꯥ!" "ꯑꯩꯕꯨ ꯐꯨꯕꯤꯒꯅꯨ! ꯑꯩ ꯅꯥꯏꯌꯦ! ꯑꯩꯕꯨ ꯐꯨꯕꯤꯒꯅꯨ! ꯑꯩꯕꯨ ꯐꯨꯕꯤꯒꯅꯨ!" "ꯊꯥꯗꯣꯏꯁꯅꯥ, ꯑꯩꯅꯦ꯫" "ꯏꯕꯣꯛ, ꯑꯩ ꯃꯤꯍꯥꯠꯄꯤ ꯅꯠꯇꯦ꯫ ꯑꯩ ꯑꯉꯥꯎꯕꯤꯁꯨ ꯅꯠꯇꯦ꯫ ꯀꯩꯒꯤꯅꯣ ꯅꯣꯏ ꯃꯌꯥꯝꯅ ꯑꯩꯕꯨ ꯑꯉꯥꯎꯕꯤꯅꯦꯅ ꯑꯩꯉꯣꯟꯗ ꯆꯩꯔꯤꯕꯗꯣ? ꯑꯩ ꯉꯥꯎꯗꯤꯌꯦ, ꯑꯩ ꯉꯥꯎꯗꯦ꯫ ꯑꯩ ꯑꯉꯥꯎꯕꯤ ꯅꯠꯇꯦ꯫" "ꯀꯅꯥꯅ ꯅꯪꯕꯨ ꯉꯥꯎꯏ ꯍꯥꯏꯕꯒꯦ? ꯁꯤ, ꯀꯞꯀꯅꯨ꯫ ꯑꯩ ꯂꯥꯛꯂꯕꯁꯤꯗꯤ꯫ ꯁꯤ, ꯇꯣꯛꯑꯣ, ꯀꯞꯀꯅꯨ꯫ ꯊꯥꯗꯣꯏꯁꯅꯥ, ꯑꯩ ꯅꯪꯒꯤ ꯃꯤꯠꯀꯤ ꯄꯤꯗꯣ ꯌꯦꯡꯕ ꯉꯝꯗꯦ꯫ ꯅꯉꯣꯟꯗ ꯐꯨꯔꯤ ꯃꯤꯁꯦ ꯀꯅꯥꯅꯣ? ꯑꯩꯉꯣꯟꯗ ꯍꯥꯏꯌꯨ, ꯀꯅꯥꯅꯣ? ꯉꯁꯤꯒꯤ ꯅꯨꯃꯤꯠꯇ ꯃꯥꯕꯨ ꯑꯩꯅ ꯀꯩꯗꯧꯒꯦ ꯌꯦꯡꯉꯨ꯫" "ꯑꯩꯈꯣꯏ ꯄꯥꯕꯅ ꯐꯨꯔꯤꯅꯤ꯫ ꯑꯗꯣ ꯑꯩꯈꯣꯏ ꯄꯥꯕꯗ ꯀꯩꯝꯇ ꯇꯧꯕꯤꯒꯅꯨꯀꯣ, ꯏꯕꯣꯛ꯫" "ꯅꯪꯅ ꯀꯔꯤ ꯇꯧꯔꯒꯦ? ꯅꯪꯕꯨ ꯑꯁꯨꯛ ꯊꯤꯅ ꯐꯨꯔꯤꯁꯤꯕꯣ?" ꯊꯥꯗꯣꯏꯁꯅꯥ ꯊꯣꯛꯈꯤꯕ ꯊꯧꯗꯣꯛꯁꯤꯡ ꯑꯗꯨ ꯇꯝꯂꯤ꯫ ꯃꯩꯔꯥꯕ ꯃꯥꯒꯤ ꯃꯕꯨꯛꯅꯤꯡꯗ ꯊꯥꯗꯣꯏꯁꯅꯥꯕꯨ ꯃꯥꯒꯤ ꯃꯌꯨꯝꯗ ꯄꯨꯔꯒꯦ ꯍꯥꯏꯅ ꯈꯟꯈ꯭ꯔꯦ꯫ "ꯊꯥꯗꯣꯏꯁꯅꯥ, ꯁꯦ, ꯀꯞꯂꯅꯨ꯫ ꯋꯥꯔꯁꯨ ꯋꯥꯅ ꯉꯁꯤꯗꯤ ꯅꯪ ꯈꯥꯡꯂꯣ꯫ ꯍꯌꯦꯡꯃꯛ ꯅꯪꯕꯨ ꯑꯩꯅ ꯂꯧꯕ ꯂꯥꯛꯂꯒꯦ꯫ ꯍꯌꯦꯡꯗꯒꯤ ꯅꯪꯕꯨ ꯑꯩꯒꯤ ꯅꯥꯛꯇ ꯂꯦꯡꯗꯅ ꯊꯝꯂꯒꯦ꯫ ꯃꯗꯨ ꯅꯠꯇ꯭ꯔꯕꯗꯤ ꯑꯩ ꯃꯤꯍꯥꯠꯄ ꯁꯣꯏꯗꯅ ꯑꯣꯏꯔꯛꯂꯅꯤ꯫ ꯁꯦ, ꯇꯣꯛꯂꯣ, ꯀꯞꯀꯅꯨ꯫ ꯅꯪꯅ ꯀꯞꯄꯗꯣ ꯑꯩ ꯌꯥꯝꯅ ꯋꯥꯏ, ꯊꯥꯗꯣꯏꯁꯅꯥ꯫" "ꯍꯣꯏ, ꯑꯩ ꯀꯞꯄꯔꯣꯏꯒꯦ꯫" ꯑꯁꯨꯝꯅ ꯃꯩꯔꯥꯕꯅ ꯊꯥꯗꯣꯏꯁꯅꯥꯕꯨ ꯃꯕꯨꯛꯅꯤꯡ ꯍꯔꯥꯎꯖꯅꯕ ꯍꯥꯏꯅ ꯊꯥꯗꯣꯏꯁꯅꯥꯕꯨ ꯃꯥꯒꯤ ꯁꯒꯣꯜ ꯊꯛꯇ ꯍꯥꯞꯇꯨꯅ ꯃꯥꯂꯦꯝ ꯏꯃꯥꯒꯤ ꯐꯖꯔꯕ ꯆꯤꯡꯄꯥꯠ ꯇꯨꯔꯦꯜ ꯀꯌꯥ ꯑꯃ ꯀꯣꯏꯅ ꯄꯨꯗꯨꯅ ꯌꯦꯡꯍꯜꯂꯝꯃꯤ꯫ ꯑꯗꯨꯒ ꯀꯩꯊꯦꯜꯗ ꯄꯨꯔꯛꯇꯨꯅ ꯊꯥꯗꯣꯏꯁꯅꯥꯅ ꯑꯄꯥꯝꯕ ꯃꯈꯜ ꯃꯈꯥ ꯀꯌꯥꯒꯤ ꯉꯥꯃꯣꯛ ꯄꯤꯖꯔꯝꯃꯤ꯫ ꯑꯁꯨꯝꯅ ꯊꯥꯗꯣꯏꯁꯅꯥꯁꯨ ꯃꯕꯨꯛꯅꯤꯡ ꯌꯥꯝꯅ ꯍꯔꯥꯎꯖꯔꯝꯃꯤ꯫ ꯑꯁꯨꯝꯅ ꯊꯥꯗꯣꯏꯁꯅꯥ ꯍꯣꯏꯒꯤ ꯈꯨꯜ ꯇꯝꯅ ꯑꯃꯨꯛ ꯍꯜꯂꯛꯄꯗ ꯃꯩꯔꯥꯕ ꯃꯥꯒꯤ ꯁꯒꯣꯜ ꯑꯗꯨꯕꯨ ꯃꯐꯝ ꯆꯥꯕ ꯑꯃ ꯌꯦꯡꯗꯨꯅ ꯄꯨꯟꯁꯤꯜꯂꯝꯂꯒ ꯃꯈꯣꯡꯅ ꯊꯥꯗꯣꯏꯁꯅꯥꯕꯨ ꯃꯌꯨꯝ ꯐꯥꯎꯕ ꯊꯤꯟꯕꯤꯔꯛꯂꯝꯃꯤ꯫ ꯊꯥꯗꯣꯏꯁꯅꯥꯁꯨ ꯃꯌꯨꯝ ꯌꯧꯔꯗꯨꯅ ꯆꯪꯈꯤ꯫ ꯃꯥꯅ ꯆꯪꯈꯤꯕꯗꯨ ꯉꯥꯏꯍꯥꯛ ꯉꯥꯏꯔꯝꯂꯒ ꯃꯩꯔꯥꯕ ꯃꯥꯁꯨ ꯌꯦꯡꯂꯝꯂꯒ ꯆꯠꯈꯤꯔꯝꯃꯤ꯫ ꯑꯗꯨꯕꯨ ꯊꯥꯗꯣꯏꯁꯅꯥ ꯃꯥꯅ ꯃꯌꯨꯝꯗ ꯆꯪꯂꯛꯄꯗꯗꯤ ꯃꯌꯨꯝꯗꯨ ꯃꯤ ꯀꯅꯥꯁꯨ ꯂꯩꯔꯝꯗ꯭ꯔꯦ꯫ ꯊꯥꯗꯣꯏꯁꯅꯥ ꯃꯥꯡꯒꯣꯜ ꯀꯥꯆꯤꯟ ꯑꯗꯨꯗ ꯐꯝꯗꯨꯅ ꯂꯩ꯫ ꯉꯥꯏꯍꯥꯛꯀꯤ ꯃꯇꯨꯡꯗ ꯃꯃꯥꯗꯨ ꯋꯥꯈꯜ ꯋꯥꯅ ꯆꯪꯂꯛꯂꯝꯃꯤ ꯃꯆꯥꯅꯨꯄꯤ ꯂꯩꯔꯝꯕꯗꯨꯗ꯫ ꯏꯃꯥꯒꯤ ꯊꯥꯗꯣꯏ, ꯅꯪꯕꯨ ꯀꯗꯥꯏꯗ ꯆꯠꯂꯨꯕꯒꯦ? ꯅꯪꯕꯨ ꯑꯩꯅ ꯀꯧꯕꯗꯨ ꯇꯥꯗꯕ꯭ꯔꯣ? ꯏꯆꯥ ꯊꯤꯕ ꯈꯪꯗꯗꯅ ꯏꯃꯥꯗꯤ ꯀꯌꯥ ꯋꯥꯔꯨꯔꯦ꯫ ꯏꯃꯥ, ꯄꯥꯕ ꯂꯩꯇ꯭ꯔꯣ? ꯂꯩꯇꯦ, ꯆꯠꯈ꯭ꯔꯦ꯫ ꯑꯗꯨꯗꯤ ꯑꯩꯅꯦ ꯇꯨꯝꯃꯨꯔꯒꯦ꯫ ꯍꯣꯔꯦꯟ ꯑꯩꯈꯣꯏ ꯄꯥꯕ ꯂꯥꯛꯑꯗꯤꯅꯦ ꯑꯩ ꯂꯩꯇꯦ, ꯍꯜꯂꯛꯇ꯭ꯔꯤ ꯍꯥꯏꯌꯨꯀꯣ, ꯅꯠꯇ꯭ꯔꯗꯤ ꯑꯩꯃꯨꯛ ꯐꯨꯒꯦ ꯍꯥꯏꯔꯛꯀꯅꯤ꯫ ꯑꯁꯤ ꯍꯥꯏꯅ ꯏꯃꯨꯡꯗ ꯆꯦꯟꯁꯤꯟꯈꯤ꯫ ꯑꯁꯨꯝꯅ ꯅꯨꯃꯤꯗꯥꯡꯒꯤ ꯃꯇꯝꯅꯤ꯫ ꯆꯤꯡꯂꯦꯟ ꯈꯥꯕꯒ ꯌꯨ ꯊꯛꯂꯤ꯫ ꯈꯥꯕ, ꯍꯌꯦꯡꯃꯛ ꯏꯆꯥꯅꯨꯄꯤꯁꯦ ꯅꯌꯨꯝꯗ ꯄꯨꯈ꯭ꯔꯣ꯫ ꯃꯁꯤ ꯁꯦꯟꯅꯕ ꯌꯥꯝ ꯋꯥꯔꯦ꯫ ꯃꯤꯒꯤ ꯃꯤꯋꯥ ꯃꯩꯁꯥ ꯇꯥꯕꯗ ꯑꯩ ꯂꯣꯏꯔꯦ꯫ ꯑꯗꯨꯅ ꯍꯌꯦꯡꯁꯦ ꯅꯪ ꯄꯨꯖꯈ꯭ꯔꯣ꯫ ꯑꯗꯨꯒꯅꯦ, ꯁꯦꯜꯗꯤ ꯈꯔ ꯌꯥꯝ ꯄꯤꯔꯛꯑꯣ꯫ ꯅꯪꯅ ꯄꯤꯔꯛꯄ ꯁꯦꯜꯗꯨꯅ ꯑꯩ ꯄꯨꯟꯁꯤꯁꯦ ꯃꯔꯦꯛ ꯃꯍꯥꯎ ꯊꯣꯛꯅ ꯍꯤꯡꯕ ꯉꯝꯕ꯭ꯔꯥ ꯌꯦꯡꯒꯦ꯫ ꯏꯀꯨꯕꯣꯛꯅ ꯍꯥꯏꯔꯗꯤ ꯍꯌꯦꯡꯃꯛ ꯍꯦꯛꯇ ꯑꯩꯒꯤ ꯌꯨꯝꯗ ꯄꯨꯁꯤꯜꯂꯒꯦ꯫ ꯏꯀꯨꯕꯣꯛ, ꯅꯆꯥꯅꯨꯄꯤꯗꯣ ꯑꯩꯉꯣꯟꯗ ꯂꯩꯖꯔꯗꯤ ꯃꯔꯥꯏꯕꯛ ꯊꯝꯕꯥꯜ ꯁꯥꯠꯂꯕꯒꯨꯝꯕꯅꯤ꯫ ꯑꯗꯣ ꯁꯦꯜꯗꯤ ꯁꯣꯏꯔꯛꯀꯅꯨꯀꯣ, ꯑꯩꯒꯤꯗꯤ ꯁꯦꯜ ꯁꯣꯏꯗ꯭ꯔꯕꯗꯤ ꯌꯥꯔꯦ꯫ ꯑꯁꯤ ꯍꯥꯏꯅ ꯑꯅꯤꯗꯨ ꯍꯌꯦꯡ ꯊꯥꯗꯣꯏꯁꯅꯥꯕꯨ ꯀꯔꯝꯅ ꯈꯥꯕꯒꯤ ꯃꯈꯨꯠꯇ ꯁꯤꯟꯅꯒꯅꯤ ꯍꯥꯏꯅ ꯋꯥꯔꯤ ꯇꯧꯔꯦ꯫ ꯑꯁꯨꯝꯅ ꯉꯥꯏꯍꯥꯛ ꯂꯩꯔꯒ ꯆꯤꯡꯂꯦꯟꯁꯨ ꯆꯠꯈꯤ꯫ ꯆꯤꯡꯂꯦꯟꯅ ꯆꯠꯈ꯭ꯔꯕꯗ ꯈꯥꯕ ꯑꯈꯥꯕ ꯃꯤꯅꯣꯛ ꯑꯃ ꯅꯣꯛꯇꯨꯅ ꯂꯩꯍꯧꯏ꯫ ꯑꯁꯨꯝꯅ ꯃꯊꯪꯒꯤ ꯅꯨꯃꯤꯠꯅꯤ꯫ ꯃꯩꯔꯥꯕꯗꯨ ꯊꯥꯗꯣꯏꯁꯅꯥꯕꯨ ꯃꯌꯨꯝꯗ ꯄꯨꯁꯤꯜꯂꯒꯦ ꯈꯟꯅ ꯃꯥꯕꯨ ꯊꯣꯛꯂꯛꯄ ꯉꯥꯏꯔꯝꯃꯤ꯫ ꯑꯗꯨꯕꯨ ꯁꯣꯝꯗ ꯊꯥꯗꯣꯏꯁꯅꯥꯗꯤ ꯃꯄꯥꯅ ꯊꯦꯝꯗꯨꯅ ꯈꯥꯕꯒꯤ ꯃꯅꯥꯛꯇ ꯄꯨꯅꯕ ꯍꯣꯠꯅꯔꯝꯃꯤ꯫ ꯏꯄꯥꯒꯤ ꯊꯥꯗꯣꯏ, ꯊꯥꯗꯣꯏꯁꯅꯥ, ꯉꯁꯤꯗꯤ ꯏꯄꯥꯒ ꯀꯩꯊꯦꯜꯗ ꯆꯠꯇꯨꯅ ꯏꯆꯥꯒꯤ ꯆꯔꯩ ꯐꯤ ꯑꯍꯟꯕ ꯂꯩꯔꯨꯁꯤ꯫ ꯊꯥꯗꯣꯏꯁꯅꯥ ꯑꯃꯗꯤ ꯃꯃꯥꯗꯤ ꯃꯄꯥꯒꯤ ꯃꯇꯧꯗꯨꯗ ꯏꯉꯛ ꯉꯛꯈ꯭ꯔꯦ꯫ ꯏꯆꯥ ꯊꯥꯗꯣꯏ, ꯀꯩꯗꯧꯔꯒꯦ? ꯅꯍꯥꯟꯈꯩ ꯅꯪꯕꯨ ꯑꯩꯅ ꯊꯤꯅ ꯊꯤꯅ ꯆꯩꯕꯒꯤ ꯅꯪꯕꯨ ꯅꯄꯥ ꯑꯩꯉꯣꯟꯗ ꯋꯥꯔꯧꯔꯕ꯭ꯔꯣ? ꯏꯆꯥꯅ ꯂꯝ ꯍꯦꯟꯕꯒꯤ ꯑꯗꯨꯛ ꯆꯩꯕꯅꯤ꯫ ꯂꯥꯎ, ꯉꯁꯤꯗꯤ ꯏꯄꯥꯅ ꯏꯆꯥꯒꯤ ꯆꯔꯩ ꯐꯤ ꯑꯍꯟꯕ ꯂꯩꯕꯤꯗꯣꯏꯅꯤ꯫ ꯍꯩ, ꯃꯃꯥ, ꯅꯆꯥꯅꯨꯄꯤꯁꯦ ꯂꯣꯏꯁꯤꯟꯕꯤꯔꯣꯅꯦ ꯅꯪꯕꯨ꯫ ꯀꯔꯤ ꯌꯦꯡꯂꯤꯒꯦ? ꯊꯥꯗꯣꯏꯁꯅꯥ ꯍꯔꯥꯎꯅ, "ꯕꯥꯕꯥ, ꯑꯁꯦꯡꯕꯒꯤ ꯑꯩꯒꯤ ꯆꯔꯩ ꯐꯤ ꯂꯩꯕꯤꯗꯣꯏꯔꯣ?" "ꯎꯝ, ꯂꯩꯗꯣꯏꯅꯤ꯫ ꯆꯠꯂꯨ, ꯆꯠꯂꯨ, ꯂꯣꯏꯁꯤꯜꯂꯨꯔꯣ, ꯊꯦꯡꯈ꯭ꯔꯅꯤ꯫" ꯊꯥꯗꯣꯏꯁꯅꯥꯒꯤ ꯃꯄꯥꯅ ꯑꯗꯨꯝꯅ ꯍꯦꯛ ꯍꯥꯏꯔꯕꯗ ꯍꯔꯥꯎꯗꯨꯅ ꯁꯠ ꯁꯠ ꯂꯣꯏꯁꯤꯜꯂꯤ꯫ ꯂꯣꯏꯔꯗꯨꯅ, "ꯏꯃꯥ, ꯑꯩ ꯄꯥꯕꯒ ꯀꯩꯊꯦꯜꯗ ꯆꯠꯂꯨꯈꯤꯒꯦ꯫ ꯍꯣꯔꯦꯟ ꯏꯃꯥꯒꯤ ꯀꯩ ꯂꯩꯔꯨꯒꯦ?" "ꯏꯃꯥꯒꯤꯗꯤ ꯌꯥꯔꯦꯗ꯫" "ꯑꯗꯨꯗꯤ ꯃꯅꯝ ꯅꯝꯕꯤꯔꯣ, ꯑꯩ ꯆꯠꯂꯒꯦ꯫" ꯑꯁꯤ ꯍꯥꯏꯅ ꯃꯃꯥꯅ ꯃꯅꯝ ꯅꯝꯕꯤꯔꯝꯃꯤ꯫ ꯑꯁꯨꯝꯅ ꯊꯥꯗꯣꯏ ꯃꯄꯥ ꯃꯆꯥꯗꯨ ꯀꯩꯊꯦꯜꯗ ꯆꯠꯂꯤꯅꯤ ꯍꯥꯏꯅ ꯆꯠꯈꯤ꯫ ꯊꯣꯏꯅꯨ ꯃꯄꯨꯔꯣꯏꯕꯒ ꯃꯆꯥꯒ ꯆꯠꯈꯤꯕꯗꯨ ꯍꯔꯥꯎꯅ ꯌꯦꯡꯖꯍꯧꯏ꯫ "ꯃꯣꯏ ꯃꯄꯥꯁꯦ ꯉꯁꯤꯗꯤ ꯋꯥꯈꯜ ꯌꯥꯝ ꯇꯥꯔꯦ꯫ ꯉꯁꯤꯗꯤ ꯃꯆꯥꯅꯨꯄꯤꯁꯦ ꯑꯣꯟꯊꯣꯛꯅ ꯂꯨꯅ ꯇꯧꯈ꯭ꯔꯦ꯫ ꯑꯁꯨꯝꯅ ꯁꯨꯝ ꯇꯧꯔꯕꯗꯤ ꯀꯌꯥꯗꯤ ꯅꯨꯡꯉꯥꯏꯅꯤ꯫ ꯁꯣꯝꯗ ꯊꯥꯗꯣꯏ ꯁꯅꯥꯅ ꯃꯄꯥꯒ ꯂꯥꯛꯄꯗꯨ ꯃꯩꯔꯥꯕꯅ ꯎꯔꯝꯃꯤ꯫ "ꯀꯥꯏꯗꯅꯣ ꯊꯥꯗꯣꯏ ꯁꯅꯥꯁꯤꯅ ꯃꯣꯏ ꯄꯥꯕꯒ ꯆꯠꯂꯤꯁꯤꯅ? ꯃꯥ ꯍꯜꯂꯛꯄ ꯉꯥꯏꯔꯒꯦ, ꯑꯗꯨꯒ ꯉꯁꯤꯗꯤ ꯊꯥꯗꯣꯏ ꯁꯅꯥꯁꯦ ꯑꯩꯈꯣꯏꯗ ꯄꯨꯔꯒꯦ꯫" ꯑꯁꯤ ꯈꯟꯅ ꯃꯩꯔꯥꯕꯗꯨ ꯂꯩꯍꯧꯏ꯫ ꯁꯣꯝꯗ ꯃꯄꯥ ꯃꯆꯥꯗꯨ ꯑꯁꯨꯝ ꯂꯥꯛꯄꯅ ꯃꯤ ꯆꯠꯅꯗꯕ ꯂꯝꯕꯤ ꯑꯃꯗ ꯈꯥꯕ ꯍꯣꯏꯒꯤ ꯀꯥꯡꯕꯨꯗꯨ ꯂꯩꯔꯝꯃꯤ꯫ ꯊꯥꯗꯣꯏ ꯁꯅꯥꯅ ꯈꯥꯕ ꯎꯕꯗ ꯀꯤꯅ ꯃꯄꯥꯒꯤ ꯃꯅꯤꯡꯗ ꯂꯦꯞꯄꯤ꯫ "ꯏꯀꯨꯕꯣꯛ, ꯀꯗꯥꯏꯅꯣ? ꯁꯦꯜꯗꯨ ꯄꯤꯔꯛꯂꯨꯗꯅ꯫" "ꯁꯦꯜ ꯍꯥꯏꯕ? ꯍꯩ, ꯑꯄꯪꯕ ꯑꯍꯜ, ꯅꯉꯣꯟꯗꯗꯤ ꯑꯩꯗꯤ ꯀꯩꯗꯧꯕꯒꯤ ꯁꯦꯜ ꯄꯤꯗꯣꯏꯕ? ꯅꯪꯗꯤ ꯑꯩꯅ ꯂꯣꯏꯁꯤꯜꯂꯗꯧꯅꯤ꯫ ꯅꯆꯥꯅꯨꯄꯤꯁꯦ ꯑꯩꯒꯤ ꯈꯨꯠꯇ ꯂꯩꯔꯦ꯫ ꯁꯤꯗꯕꯨ ꯑꯩꯅ ꯑꯃꯨꯛ ꯀꯔꯤꯒꯤ ꯁꯦꯜꯅꯣ?" ꯑꯁꯤ ꯍꯥꯏꯅ ꯈꯥꯕ ꯈꯥꯛꯅ ꯈꯥꯛꯅ ꯅꯣꯛꯂꯤ, ꯑꯗꯨꯒ ꯃꯥꯒꯤ ꯃꯤꯁꯤꯡꯗ ꯍꯥꯏꯗꯨꯅ ꯆꯤꯡꯂꯦꯟ ꯐꯨꯍꯜꯂꯝꯃꯤ꯫ ꯊꯥꯗꯣꯏ ꯁꯅꯥ ꯃꯄꯥꯕꯨ ꯐꯨꯕꯤꯒꯅꯨ ꯍꯥꯏꯅ ꯃꯤꯑꯣꯏꯁꯤꯡꯗꯨꯒꯤ ꯃꯈꯣꯡ ꯀꯣꯟꯗꯨꯅ ꯍꯥꯏꯖꯔꯝꯃꯤ꯫ "ꯑꯩꯒꯤ ꯄꯥꯕꯨ ꯐꯨꯒꯅꯨ, ꯄꯥꯕꯨ ꯐꯨꯕꯤꯒꯅꯨ꯫ ꯅꯣꯏ ꯑꯩꯒꯤ ꯄꯥꯕꯨ ꯐꯨꯕꯤꯒꯅꯨꯕ, ꯑꯩꯒꯤ ꯄꯥꯕꯕꯨ ꯐꯨꯕꯤꯒꯅꯨ꯫" ꯑꯁꯤ ꯍꯥꯏꯅ ꯑꯃꯨꯛꯁꯨ ꯅꯨꯄꯥꯁꯤꯡ ꯑꯗꯨꯕꯨ ꯏꯟꯊꯣꯛꯂꯤ, ꯑꯗꯨꯕꯨ ꯄꯥꯡꯒꯜ ꯁꯣꯟꯕꯤ ꯃꯥꯅ ꯀꯔꯤꯕꯨ ꯇꯧꯕ ꯉꯝꯒꯅꯤ? ꯃꯆꯥꯅꯨꯄꯤꯒꯤ ꯃꯇꯧ ꯑꯗꯨ ꯎꯕꯗ ꯆꯤꯡꯂꯦꯟꯗꯨ ꯍꯧꯖꯤꯛꯇꯗ ꯋꯥꯈꯜ ꯇꯥꯔꯛꯄꯒꯨꯝ ꯃꯗꯣꯝ ꯅꯤꯡꯉꯝꯗꯕ ꯐꯥꯎꯔꯛꯂꯝꯃꯤ꯫ ꯅꯨꯄꯥ ꯑꯃꯅ, "ꯑꯩ, ꯃꯁꯤ ꯉꯥꯎꯕꯤꯁꯤ ꯑꯩꯉꯣꯟꯗ ꯈꯨꯖꯤꯟꯅ ꯈꯣꯠꯂꯛꯏꯅꯤ ꯃꯁꯦ꯫" ꯑꯁꯤ ꯍꯥꯏꯅ ꯊꯥꯖꯤꯜꯂꯤ꯫ ꯈꯥꯕꯗꯤ ꯅꯣꯛꯇꯨꯅ ꯌꯦꯡꯂꯤ꯫ ꯈꯥꯕꯅ ꯅꯨꯄꯥ ꯑꯃꯗ, "ꯍꯩ, ꯅꯨꯄꯤꯁꯤ ꯐꯥꯗꯨꯅ ꯄꯨꯔꯛꯎ꯫ ꯍꯣꯏ, ꯑꯉꯝꯕ꯫" "ꯊꯥꯗꯣꯛꯑꯣ, ꯊꯥꯗꯣꯛꯑꯣ, ꯑꯩꯕꯨ ꯐꯥꯒꯅꯨ, ꯑꯩꯒꯤ ꯈꯨꯗꯥꯡꯁꯤ ꯊꯥꯗꯣꯛꯑꯣ꯫ ꯄꯥꯕ, ꯄꯥꯕ, ꯑꯩꯕꯨ ꯀꯟꯕꯤꯌꯨ, ꯄꯥꯕ꯫ ꯏꯄꯥꯒꯤ ꯊꯥꯗꯣꯏ꯫" ꯑꯁꯨꯝꯅ ꯅꯨꯄꯥ ꯑꯗꯨꯅ ꯊꯥꯗꯣꯏ ꯁꯅꯥꯕꯨ ꯆꯤꯡꯗꯨꯅ ꯄꯨꯔꯤꯉꯩ ꯈꯪꯍꯧꯗꯅ ꯅꯨꯄꯥ ꯑꯃꯅ ꯅꯨꯄꯥꯗꯨꯒꯤ ꯃꯈꯨꯠꯇ ꯎꯇꯨꯞꯅ ꯀꯟꯊꯔꯛꯂꯝꯃꯤ꯫ ꯅꯨꯄꯥꯗꯨꯒꯤ ꯃꯈꯨꯠ ꯑꯗꯨ ꯇꯦꯛꯇꯨꯅ ꯋꯥꯅ ꯆꯩꯅꯥ ꯈꯥꯡꯂꯤ꯫ ꯊꯥꯗꯣꯏ ꯁꯅꯥꯗꯨ ꯄꯤꯔꯥꯡꯂꯛꯇ ꯃꯣꯃꯣ ꯅꯣꯛꯅ ꯅꯨꯄꯥꯗꯨꯕꯨ ꯀꯧꯖꯔꯛꯂꯝꯃꯤ꯫ "ꯏꯕꯨꯡ!" "ꯊꯥꯗꯣꯏ ꯁꯅꯥ, ꯑꯩ ꯂꯥꯛꯂꯦ, ꯋꯥꯔꯅꯨ꯫ ꯃꯤꯐꯠꯇꯁꯤꯡꯁꯦ ꯉꯁꯤꯗꯤ ꯄꯔꯥ ꯇꯝꯕꯤꯒꯦ꯫" ꯈꯥꯕꯅ, "ꯀꯅꯥꯅꯣ ꯁꯤꯅ ꯑꯃꯨꯛ? ꯍꯩ, ꯅꯣꯏ ꯀꯩ ꯌꯦꯡꯂꯤ? ꯅꯨꯄꯥꯁꯤ ꯂꯣꯏꯁꯤꯜꯂꯨꯅꯦ꯫" ꯅꯨꯄꯥ ꯑꯃꯅ, "ꯐꯒꯅꯤ ꯑꯉꯝꯕ꯫" ꯑꯁꯤ ꯍꯥꯏꯅ ꯅꯨꯄꯥꯗꯨ ꯃꯩꯔꯥꯕ ꯇꯝꯅ ꯆꯦꯟꯁꯤꯜꯂꯤ꯫ ꯑꯗꯨꯕꯨ ꯃꯩꯔꯥꯕꯅ ꯀꯥꯎꯕ ꯅꯦꯠꯄꯒ ꯇꯧꯗꯨꯅ ꯇꯝꯊꯤꯅ ꯐꯨꯔꯝꯃꯤ꯫ ꯅꯨꯄꯥ ꯑꯃꯅ, "ꯑꯣꯏꯃꯥ! ꯑꯁ, ꯑꯩ ꯁꯤꯔꯦ! ꯑꯌꯣꯃꯥ! ꯀꯩꯅꯣ ꯅꯨꯄꯥ? ꯈꯨꯠ ꯁꯣꯟꯗꯕ ꯃꯤꯗ ꯅꯪꯅ ꯄꯪꯐꯨꯗ ꯐꯨꯏꯁꯤ ꯀꯩꯒꯤꯅꯣ? ꯑꯩꯕꯨ ꯐꯨꯕꯤꯔꯅꯨ ꯀꯩꯗꯧꯒꯦ?" ꯅꯨꯄꯥ ꯑꯃꯅ, ꯑꯉꯝꯕ, ꯑꯩꯈꯣꯏꯕꯨ ꯑꯝꯇ ꯀꯟꯕꯤꯌꯨ꯫ ꯑꯌꯣ, ꯑꯌꯣ, ꯅꯥꯏꯅꯦ, ꯀꯩ ꯅꯨꯄꯥꯅꯣ ꯁꯤꯕꯣ? ꯐꯨꯔꯛꯀꯅꯨ, ꯅꯥꯏ꯫ ꯅꯨꯄꯥ ꯑꯃꯅ ꯑꯃꯨꯛ, "ꯁꯤꯗꯤ ꯊꯋꯥꯏ ꯍꯤꯡꯅꯕ ꯆꯦꯜꯍꯧꯕꯅ ꯐꯔꯅꯤ꯫ ꯃꯌꯥꯝ ꯊꯋꯥꯏ ꯍꯤꯡꯅꯕ ꯆꯦꯜꯂꯨ ꯍꯩ꯫ ꯆꯦꯜꯂꯨ ꯍꯥꯏꯔꯒ ꯇꯣꯛꯑꯣ, ꯑꯩꯗꯤ ꯆꯦꯜꯂꯦ꯫" ꯈꯥꯕꯅ, "ꯑꯦ, ꯑꯩꯒꯤ ꯍꯨꯏꯁꯤꯡꯁꯦ ꯑꯩ ꯍꯨꯟꯗꯣꯛꯂꯝꯂ ꯂꯣꯏ ꯆꯦꯟꯈ꯭ꯔꯦꯅꯦ꯫ ꯐꯩ, ꯅꯨꯄꯥ ꯅꯪ ꯑꯩꯅ ꯍꯥꯠꯇꯣꯛꯄ ꯇꯥꯔꯦ꯫" ꯑꯁꯤ ꯍꯥꯏꯅ ꯈꯥꯕꯗꯨ ꯁꯥꯎꯅ ꯃꯩꯔꯥꯕ ꯇꯝꯅ ꯆꯦꯟꯁꯤꯜꯂꯛꯏ꯫ ꯑꯗꯨꯕꯨ ꯃꯩꯔꯥꯕꯅ ꯑꯃꯨꯛꯇꯪ ꯀꯥꯎꯕꯗ ꯂꯣꯡꯈꯥꯛ ꯂꯣꯡꯅ ꯇꯥꯏ꯫ "ꯑꯌꯣ! ꯏꯃꯥ! ꯑꯁ, ꯈ꯭ꯋꯥꯡꯗꯤ! ꯃꯩꯔꯥꯕ ꯆꯪꯁꯤꯜꯂꯛꯇꯨꯅ ꯈꯥꯕꯒꯤ ꯃꯈꯣꯡ ꯃꯈꯨꯠ ꯑꯗꯨ ꯊꯨꯗꯦꯛꯇꯨꯅ ꯃꯥꯕꯨ ꯌꯥꯝ ꯇꯝꯊꯤꯅ ꯂꯥꯛꯅꯔꯝꯃꯤ꯫ ꯑꯁꯨꯝꯅ ꯈꯥꯕꯕꯨ ꯐꯨꯕ ꯌꯥꯕ ꯐꯨꯔꯒ ꯁꯤꯅꯤꯡ ꯆꯤꯠꯇ ꯃꯥꯕꯨ ꯊꯅꯝꯃꯤ꯫ ꯑꯗꯨꯒ ꯁꯣꯛꯇꯨꯅ ꯇꯥꯔꯤꯕ ꯆꯤꯡꯂꯦꯟꯒꯤ ꯃꯅꯥꯛꯇ ꯆꯪꯁꯤꯟꯗꯨꯅ, "ꯊꯥꯗꯣꯏꯁꯅꯥ, ꯄꯥꯕꯕꯨ ꯌꯨꯝꯗ ꯄꯨꯅꯕ ꯇꯧꯁꯤ꯫" ꯑꯁꯨꯝꯅ ꯃꯈꯣꯏ ꯑꯍꯨꯝ ꯑꯗꯨ ꯃꯌꯨꯝꯗ ꯍꯜꯂꯛꯂꯝꯃꯤ꯫ ꯊꯣꯏꯅꯨꯅ, "ꯀꯔꯤꯅꯣ ꯃꯣꯏ ꯄꯥꯕ? ꯀꯩꯗꯧꯔꯒꯦ ꯁꯣꯛꯂꯤ ꯃꯌꯥꯝꯁꯤꯅ? ꯏꯕꯨꯡꯉꯣ, ꯅꯪꯅ ꯀꯅꯥ?" ꯃꯥꯒꯤ ꯅꯨꯄꯤꯅ ꯑꯁꯨꯝꯅ ꯍꯥꯏꯔꯛꯂꯕꯗ ꯆꯤꯡꯂꯦꯟ ꯊꯣꯛꯈꯤꯕ ꯊꯧꯗꯣꯛ ꯄꯨꯝꯕ ꯇꯝꯂꯝꯃꯤ꯫ "ꯃꯣꯏ ꯃꯄꯥ, ꯅꯪꯃꯛꯅ ꯑꯗꯨꯝꯅ ꯇꯧꯔꯝꯂꯕ? ꯀꯔꯤꯒꯨꯝꯕ ꯃꯣꯏ ꯄꯥꯕꯒꯤ ꯑꯊꯦꯟꯕ ꯋꯥꯈꯜ ꯑꯗꯨꯅ ꯏꯆꯥꯒꯤ ꯄꯨꯟꯁꯤ ꯂꯣꯏꯔꯝꯂꯕꯗꯤ ꯀꯝꯗꯧꯅꯤ? ꯏꯕꯨꯡꯉꯣꯁꯤꯅ ꯃꯇꯝ ꯆꯥꯅ ꯂꯥꯛꯂꯝꯗ꯭ꯔꯕꯗꯤ ꯏꯆꯥꯒꯤ ꯑꯁꯤꯕ ꯍꯛꯆꯥꯡ ꯑꯣꯏꯅ ꯐꯪꯂꯝꯒꯅꯤ꯫ ꯑꯩꯁꯦ ꯌꯥꯝꯅ ꯐꯠꯇꯕ ꯃꯄꯥꯅꯤ꯫ ꯇꯥꯏꯕꯪꯄꯥꯜ ꯑꯁꯤꯗ ꯑꯩꯉꯣꯟꯗꯒꯤ ꯍꯦꯟꯅ ꯐꯠꯇꯕ ꯃꯄꯥ ꯂꯩꯔꯝꯂꯔꯣꯏ꯫ ꯏꯄꯥꯒꯤ ꯏꯕꯦꯝꯃ, ꯏꯆꯥꯒꯤ ꯅꯐꯝꯗ ꯏꯄꯥ ꯌꯥꯝ ꯂꯥꯟꯈ꯭ꯔꯦ꯫ ꯏꯄꯥ ꯂꯥꯜꯂꯦ, ꯏꯄꯥꯒꯤ ꯊꯥꯗꯣꯏꯁꯅꯥ, ꯏꯄꯥ ꯂꯥꯜꯂꯦ꯫" "ꯄꯥꯕ!" "ꯉꯁꯤꯗꯤ ꯏꯄꯥꯅ ꯏꯆꯥꯕꯨ ꯑꯃꯨꯛ ꯍꯟꯅ ꯇꯥꯊꯤ ꯇꯥꯑꯣꯏꯅ ꯇꯧꯔꯔꯣꯏ꯫ ꯏꯕꯨꯡꯉꯣ, ꯅꯪ ꯂꯥꯛꯂꯝꯕꯅ ꯏꯄꯥ ꯏꯆꯥꯕꯨ ꯐꯠꯇ꯭ꯔꯕ ꯈꯥꯕꯒꯤ ꯃꯈꯨꯠꯇꯒꯤ ꯀꯟꯕꯤꯕꯅꯤ꯫ ꯏꯕꯨꯡꯉꯣ, ꯅꯪꯒꯤ ꯂꯃꯟ ꯇꯣꯟꯁꯤꯟꯖꯔꯦ꯫" "ꯄꯥꯕ, ꯃꯁꯤꯗꯤ ꯑꯩꯒꯤ ꯏꯊꯧꯅꯤ꯫ ꯊꯥꯗꯣꯏꯁꯅꯥꯒꯤ ꯂꯝꯕꯤꯗ ꯇꯦꯡꯈꯪ ꯑꯣꯏꯅ ꯊꯣꯛꯂꯛꯄ ꯃꯤ ꯈꯨꯗꯤꯡꯃꯛ ꯑꯩꯒꯤ ꯌꯦꯛꯅꯕꯅꯤ꯫ ꯃꯈꯣꯏꯕꯨ ꯃꯔꯨ ꯐꯪꯅ ꯃꯥꯡꯍꯟꯕ ꯍꯥꯏꯕꯁꯦ ꯑꯩꯒꯤ ꯄꯥꯟꯗꯝꯅꯤ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯇꯨꯡꯗ ꯃꯩꯔꯥꯕꯅ ꯑꯁꯨꯝꯅ ꯍꯥꯏꯔꯛꯂꯝꯃꯤ, "ꯉꯁꯤꯗꯤ ꯏꯃꯥ ꯄꯥꯕ ꯑꯅꯤꯒꯤ ꯅꯐꯝꯗ ꯀꯔꯤꯒꯨꯝꯕ ꯑꯝꯇ ꯅꯤꯖꯒꯦ꯫" ꯆꯤꯡꯂꯦꯟꯅ, "ꯏꯆꯥꯅ ꯅꯤꯕ ꯈꯨꯗꯤꯡꯃꯛ ꯑꯩꯅ ꯄꯤꯒꯅꯤ꯫ ꯑꯩꯒꯤ ꯊꯋꯥꯏꯁꯤ ꯄꯤꯌꯨ ꯍꯥꯏꯔꯕꯁꯨ ꯆꯤꯡꯅꯕ ꯂꯩꯇꯦ꯫ ꯅꯪꯒꯤ ꯑꯄꯥꯝꯕꯗꯣ ꯀꯔꯤꯅꯣ ꯍꯥꯏꯌꯨ꯫" "ꯏꯃꯥ, ꯄꯥꯕ, ꯊꯥꯗꯣꯏꯁꯅꯥꯁꯦ ꯑꯩ ꯄꯨꯗꯨꯅ ꯆꯠꯆꯈ꯭ꯔꯒꯦ꯫ ꯑꯩ ꯊꯥꯗꯣꯏꯁꯅꯥꯕꯨ ꯊꯃꯣꯏ ꯁꯦꯡꯅ ꯅꯨꯡꯁꯤꯔꯨꯔꯦ꯫ ꯏꯃꯥꯒ ꯄꯥꯕꯒꯅ ꯑꯌꯥꯕ ꯄꯤꯕꯤꯌꯨ꯫" "ꯏꯕꯨꯡꯉꯣ, ꯑꯩꯒꯤ ꯏꯆꯥꯅꯨꯄꯤꯁꯤꯗꯤ ꯃꯤꯌꯥꯝꯒ ꯃꯤꯃꯥꯟꯅꯗꯕꯤ ꯑꯉꯥꯎꯕꯤꯅꯤꯅꯦ꯫" "ꯑꯩꯁꯨ ꯈꯪꯖꯩ ꯏꯃꯥ, ꯊꯥꯗꯣꯏꯁꯅꯥꯁꯦ ꯑꯉꯥꯎꯕꯤꯅꯦ ꯍꯥꯏꯕ꯫ ꯃꯥꯅ ꯑꯉꯥꯎꯕꯤ ꯑꯣꯏꯕꯒꯤꯅꯤ ꯑꯩꯅ ꯃꯥꯕꯨ ꯅꯨꯡꯁꯤꯔꯤꯕꯁꯤꯁꯨ꯫ ꯑꯗꯨꯕꯨ ꯅꯣꯏꯒꯤ ꯌꯨꯝꯒꯤ ꯏꯃꯥ ꯄꯥꯕꯅ ꯌꯥꯔꯛꯀꯗ꯭ꯔꯥ? ꯃꯗꯨ ꯑꯣꯏꯊꯣꯛꯂꯣꯏ꯫ ꯏꯆꯥ ꯅꯨꯄꯤꯁꯦ ꯑꯃꯨꯛꯀ ꯍꯦꯟꯅ ꯋꯥꯅꯕꯅꯤ꯫ ꯃꯗꯨꯒꯤꯗꯤ ꯀꯔꯤꯁꯨ ꯌꯥꯗꯕ ꯂꯩꯔꯣꯏ꯫ ꯑꯩꯅ ꯊꯥꯗꯣꯏꯁꯅꯥꯒꯤ ꯃꯔꯝꯗ ꯏꯃꯥꯗ ꯍꯥꯟꯅꯅ ꯋꯥꯔꯤ ꯄꯨꯝꯕ ꯍꯧꯗꯣꯛꯂꯕꯅꯤ꯫ ꯏꯃꯥꯅꯁꯨ ꯑꯌꯥꯕ ꯄꯤꯔꯛꯂꯦ꯫ ꯏꯃꯥ, ꯊꯥꯗꯣꯏꯁꯅꯥꯕꯨ ꯑꯩꯅ ꯍꯔꯥꯎꯅ ꯅꯨꯡꯉꯥꯏꯅ ꯊꯝꯒꯅꯤ꯫ ꯃꯥꯕꯨ ꯃꯃꯤꯠꯇꯒꯤ ꯃꯄꯤ ꯃꯔꯤꯛ ꯑꯃ ꯐꯥꯎ ꯁꯤꯟꯊꯍꯜꯂꯣꯏ꯫ ꯀꯔꯤꯒꯨꯝꯕ ꯁꯤꯟꯊꯔꯕꯁꯨ ꯍꯔꯥꯎꯕꯒꯤ ꯄꯤ ꯑꯣꯏꯅ ꯁꯤꯟꯊꯍꯟꯒꯅꯤ꯫ ꯏꯃꯥ, ꯕꯥꯕꯥ, ꯅꯆꯥꯕꯨ ꯅꯨꯡꯁꯤꯕꯤꯗꯨꯅ ꯊꯥꯗꯣꯏꯁꯅꯥꯕꯨ ꯏꯐꯝꯗ ꯁꯤꯟꯅꯕꯤꯌꯨ꯫ ꯑꯁꯨꯝꯅ ꯃꯩꯔꯥꯕꯅ ꯍꯥꯏꯃꯜꯂꯕꯗ ꯃꯃꯥ ꯃꯄꯥ ꯑꯅꯤꯗꯨꯁꯨ ꯌꯥꯕꯤꯔꯛꯂꯝꯃꯤ꯫ ꯆꯤꯡꯂꯦꯟꯅ, "ꯏꯄꯥꯒꯤ ꯊꯥꯗꯣꯏ, ꯅꯪꯕꯨ ꯉꯥꯛꯄꯤ ꯁꯦꯟꯕꯤꯕ ꯉꯝꯒꯗꯕꯗꯤ ꯏꯕꯨꯡꯉꯣ ꯃꯩꯔꯥꯕ ꯈꯛꯇꯅꯤ꯫ ꯃꯥꯒꯤ ꯇꯨꯡ ꯏꯟꯗꯨꯅ ꯄꯨꯟꯁꯤꯒꯤ ꯑꯅꯧꯕ ꯈꯣꯡꯊꯥꯡ ꯑꯃ ꯍꯧꯔꯨꯔꯣ꯫" ꯉꯁꯤꯗꯤ ꯏꯃꯥ ꯌꯥꯝ ꯅꯨꯡꯉꯥꯏꯔꯦ꯫ ꯏꯆꯥꯒꯤꯗꯃꯛ ꯋꯥꯖꯔꯝꯕ ꯄꯨꯝꯕ ꯀꯣꯛꯂꯦ꯫ ꯁꯦꯝꯕꯤꯕ ꯃꯄꯨꯅ ꯑꯩꯒꯤ ꯑꯋꯥꯕꯁꯤ ꯎꯕꯤꯔꯗꯨꯅ ꯏꯕꯨꯡꯉꯣ ꯃꯩꯔꯥꯕꯒ ꯊꯦꯡꯅꯍꯜꯂꯦ꯫ ꯑꯁꯤ ꯍꯥꯏꯅ ꯊꯣꯏꯅꯨ ꯍꯔꯥꯎꯕꯒꯤ ꯄꯤ ꯁꯤꯟꯊꯔꯛꯂꯝꯃꯤ꯫ ꯃꯄꯨꯔꯣꯏꯕ ꯆꯤꯡꯂꯦꯟꯁꯨ ꯃꯥꯒꯤ ꯅꯨꯄꯤꯕꯨ ꯊꯦꯝꯖꯤꯟꯕꯤ꯫ ꯃꯩꯔꯥꯕꯅ, "ꯊꯥꯗꯣꯏꯁꯅꯥ, ꯆꯠꯂꯁꯤꯗꯅ꯫" ꯊꯥꯗꯣꯏꯁꯅꯥ ꯀꯔꯤꯁꯨ ꯈꯨꯝꯗꯅ ꯏꯃꯨꯡꯗ ꯆꯦꯟꯁꯤꯟꯈꯤ꯫ ꯃꯩꯔꯥꯕ ꯊꯥꯗꯣꯏꯁꯅꯥꯒꯤ ꯃꯇꯧ ꯑꯗꯨꯗ ꯈꯖꯤꯛ ꯅꯨꯡꯉꯥꯏꯖꯗꯦ꯫ ꯊꯣꯏꯅꯨꯅ, "ꯀꯔꯤꯅꯣ ꯊꯥꯗꯣꯏꯁꯤꯅ ꯑꯃꯨꯛ ꯇꯧꯔꯛꯂꯤꯕꯁꯤꯅ?" ꯆꯤꯡꯂꯦꯟꯅ, "ꯏꯄꯥꯒꯤ ꯊꯥꯗꯣꯏ, ꯅꯪꯕꯨ ꯀꯔꯤ ꯇꯧꯔꯕꯒꯦ?" ꯃꯩꯔꯥꯕꯗꯤ ꯋꯥ ꯂꯥ ꯉꯥꯡꯗ ꯑꯗꯨꯃꯛ ꯇꯨꯃꯤꯟꯅ ꯂꯩ꯫ ꯇꯥꯟꯖꯥꯗꯨꯗ ꯊꯥꯗꯣꯏ, ꯃꯥꯅ ꯃꯔꯛ ꯃꯔꯛꯇ ꯃꯤꯒꯤ ꯊꯕꯛ ꯏꯪꯈꯥꯡ ꯁꯨꯔꯒ ꯐꯪꯂꯛꯄ ꯁꯦꯜꯁꯤꯡ ꯇꯨꯡꯁꯤꯟꯕ ꯁꯦꯟꯐꯨ ꯑꯗꯨ ꯄꯨꯊꯣꯔꯛꯇꯨꯅ ꯃꯄꯥꯗ ꯄꯤꯔꯝꯃꯤ꯫ "ꯄꯥꯕ, ꯁꯤ ꯑꯩꯅ ꯄꯥꯕꯒꯤ ꯈꯣꯡ ꯅꯥꯕꯗꯣ ꯂꯥꯌꯦꯡꯅꯕ ꯁꯦꯜ ꯇꯨꯡꯁꯤꯟꯕꯅꯤ꯫ ꯁꯤꯅ ꯄꯥꯕꯒꯤ ꯂꯥꯌꯦꯡꯅꯕ ꯁꯦꯜ ꯑꯣꯏꯔꯣ꯫" "ꯏꯄꯥꯒꯤ ꯊꯥꯗꯣꯏ, ꯑꯣ, ꯏꯆꯥꯅ ꯑꯩꯒꯤꯗꯃꯛ ꯑꯁꯨꯛ ꯋꯥꯕꯤꯔꯝꯂꯕ?" ꯑꯁꯤ ꯍꯥꯏꯅ ꯆꯤꯡꯂꯦꯟ ꯅꯨꯄꯥ ꯅꯠꯇꯕꯒꯨꯝ ꯃꯄꯤ ꯁꯤꯟꯊꯔꯛꯂꯝꯃꯤ꯫ "ꯀꯞꯀꯅꯨ ꯄꯥꯕ꯫ ꯑꯗꯣ ꯏꯃꯥ, ꯄꯥꯕ, ꯑꯩ ꯏꯕꯨꯡꯒ ꯆꯠꯂꯒꯦ꯫" ꯑꯁꯤ ꯍꯥꯏꯅ ꯃꯩꯔꯥꯕꯒꯤ ꯃꯈꯨꯠ ꯑꯗꯨ ꯆꯤꯡꯗꯨꯅ, "ꯏꯕꯨꯡ, ꯆꯠꯂꯁꯤ ꯂꯥꯛꯑꯣ ꯅꯣꯏꯒꯤ ꯌꯨꯝꯗ꯫" ꯃꯩꯔꯥꯕ ꯅꯣꯛꯐꯦꯠ ꯇꯧꯖꯩ꯫ ꯊꯥꯗꯣꯏ ꯃꯃꯥ ꯃꯄꯥꯗ ꯑꯣꯟꯁꯤꯟꯗꯨꯅ, "ꯏꯃꯥ, ꯄꯥꯕ, ꯅꯣꯏ ꯑꯅꯤꯁꯨ ꯃꯔꯛ ꯃꯔꯛꯇ ꯏꯕꯨꯡꯒꯤ ꯌꯨꯝꯗ ꯂꯥꯛꯎꯀꯣ꯫ ꯑꯩ ꯉꯁꯤꯗꯒꯤ ꯏꯕꯨꯡꯍꯣꯏꯗ ꯑꯗꯨꯝ ꯂꯩꯔꯨꯔꯅꯤ꯫" ꯊꯣꯏꯅꯨꯅ, "ꯊꯤꯗꯥ ꯑꯉꯥꯎꯕꯤꯁꯤꯗꯤ꯫ ꯉꯁꯤ ꯆꯠꯂꯒ ꯍꯌꯦꯡ ꯑꯃꯨꯛ ꯌꯨꯝꯗ ꯍꯜꯂꯛꯇꯧ ꯋꯥꯠꯂꯤꯌꯦ꯫ "ꯀꯩꯒꯤ ꯍꯌꯦꯡ ꯑꯃꯨꯛ ꯍꯜꯂꯛꯇꯣꯏꯕ?" "ꯉꯁꯤ ꯆꯠꯂꯒꯅꯦ, ꯅꯪꯒꯤ ꯅꯕꯨꯡꯒꯤ ꯃꯌꯨꯝꯗꯣ ꯌꯦꯡꯂꯨꯔꯅꯤ꯫ ꯑꯗꯨꯒ ꯍꯌꯦꯡ ꯍꯜꯂꯛꯂꯒ ꯑꯃꯨꯛ ꯅꯨꯃꯤꯠ ꯑꯐꯕ ꯑꯃ ꯌꯦꯡꯗꯨꯅ ꯂꯨꯍꯣꯡꯗꯣꯔꯤꯕ ꯑꯗꯨꯒꯤꯅꯤ꯫" "ꯑꯣ, ꯑꯩ ꯈꯪꯉꯤ꯫ ꯏꯕꯣꯛ, ꯆꯠꯂꯁꯤ꯫ ꯕꯥꯕꯥ, ꯏꯃꯥ, ꯑꯩ ꯆꯠꯂꯦ꯫" ꯑꯁꯨꯝꯅ ꯅꯨꯃꯤꯠ ꯑꯁꯤꯗ ꯑꯉꯥꯎꯕꯤ ꯊꯥꯗꯣꯏꯁꯅꯥꯗꯨ ꯃꯩꯔꯥꯕ ꯃꯉꯣꯟꯗ ꯆꯦꯟꯕ ꯇꯥꯔꯝꯃꯤ꯫ ꯑꯁꯨꯝꯅ ꯃꯇꯝ ꯈꯔꯒꯤ ꯃꯇꯨꯡꯗ ꯃꯈꯣꯏ ꯑꯅꯤꯕꯨ ꯆꯥꯎꯅ ꯂꯨꯍꯣꯡꯕꯤꯔꯝꯃꯤ꯫ ꯊꯥꯗꯣꯏꯁꯅꯥꯕꯨ ꯃꯅꯦꯝ ꯑꯃꯗꯤ ꯃꯀꯨꯅ ꯂꯨꯅ ꯆꯥꯟꯅ ꯃꯆꯥ ꯅꯤꯉꯣꯜꯒꯨꯝꯅ ꯇꯧꯕꯤꯔꯝꯃꯤ꯫ ꯊꯥꯗꯣꯏꯁꯅꯥꯁꯨ ꯇꯞꯅ ꯇꯞꯅ ꯃꯩꯔꯥꯕꯅ ꯇꯥꯛꯄꯤ ꯇꯝꯕꯤꯕꯗꯒꯤ ꯃꯤꯔꯣꯜ ꯇꯥꯔꯛꯇꯨꯅ ꯃꯩꯔꯥꯕ ꯃꯥꯒ ꯅꯨꯡꯉꯥꯏ ꯌꯥꯏꯐꯅ ꯄꯥꯟꯈꯤꯔꯝꯃꯤ꯫